Hello guys, good evening. ꯃꯌꯥꯝ ꯀꯃꯥꯏ ꯀꯃꯥꯏ ꯇꯧꯅꯔꯤ? ꯅꯨꯡꯉꯥꯏꯕꯤꯔꯤꯕ꯭ꯔꯣ ꯃꯌꯥꯝ? ꯉꯁꯤ ꯑꯩꯈꯣꯏ ꯇꯧꯒꯗꯕ ꯀ꯭ꯂꯥꯁꯁꯦ ꯑꯒꯅꯤꯕꯤꯔꯒꯤꯅꯤꯀꯣ꯫ ꯑꯒꯅꯤꯕꯤꯔꯒꯤ ꯑꯦꯛꯖꯥꯝꯗ ꯍꯪꯂꯛꯄ ꯀꯣꯏꯁꯟꯒꯤ ꯃꯇꯨꯡ ꯏꯟꯅ ꯑꯩꯈꯣꯏ GKꯒꯤꯁꯨ, ꯔꯤꯖꯅꯤꯡꯒꯤꯁꯨ, ꯑꯗꯒꯤ ꯃꯦꯠꯁꯀꯤꯁꯨ ꯇꯧꯅꯤ꯫ ꯃꯌꯥꯝ ꯂꯥꯛꯅꯔꯣ ꯂꯣꯏꯅ꯫ Good evening sir, ꯀꯩꯒꯤꯅꯣ ꯀ꯭ꯂꯥꯁ ꯇꯧꯗꯦ? ꯑꯣ, ꯀꯩꯅꯣ, ꯃꯩꯒꯤ ꯈꯤꯇꯪ ꯄ꯭ꯔꯣꯕ꯭ꯂꯦꯝ ꯑꯣꯏꯕ, ꯃꯩ ꯂꯥꯛꯇꯕꯀꯣ, ꯑꯗꯒꯤ ꯏꯟꯚꯔꯇꯔꯁꯨ ꯆꯥꯔꯖ ꯌꯥꯎꯗꯕ, ꯑꯗꯨꯅ ꯀ꯭ꯂꯥꯁ ꯂꯥꯛꯇꯕꯅꯤ꯫ ꯍꯧꯖꯤꯛꯇꯤ ꯄ꯭ꯔꯣꯕ꯭ꯂꯦꯝ ꯂꯩꯇ꯭ꯔꯦ, ꯌꯥꯔꯦ ꯃꯌꯥꯝ, ꯀ꯭ꯂꯥꯁ ꯂꯥꯛꯅꯔꯣ꯫ ꯁꯥꯔ, ꯉꯁꯤ ꯑꯦꯛꯖꯥꯝ ꯇꯧꯈ꯭ꯔꯦ, ꯑꯩꯒꯤꯗꯤ ꯀꯣꯏꯁꯟ ꯑꯗꯨꯝ ꯀꯥꯏ꯫ ꯁꯥꯔ, ꯁꯥꯔꯅ ꯇꯥꯛꯄ ꯃꯦꯠꯁ ꯑꯅꯝꯕ ꯌꯥꯎꯔꯛꯑꯦ꯫ ꯃꯦꯠꯁ ꯔꯤꯖꯅꯤꯡꯗꯤ ꯁꯨꯝ ꯂꯥꯛꯀꯅꯤꯀꯣ, ꯃꯦꯠꯁ ꯔꯤꯖꯅꯤꯡ ꯂꯥꯛꯀꯅꯤ꯫ ꯑꯇꯩꯗꯤ ꯂꯥꯛꯅꯔꯣ ꯃꯌꯥꯝ꯫ ꯉꯁꯤ ꯑꯩꯈꯣꯏ ꯏꯝꯄꯣꯔꯇꯦꯟ ꯁꯦꯁꯟꯅꯤ, ꯑꯒꯅꯤꯕꯤꯔꯒꯤ ꯑꯦꯛꯖꯥꯝꯗ ꯍꯪꯂꯛꯄ ꯀꯣꯏꯁꯟ, ꯑꯗꯒꯤ ꯑꯦꯛꯖꯥꯝꯗ ꯂꯥꯛꯀꯗꯕ ꯀꯣꯏꯁꯟꯅꯆꯤꯡꯕꯒꯤ ꯑꯩꯈꯣꯏ ꯉꯁꯤ ꯑꯦꯅꯥꯂꯥꯏꯁꯤꯁ ꯇꯧꯁꯦꯕꯀꯣ, ꯀꯔꯤ ꯀꯔꯤ ꯍꯪꯂꯛꯄ ꯌꯥꯏ ꯍꯥꯏꯕꯗꯣ꯫ ꯁꯥꯔꯅ ꯌꯥꯏꯐꯔꯦ꯫ ꯁꯥꯔ, ꯍꯌꯦꯡ ꯑꯦꯛꯖꯥꯝ ꯂꯩ ꯁꯥꯔ꯫ ꯑꯣꯀꯦ꯫ ꯑꯇꯩꯗꯤ ꯂꯥꯛꯅꯔꯣ ꯃꯌꯥꯝ꯫ ꯑꯣꯀꯦ꯫ ꯀ꯭ꯂꯥꯁ ꯂꯦꯞꯄꯁꯤ ꯅꯨꯡꯉꯥꯏꯇꯦ, ꯂꯦꯞꯇꯅ ꯇꯧꯕꯤꯌꯨ꯫ ꯍꯧꯔꯅꯤ ꯑꯩꯈꯣꯏꯁꯨ ꯀꯩꯅꯣꯒꯤ ꯐꯥꯎꯟꯗꯦꯁꯟ ꯕꯦꯆ ꯍꯧꯔꯅꯦꯕꯀꯣ꯫ ꯑꯩꯒ ꯖꯐꯔ ꯁꯥꯔꯒ ꯅꯣꯡꯃꯗ ꯁꯕꯖꯦꯛ ꯑꯅꯤ ꯑꯅꯤ ꯇꯧꯕ ꯍꯧꯔꯅꯤ꯫ ꯍꯌꯦꯡ ꯍꯪꯆꯤꯠꯇꯒꯤ ꯍꯧꯔꯅꯤ ꯐꯥꯎꯟꯗꯦꯁꯟ ꯕꯦꯆ꯫ ꯑꯣꯀꯦ, SCꯒꯤꯁꯨ ꯇꯧꯁꯤ꯫ SSCꯒꯤ ꯅꯠꯇ꯭ꯔꯣ? SSCꯒꯤꯁꯨ ꯍꯧꯔꯅꯤ ꯐꯥꯎꯟꯗꯦꯁꯟ ꯕꯦꯆ꯫ ꯀ꯭ꯂꯥꯁ ꯂꯦꯞꯄꯔꯣꯏ, ꯃꯊꯪꯗꯒꯤꯗꯤ ꯀ꯭ꯂꯥꯁ ꯂꯦꯞꯄꯔꯣꯏꯀꯣ꯫ ꯅꯦꯠ ꯈꯤꯇꯪ ꯄ꯭ꯔꯣꯕ꯭ꯂꯦꯝ ꯑꯣꯏ꯫ ꯁꯥꯔꯒꯤꯁꯦ ꯃꯊꯛꯀꯤ ꯀꯟꯁꯇ꯭ꯔꯛꯁꯟꯒꯤ ꯚꯤꯗꯤꯑꯣ ꯑꯃꯇꯪ ꯁꯦꯝꯕꯤꯔꯛꯑꯣ꯫ ꯀꯟꯁꯇ꯭ꯔꯛꯁꯟ ꯍꯥꯏꯔꯤꯁꯤ ꯃꯦꯠꯁꯀꯤ ꯍꯥꯏꯔꯣ? ꯃꯦꯠꯁꯀꯤ ꯀꯟꯁꯇ꯭ꯔꯛꯁꯟꯒꯤ꯫ ꯑꯠꯆꯥ, ꯅꯦꯠꯁꯤ ꯈꯤꯇꯪ ꯄ꯭ꯔꯣꯕ꯭ꯂꯦꯝ ꯑꯣꯏꯀꯣ ꯃꯌꯥꯝ꯫ ꯑꯗꯣ ꯑꯦꯛꯖꯥꯝ ꯊꯥꯔꯨꯕ ꯃꯤ ꯌꯥꯎꯕ꯭ꯔꯣ? ꯅꯈꯣꯏ ꯉꯁꯤ ꯀꯅꯥ ꯀꯅꯥ ꯑꯦꯛꯖꯥꯝ ꯊꯥꯔꯨꯒꯦ? ꯑꯦꯛꯖꯥꯝ ꯊꯥꯕ ꯃꯤ ꯉꯁꯤ ꯊꯥꯔꯨꯕ꯭ꯔꯣ? ꯑꯒꯅꯤꯕꯤꯔꯒꯤ ꯑꯦꯛꯖꯥꯝ ꯊꯥꯔꯨꯕ ꯃꯤ ꯌꯥꯎꯕ꯭ꯔꯥ? ꯅꯈꯣꯏ ꯃꯅꯨꯡꯗ ꯀꯃꯥꯏꯅ ꯇꯧꯔꯝꯃꯤ ꯍꯥꯏꯔꯣ ꯌꯦꯡꯁꯤ꯫ ꯀꯔꯤ ꯀꯔꯤ ꯀꯣꯏꯁꯟ ꯂꯥꯛꯀꯦ ꯑꯒꯅꯤꯕꯤꯔꯒꯤ? 30 ꯑꯒꯅꯤꯕꯤꯔ ꯇ꯭ꯔꯦꯗꯁꯃꯦꯟ ꯂꯩꯌꯦ꯫ ꯑꯠꯆꯥ, ꯗꯦꯠ 30ꯗ꯫ ꯑꯣꯀꯦ꯫ ꯁꯤ ꯀ꯭ꯂꯥꯁꯁꯤ ꯂꯣꯏꯕꯒ ꯑꯗꯨꯝ ꯅꯈꯣꯏꯒꯤ ꯑꯩꯅ ꯀꯩꯅꯣ PDF ꯄꯤꯔꯛꯀꯅꯤꯀꯣ, ꯉꯔꯥꯡ ꯄꯤꯕ ꯑꯗꯨꯃꯥꯏꯅ ꯉꯁꯤꯁꯨ ꯄꯤꯔꯛꯀꯅꯦꯕ, ꯏꯝꯄꯣꯔꯇꯦꯟ꯫ ꯑꯩꯁꯨ ꯑꯦꯅꯥꯂꯥꯏꯁ ꯇꯧꯔ ꯌꯦꯡꯉꯦꯕꯀꯣ, ꯀꯣꯏꯁꯟ ꯃꯌꯥꯝꯗꯣ ꯀꯔꯤ ꯀꯔꯤ ꯂꯥꯛꯏ ꯂꯥꯛꯇꯦ ꯍꯥꯏꯕꯗꯣ ꯂꯣꯏ ꯈꯪꯉꯦ꯫ ꯑꯗꯨ ꯁꯨꯝ GK ꯄꯤꯔꯛꯀꯅꯤ ꯑꯩꯅ꯫ ꯌꯥꯔꯦ, ꯑꯗꯒꯤ ꯁꯤꯝꯄꯜ ꯏꯟꯇꯔꯦꯁꯀꯤ ꯀꯣꯏꯁꯟ ꯌꯥꯝꯅ ꯂꯥꯛꯏ, ꯑꯗꯒꯤ ꯑꯦꯚꯔꯦꯖꯇꯒꯤ ꯀꯣꯏꯁꯟ ꯌꯥꯝꯅ ꯂꯥꯛꯏꯀꯣ ꯃꯌꯥꯝ꯫ ꯑꯗꯣ ꯑꯩꯈꯣꯏ ꯍꯌꯦꯡ ꯐꯥꯔꯁ ꯁꯤꯐ ꯑꯦꯛꯖꯥꯝ ꯂꯩ꯫ ꯑꯣꯀꯦ ꯁꯥꯔ, ꯑꯗꯨꯗꯤ ꯑꯩꯈꯣꯏ ꯍꯧꯔꯁꯤ꯫ ꯑꯒꯅꯤꯕꯤꯔꯒꯤ ꯏꯁꯄꯤꯁꯦꯜ꯫ ꯁꯤ ꯊꯥꯗꯣꯏ ꯅꯠꯇ꯭ꯔꯥ? 10, 10, 10 ꯑꯦꯚꯔꯦꯖ ꯄꯨꯊꯣꯛꯑꯣ ꯍꯪꯉꯦ ꯁꯥꯔ꯫ ꯁꯤ ꯑꯩꯗꯣ ꯉꯁꯤ ꯁꯥꯔ, ꯑꯩ ꯑꯃꯠꯇ ꯍꯩꯇ꯭ꯔꯤ, ꯈꯪꯗ꯭ꯔꯤ꯫ ꯗꯦꯠ 25ꯇ ꯇꯥꯏ꯫ ꯉꯁꯤꯗꯤ ꯈꯔ ꯐꯖꯅ ꯇꯥꯛꯄꯤꯌꯨ ꯁꯥꯔ꯫ ꯑꯣꯀꯦ, ꯍꯣꯏ, ꯇꯥꯛꯑ ꯂꯣꯏꯔꯦ꯫ ꯇꯥꯛꯀꯅꯤ, ꯇꯥꯛꯀꯅꯤꯀꯣ꯫ ꯑꯗꯣ ꯃꯃꯥꯡꯒꯤ ꯑꯒꯅꯤꯕꯤꯔꯒꯤ ꯚꯤꯗꯤꯑꯣꯁꯤꯡꯗꯣ ꯌꯦꯡꯉꯣ, ꯑꯗꯩ ꯌꯥꯝ ꯀꯥꯟꯅꯕ ꯐꯪꯒꯅꯤ꯫ ꯃꯦꯠꯁ ꯔꯤꯖꯅꯤꯡꯒꯤꯗꯤ ꯑꯗꯨꯒ ꯂꯣꯏ ꯌꯥꯎꯔꯕꯅꯤꯅꯦ꯫ ꯅꯈꯣꯏ ꯚꯤꯗꯤꯑꯣꯗꯤ ꯌꯦꯡꯗꯦ, ꯑꯗꯨꯒ ꯃꯃꯥꯡꯗ ꯇꯧꯈꯤꯕ ꯚꯤꯗꯤꯑꯣꯁꯤꯡꯗꯣ ꯌꯦꯡꯉꯣ꯫ ꯃꯃꯥꯡꯗ ꯇꯧꯈꯤꯕ ꯚꯤꯗꯤꯑꯣ ꯃꯌꯥꯝ ꯂꯩꯔꯤꯗꯨꯗꯤ ꯑꯒꯅꯤꯕꯤꯔꯒꯤ, ꯑꯗꯨ ꯌꯦꯡꯉꯣ꯫ ꯑꯣꯀꯦ ꯁꯥꯔ, ꯍꯌꯦꯡ ꯑꯦꯛꯖꯥꯝ ꯂꯩ꯫ ꯑꯣꯀꯦ꯫ ꯑꯒꯅꯤꯕꯤꯔꯒ ꯃꯔꯤ ꯂꯩꯅꯕ ꯀ꯭ꯂꯥꯁꯅꯤ꯫ ꯃꯣꯍꯝꯃꯗ ꯁꯔꯣꯖ, "I am from Manipur, sir, ꯑꯩ ꯑꯦꯛꯖꯥꯝ ꯁꯦꯟꯇꯔꯁꯤ ꯀꯁꯥꯔꯗ ꯇꯥꯔꯦ꯫" ꯃꯅꯤꯄꯨꯔ ꯃꯆꯥ ꯃꯌꯥꯝ ꯑꯃꯒꯤ ꯀꯁꯥꯔꯗ ꯑꯦꯛꯖꯥꯝ ꯁꯦꯟꯇꯔ ꯇꯥꯏꯀꯣ꯫ ꯁꯨꯝ ꯅꯈꯣꯏ ꯂꯥꯛꯑꯣ, ꯎꯅꯁꯤ, ꯑꯩꯁꯨ ꯂꯩ꯫ ꯄ꯭ꯔꯣꯕ꯭ꯂꯦꯝ ꯂꯩꯔꯗꯤ ꯁꯨꯝ ꯍꯥꯏꯔꯛꯑꯣ, ꯌꯥꯅꯤ꯫ ꯃꯌꯥꯝ ꯒ꯭ꯌꯥꯟ ꯇꯥꯏꯀꯣ? ꯃꯅꯤꯄꯨꯔ ꯃꯆꯥ ꯃꯌꯥꯝ ꯑꯃꯒꯤ ꯅꯔꯁꯤꯡ ꯑꯦꯁꯤꯁꯇꯦꯟꯒꯤ ꯑꯦꯛꯖꯥꯝꯁꯦ ꯀꯁꯥꯔꯗ ꯇꯥꯏꯌꯦꯕꯀꯣ, ꯑꯥꯏꯑꯣꯟ ꯗꯤꯖꯤꯇꯦꯜ ꯖꯣꯟ ꯁꯣꯅꯥꯏ ꯍꯥꯏꯅ ꯂꯩ, ꯃꯗꯨꯒ ꯇꯥꯔꯦ꯫ ꯑꯗꯣ ꯅꯈꯣꯏ ꯄ꯭ꯔꯣꯕ꯭ꯂꯦꯝ ꯂꯩꯔꯗꯤ ꯁꯨꯝ ꯀꯣꯜ ꯇꯧꯔꯛꯑꯣ, ꯄ꯭ꯔꯣꯕ꯭ꯂꯦꯝ ꯂꯩꯕ ꯃꯇꯝꯗ꯫ ꯑꯍꯥꯟꯕ ꯀꯣꯏꯁꯟꯁꯤ ꯌꯦꯡꯉꯣ, ꯁꯤꯁꯤꯡꯁꯤ ꯌꯥꯝ ꯂꯥꯛꯄꯅꯤꯀꯣ ꯍꯧꯖꯤꯛ ꯅꯈꯣꯏꯒꯤ ꯑꯒꯅꯤꯕꯤꯔꯗ꯫ ꯂꯥꯏꯠ ꯂꯥꯡ ꯑꯃ ꯑꯃꯁꯤ ꯂꯪꯕ꯭ꯔꯥ ꯌꯦꯡꯉꯨ, ꯐꯦꯁꯀꯁꯤ ꯂꯪꯕ꯭ꯔꯥ, ꯃꯃꯥꯡꯒꯤ ꯀ꯭ꯂꯥꯁꯀ ꯀꯃꯥꯏꯅ ꯇꯧꯏ ꯌꯦꯡꯉꯨ꯫ ꯁꯥꯔ, ꯃꯦꯊꯁꯦ ꯌꯥꯝ ꯑꯣꯜꯂꯦ, ꯑꯩ ꯈꯔ ꯂꯥꯏꯅ ꯇꯥꯛꯄꯤꯌꯨ ꯁꯥꯔ꯫ ꯑꯣꯀꯦ, ꯑꯣꯀꯦ, ꯇꯥꯛꯀꯅꯤ, ꯂꯣꯏ ꯇꯥꯛꯀꯅꯤ꯫ ꯉꯁꯤ ꯑꯩ ꯂꯥꯏꯠ ꯄꯥꯟꯈ꯭ꯔꯦꯕꯀꯣ, ꯑꯅꯧꯕ꯫ ꯑꯗꯣ ꯍꯧꯖꯤꯛ ꯐꯦꯁꯀꯁꯤ ꯂꯪꯅ ꯎꯔꯝꯃꯅꯤ, ꯍꯥꯟꯅꯒ ꯃꯥꯟꯅꯔꯝꯃꯔꯣꯏ꯫ ꯐꯦꯁꯀꯁꯤ ꯂꯪꯉꯦ ꯅꯠꯇ꯭ꯔꯥ? ꯂꯣꯏ ꯇꯥꯛꯀꯅꯤ ꯍꯧꯖꯤꯛ ꯑꯩꯈꯣꯏ ꯃꯦꯊꯁꯀꯤꯁꯨ ꯀꯩꯅꯣ ꯇꯧꯔꯅꯤ, ꯐꯥꯎꯟꯗꯦꯁꯟ ꯁꯕꯖꯦꯛ ꯈꯨꯗꯤꯡꯃꯛꯀꯤ ꯍꯧꯔꯅꯦꯕꯀꯣ꯫ ꯑꯗꯨꯝ ꯃꯔꯨꯑꯣꯏꯅ ꯃꯦꯊꯁ, ꯏꯪꯂꯤꯁ, ꯑꯗꯒꯤ ꯔꯤꯖꯅꯤꯡ ꯑꯍꯨꯝꯁꯦ ꯍꯧꯔꯅꯤ꯫ ꯁꯤꯒꯨꯝꯕ ꯀꯣꯏꯁꯟꯁꯤ ꯍꯧꯖꯤꯛ ꯍꯧꯖꯤꯛ ꯑꯒꯅꯤꯕꯤꯔꯗ ꯌꯥꯝꯅ ꯇ꯭ꯔꯦꯟꯗꯤꯡ ꯑꯣꯏꯕ ꯀꯣꯏꯁꯟꯅꯤꯀꯣ ꯃꯌꯥꯝ꯫ Average of first five prime number ꯍꯥꯏ, ꯑꯍꯥꯟꯕ ꯄ꯭ꯔꯥꯏꯝ ꯅꯝꯕꯔ ꯃꯉꯥꯒꯤ ꯑꯦꯚꯔꯦꯖ ꯀꯌꯥꯅꯣ ꯍꯥꯏꯔꯤꯕ꯫ ꯀꯠ ꯑꯣꯐ ꯃꯥꯔꯛ ꯍꯥꯏꯕꯤꯔꯣ꯫ ꯀꯠ ꯑꯣꯐ ꯃꯥꯔꯛꯇꯤ ꯑꯩꯅ ꯁꯨꯝ ꯈꯟꯖꯕꯗ 60, 65 ꯑꯗꯨꯃꯥꯏꯅ ꯑꯣꯏꯒꯅꯤ, 60 ꯇꯨ 65꯫ ꯀꯠ ꯑꯣꯐ ꯃꯥꯔꯛ 60ꯗꯒꯤ 65 ꯀꯣ꯫ GDꯒꯤꯁꯦ ꯀꯠ ꯑꯣꯐ 60 ꯇꯨ 65꯫ ꯑꯒꯅꯤꯕꯤꯔꯒꯤ 60ꯗꯒꯤ 65 ꯁꯤ ꯃꯅꯨꯡꯗ ꯑꯣꯏꯒꯅꯤ, 60 ꯇꯨ 65꯫ 60 ꯇꯨ 65ꯁꯦ ꯀꯠ ꯑꯣꯐ ꯑꯣꯏꯅꯤ꯫ ꯃꯅꯤꯄꯨꯔ ꯃꯆꯥ ꯃꯌꯥꯝ ꯑꯃ ꯀꯁꯥꯔꯒꯤ ꯁꯣꯅꯥꯏ ꯔꯣꯗ ꯑꯣꯂꯤꯌꯥ ꯕꯖꯥꯔ ꯍꯥꯏꯕꯅꯤꯀꯣ, ꯃꯗꯨꯗ ꯑꯦꯛꯖꯥꯝ ꯁꯦꯟꯇꯔ ꯇꯥꯏ꯫ ꯑꯗꯣ ꯅꯈꯣꯏ ꯁꯨꯝ ꯂꯥꯛꯄꯗ ꯀꯣꯜ ꯇꯧꯔꯛꯑꯣ꯫ Average of first five prime number ꯍꯥꯏ, ꯑꯍꯥꯟꯕ ꯄ꯭ꯔꯥꯏꯝ ꯅꯝꯕꯔ ꯃꯉꯥꯒꯤ ꯑꯦꯚꯔꯦꯖ ꯀꯌꯥ ꯑꯣꯏꯅꯤ ꯍꯥꯏ꯫ ꯃꯌꯥꯝ ꯒ꯭ꯌꯥꯟ ꯇꯥꯕ꯭ꯔꯣ? ꯄ꯭ꯔꯥꯏꯝ ꯅꯝꯕꯔꯗꯤ ꯈꯪꯉꯤꯗꯅ, ꯄ꯭ꯔꯥꯏꯝ ꯅꯝꯕꯔꯁꯤ ꯀꯌꯥ? ꯄ꯭ꯔꯥꯏꯝ ꯅꯝꯕꯔ ꯍꯥꯏꯗꯤ ꯃꯁꯥꯒꯤ ꯃꯁꯤꯡꯗꯨ ꯈꯛꯇꯗ, ꯃꯁꯥꯒꯤ ꯃꯁꯤꯡꯗꯨꯅ ꯌꯦꯟꯅꯕ ꯌꯥꯕ, ꯑꯇꯣꯞꯄ ꯃꯁꯤꯡꯅ ꯌꯦꯟꯅꯕ ꯌꯥꯗꯕꯀꯣ꯫ ꯑꯗꯣ ꯀꯔꯤ ꯑꯣꯏꯒꯅꯤ? ꯄ꯭ꯔꯥꯏꯝ ꯅꯝꯕꯔ ꯀꯌꯥꯗꯒꯤ ꯍꯧꯏ? 2ꯗꯒꯤ ꯍꯧꯋꯦꯕꯀꯣ꯫ 2ꯒꯤ ꯃꯇꯨꯡꯗ ꯀꯌꯥ ꯂꯥꯛꯏ? 3 ꯂꯩꯔꯦ꯫ 3 ꯃꯇꯨꯡꯗ 4ꯁꯦ ꯄ꯭ꯔꯥꯏꯝ ꯅꯝꯕꯔ ꯑꯣꯏꯕ꯭ꯔꯥ? 4ꯁꯦ ꯄ꯭ꯔꯥꯏꯝ ꯅꯝꯕꯔ ꯑꯣꯏꯗꯦ꯫ ꯀꯔꯤꯒꯤꯅꯣ? 2ꯅ ꯌꯦꯟꯅꯕ ꯌꯥꯏꯑꯕ꯫ ꯑꯗꯨꯅ 4ꯁꯦ ꯄ꯭ꯔꯥꯏꯝ ꯅꯝꯕꯔ ꯑꯣꯏꯔꯔꯣꯏ꯫ 4 ꯄ꯭ꯔꯥꯏꯝ ꯅꯝꯕꯔ ꯅꯠꯇꯦ꯫ ꯃꯊꯪꯗ ꯑꯃꯨꯛ ꯀꯌꯥꯅꯣ? 5 ꯂꯥꯛꯑꯦ꯫ 5ꯁꯦ 5 ꯈꯛꯇꯅ ꯌꯦꯟꯅꯕ ꯌꯥꯏ꯫ ꯑꯦꯅꯤ ꯅꯝꯕꯔꯗ 1ꯅꯗꯤ ꯈꯨꯗꯤꯡꯃꯛꯇ ꯌꯦꯟꯅꯕ ꯌꯥꯏꯑꯕꯀꯣ꯫ ꯑꯗꯣ 5ꯀꯤ ꯃꯇꯨꯡꯗ ꯀꯔꯤ ꯂꯥꯛꯀꯅꯤ? 7 ꯂꯥꯛꯀꯅꯤ꯫ 9ꯁꯦ ꯄ꯭ꯔꯥꯏꯝ ꯅꯝꯕꯔꯔꯥ? 9 ꯄ꯭ꯔꯥꯏꯝ ꯅꯝꯕꯔ ꯅꯠꯇꯦ꯫ ꯀꯔꯤꯒꯤꯅꯣ? 3ꯅ ꯌꯦꯟꯅꯕ ꯌꯥꯏ꯫ ꯌꯦꯟꯅꯕ ꯌꯥꯗꯕ ꯃꯁꯤꯡꯗꯣ ꯃꯗꯨꯅꯦꯕ ꯄ꯭ꯔꯥꯏꯝ ꯅꯝꯕꯔ꯫ 7ꯒꯤ ꯃꯇꯨꯡꯗ ꯀꯌꯥ ꯂꯥꯛꯀꯅꯤ? 5 ꯍꯥꯏꯕꯅꯤꯅ 11 ꯂꯥꯛꯑꯦ꯫ ꯁꯨꯃꯥꯏꯅ ꯂꯥꯛꯀꯅꯦꯕꯀꯣ꯫ ꯑꯗꯨꯑꯣꯏꯗꯤ ꯃꯁꯤꯡꯗꯣ ꯀꯌꯥ ꯑꯣꯏꯔꯦ? 2 ꯂꯩꯔꯦ, 3 ꯂꯩꯔꯦ, 5 ꯂꯩꯔꯦ, 7 ꯂꯩꯔꯦ, 11 ꯂꯩꯔꯦ꯫ ꯑꯗꯨꯑꯣꯏꯗꯤ ꯁꯤ ꯃꯔꯛꯀꯤꯁꯦ ꯀꯛꯊꯠꯈ꯭ꯔꯒꯦ꯫ ꯁꯤꯅ ꯅꯈꯣꯏꯕꯨ ꯈꯪꯍꯟꯕꯒꯤꯗꯃꯛꯇꯅꯦꯕꯀꯣ꯫ ꯑꯗꯨꯑꯣꯏꯗꯤ ꯀꯌꯥ ꯑꯣꯏꯔꯅꯤ ꯃꯁꯤꯡꯗꯣ? 2, 3, 7, ꯁꯣꯔꯤ, 2, 3, ꯑꯗꯒꯤ 5 ꯂꯩꯔꯦ, 7 ꯂꯩꯔꯦ, 11 ꯂꯩꯔꯦ꯫ ꯁꯤ ꯃꯁꯤꯡ ꯃꯉꯥꯁꯤꯒꯤ ꯑꯦꯚꯔꯦꯖ ꯄꯨꯊꯣꯛꯑꯦ꯫ ꯑꯦꯚꯔꯦꯖ ꯍꯥꯏꯗꯤ ꯀꯩꯅꯣ? ꯃꯌꯥꯏ ꯍꯥꯏꯕꯅꯦꯕꯀꯣ, ꯃꯌꯥꯏ꯫ ꯑꯦꯚꯔꯦꯖ ꯍꯥꯏꯗꯤ ꯃꯌꯥꯏ꯫ 5, 3, 2ꯁꯤ ꯀꯌꯥꯅꯣ? 10 ꯂꯩꯔꯦ꯫ 10ꯒ ꯑꯗꯩ ꯁꯣꯝꯗꯒꯤ 18 ꯑꯃꯒ ꯀꯌꯥ ꯂꯩꯔꯦ? 28꯫ 28꯫ ꯑꯦꯚꯔꯦꯖ ꯍꯥꯏꯗꯤ ꯀꯩꯅꯣ? ꯂꯣꯏꯅ ꯄ꯭ꯂꯁ ꯇꯧꯗꯧꯔꯕ, ꯁꯤ ꯂꯣꯏꯅ ꯄ꯭ꯂꯁ ꯇꯧꯔꯣꯀꯣ꯫ ꯑꯦꯚꯔꯦꯖ ꯍꯥꯏꯗꯤ, ꯑꯦꯚꯔꯦꯖꯀꯤ ꯐꯣꯔꯃꯨꯂꯥ ꯀꯩꯅꯣ? Sum divided by total number ꯍꯥꯏꯕ꯫ ꯑꯦꯚꯔꯦꯖꯀꯤ ꯐꯣꯔꯃꯨꯂꯥ ꯀꯔꯤꯅꯣ? ꯑꯦꯚꯔꯦꯖꯀꯤ formula sum divided by total ꯁꯤꯅꯤ꯫ ꯁꯝ ꯗꯤꯚꯥꯏꯗꯦꯗ ꯕꯥꯏ ꯇꯣꯇꯦꯜ꯫ ꯑꯒꯅꯤꯕꯤꯔꯒꯤ ꯁ꯭ꯄꯦꯁꯦꯜ ꯀ꯭ꯂꯥꯁꯅꯤ꯫ ꯑꯩꯈꯣꯏ ꯑꯇꯣꯞꯄ ꯑꯦꯛꯖꯥꯝꯒꯤꯗꯤ ꯍꯧꯗ꯭ꯔꯤ, ꯍꯧꯔꯅꯤ ꯑꯗꯨꯁꯨ꯫ ꯑꯗꯣ 5ꯅ ꯁꯤꯒ ꯌꯦꯟꯅꯔꯣ, 5ꯅ ꯌꯦꯟꯅꯔꯗꯤ ꯀꯌꯥꯗ ꯆꯠꯀꯅꯤ? 5ꯅ ꯌꯦꯟꯅꯔꯣ, 5 5 25, ꯑꯗꯒꯤ 3 ꯂꯦꯝꯃꯦ, 0.6, 5.6ꯁꯦ ꯑꯟꯁꯔ ꯑꯣꯏꯔꯦ꯫ ꯅꯪ ꯒ꯭ꯌꯥꯟ ꯇꯥꯕ꯭ꯔꯣ? 5.6, ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ 5.6ꯁꯦ ꯃꯁꯤꯅ ꯑꯟꯁꯔ ꯑꯣꯏꯔꯦ꯫ ꯇ꯭ꯔꯦꯗꯁꯃꯦꯟꯒꯤ ꯀꯠ ꯑꯣꯐ ꯀꯌꯥ ꯑꯣꯏꯒꯅꯤ ꯍꯥꯏꯕ? ꯇ꯭ꯔꯦꯗꯁꯃꯦꯟꯒꯤꯁꯦ, ꯑꯥꯔꯃꯤ ꯇ꯭ꯔꯦꯗꯁꯃꯦꯟꯒꯤꯁꯦ ꯁꯨꯃꯥꯏꯅ 55, 60, 55 ꯇꯨ 60 ꯁꯨꯃꯥꯏꯅ ꯑꯣꯏꯒꯅꯤ ꯇ꯭ꯔꯦꯗꯁꯃꯦꯟꯒꯤꯀꯣ꯫ ꯑꯗꯒꯤ ꯑꯒꯅꯤꯕꯤꯔ GDꯒꯤꯅ ꯁꯤ ꯂꯩꯔꯦ꯫ ꯁꯤꯈꯩꯗꯤ ꯍꯦꯜꯂꯣꯏ ꯍꯥꯏꯅ ꯈꯜꯂꯤ ꯑꯩ ꯋꯥꯈꯜꯗ ꯇ꯭ꯔꯦꯗꯁꯃꯦꯟ꯫ ꯑꯩꯅ ꯍꯥꯏꯁꯤ ꯃꯦꯛꯁꯤꯃꯝꯅꯤꯀꯣ, ꯃꯦꯛꯁꯤꯃꯝ ꯃꯥꯔꯛꯅꯤ ꯍꯥꯏꯔꯤꯁꯦ꯫ ꯃꯊꯪꯒꯤ ꯀꯣꯏꯁꯟ ꯆꯠꯂꯁꯤ꯫ ꯃꯊꯪ ꯇꯧꯔꯣ ꯌꯦꯡꯁꯤ꯫ ꯃꯁꯤꯁꯨ ꯑꯦꯚꯔꯦꯖꯀꯤ ꯀꯣꯏꯁꯟꯅꯤ꯫ The average of odd numbers up to 100 ꯍꯥꯏꯕꯀꯣ, 100 ꯐꯥꯎꯕꯒꯤ ꯑꯣꯗ ꯅꯝꯕꯔ, 100 ꯐꯥꯎꯕ ꯑꯣꯗ ꯅꯝꯕꯔꯒꯤ ꯑꯦꯚꯔꯦꯖ ꯄꯨꯊꯣꯛꯑꯣ ꯍꯥꯏꯔꯤꯕ, 100 ꯐꯥꯎꯕꯒꯤ꯫ ꯑꯟꯁꯔ ꯀꯔꯤ ꯑꯣꯏꯒꯅꯤ ꯍꯥꯏꯔꯣ ꯌꯦꯡꯁꯤ ꯃꯌꯥꯝ꯫ ꯑꯟꯁꯔ ꯀꯔꯤ ꯑꯣꯏꯅꯤ ꯁꯤ ꯍꯥꯏꯔꯣ ꯌꯦꯡꯁꯤ ꯃꯌꯥꯝ꯫ The average of odd numbers up to 100, odd number 100 ꯐꯥꯎꯕꯒꯤ ꯑꯦꯚꯔꯦꯖ ꯍꯥꯏꯕꯀꯣ꯫ ꯑꯣꯗ ꯅꯝꯕꯔꯗꯤ ꯀꯌꯥꯗꯒꯤ ꯍꯧꯏ? ꯑꯣꯗ ꯅꯝꯕꯔꯁꯦ 1ꯗꯒꯤ ꯍꯧꯋꯦꯕꯀꯣ꯫ 1 ꯂꯩꯔꯦ, ꯑꯗꯨꯒꯤ ꯃꯇꯨꯡꯗ ꯀꯌꯥꯅꯣ? 3ꯅꯦꯕꯀꯣ꯫ ꯑꯗꯒꯤ 5 ꯂꯩꯔꯦ, 7 ꯂꯩꯔꯦ, ꯁꯨꯃꯥꯏꯅ ꯑꯅꯤ ꯑꯅꯤ ꯄ꯭ꯂꯁ 2 ꯄ꯭ꯂꯁ 2 ꯇꯧꯔ ꯆꯠꯀꯅꯦꯕ꯫ 1 ꯄ꯭ꯂꯁ 2, 3 ꯄ꯭ꯂꯁ 2, 5 ꯄ꯭ꯂꯁ 2 ꯁꯨꯃꯥꯏꯅ ꯇꯧꯔ ꯆꯠꯀꯅꯤ꯫ ꯑꯗꯨꯒꯤ ꯃꯇꯨꯡꯗ 9 ꯂꯩꯔꯦ, ꯑꯗꯒꯤ 11 ꯂꯩꯔꯦ, ꯁꯨꯃꯥꯏꯅ ꯗꯣꯠ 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 100 ꯐꯥꯎꯅꯤ꯫ 1ꯗꯒꯤ 100 ꯐꯥꯎꯅꯦꯕ ꯃꯥꯅ ꯄꯨꯊꯣꯛꯑꯣ ꯍꯥꯏꯔꯤꯁꯦ ꯀꯩꯅꯣ ꯀꯣ꯫ ꯑꯗꯣ 100ꯁꯤꯗꯤ ꯑꯣꯗ ꯅꯝꯕꯔ ꯅꯠꯇꯦ, 100ꯁꯤ ꯏꯚꯦꯟ ꯅꯝꯕꯔꯅꯦ꯫ ꯑꯣꯗ ꯅꯝꯕꯔꯁꯤ ꯀꯌꯥꯅꯣ? 99 ꯅꯠꯇ꯭ꯔꯣ? 99 ꯐꯥꯎ꯫ ꯑꯗꯨ ꯑꯣꯏꯔꯗꯤ ꯁꯤ ꯀꯩꯅꯣ? ꯀꯟꯖꯤꯀ꯭ꯌꯨꯇꯤꯞ ꯅꯝꯕꯔꯅꯦꯕ, ꯊꯪꯅꯕ ꯃꯁꯤꯡꯅꯤ꯫ ꯃꯈꯣꯏꯒꯤ ꯗꯤꯐꯔꯦꯟꯁꯁꯨ ꯀꯌꯥꯅꯣ? 2ꯅꯦꯕ꯫ ꯊꯪꯅꯕ ꯃꯁꯤꯡ ꯑꯣꯏꯔꯕ ꯅꯠꯇ꯭ꯔꯒ ꯑꯣꯔ ꯗꯤꯐꯔꯦꯟꯁ ꯆꯞ ꯃꯥꯟꯅꯔꯕꯀꯣ, ꯗꯤꯐꯔꯦꯟꯁ ꯆꯞ ꯃꯥꯟꯅꯔꯕ ꯅꯠꯇ꯭ꯔꯒ ꯀꯟꯖꯤꯀ꯭ꯌꯨꯇꯤꯞ ꯅꯝꯕꯔ ꯑꯣꯏꯔꯕ, ꯑꯗꯨꯗꯤ ꯑꯦꯚꯔꯦꯖ ꯀꯃꯥꯏꯅ ꯄꯨꯊꯣꯛꯀꯅꯤ? First number plus last number divided by 2 ꯀꯣ, ꯁꯨꯃꯥꯏꯅ ꯂꯥꯛꯑꯅꯤ꯫ First number plus last number divided by 2꯫ First number ꯀꯌꯥꯅꯣ? ꯐꯥꯔꯁ ꯅꯝꯕꯔ 1 ꯂꯩꯔꯦ, ꯂꯥꯁ ꯅꯝꯕꯔ ꯀꯌꯥꯅꯣ? 99꯫ 1 plus 99, 1 plus 99, 100, 100ꯇ 2ꯅ ꯌꯦꯟꯅꯔꯣ, ꯀꯌꯥ ꯑꯣꯏꯔꯦ? 50 ꯑꯣꯏꯔꯕ? ꯑꯗꯨꯗꯤ ꯑꯟꯁꯔꯁꯤ ꯀꯌꯥ ꯑꯣꯏꯔꯦ? ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯌꯥꯝ ꯈꯪꯉꯦꯀꯣ? ꯁꯨꯃꯥꯏꯅ ꯇꯧꯒꯗꯕ꯫ ꯃꯌꯥꯝ ꯒ꯭ꯌꯥꯟ ꯇꯥꯔꯕꯣ? ꯑꯒꯅꯤꯕꯤꯔꯒꯤ ꯀ꯭ꯂꯥꯁꯅꯤ ꯑꯩꯈꯣꯏꯒꯤꯁꯦꯀꯣ꯫ ꯑꯗꯣ ꯑꯩꯈꯣꯏꯒꯤ ꯐꯥꯎꯟꯗꯦꯁꯟ ꯕꯦꯁꯁꯨ ꯑꯩꯈꯣꯏ ꯍꯧꯔꯅꯤ ꯏꯀꯨꯏ ꯀꯨꯏꯗꯅ꯫ ꯃꯊꯪꯒꯤ ꯑꯃꯨꯛ ꯀꯣꯏꯁꯟ ꯇꯧꯔꯣ ꯌꯦꯡꯁꯤ꯫ ꯑꯟꯁꯔ ꯀꯔꯤ ꯑꯣꯏꯒꯅꯤ ꯃꯌꯥꯝ ꯍꯥꯏꯔꯛꯑꯣ꯫ ꯁꯤꯒꯤ ꯑꯟꯁꯔ ꯍꯥꯏꯔꯛꯑꯣ꯫ ꯑꯟꯁꯔ ꯀꯔꯤ ꯑꯣꯏꯒꯅꯤ ꯃꯌꯥꯝ ꯍꯥꯏꯔꯛꯑꯣ꯫ The average of first nine integral multiples of 3 ꯍꯥꯏꯕꯗꯤ ꯀꯩꯅꯣ? 3ꯒꯤ ꯃꯜꯇꯤꯄꯜ 9 ꯐꯥꯎꯕ, ꯑꯍꯥꯟꯕꯒꯤ ꯃꯥꯄꯟ ꯐꯥꯎꯕꯁꯦ ꯁꯤꯒ 3ꯒꯤ ꯃꯜꯇꯤꯄꯜ ꯍꯥꯏꯕ꯫ ꯃꯌꯥꯝ ꯒ꯭ꯌꯥꯟ ꯇꯥꯕ꯭ꯔꯣ? ꯁꯤ ꯀꯔꯤ ꯑꯣꯏꯅꯤ? ꯐꯥꯔꯁ ꯅꯥꯏꯟ ꯏꯟꯇꯦꯒ꯭ꯔꯦꯜ ꯃꯜꯇꯤꯄꯜ ꯍꯥꯏꯗꯤ 3ꯒꯤ ꯃꯜꯇꯤꯄꯜ, 3ꯒꯤ ꯃꯜꯇꯤꯄꯜꯁꯤ ꯁꯨꯃꯥꯏꯅ ꯂꯥꯛꯑꯣ ꯍꯥꯏꯔꯣ? 3, 1ꯗꯒꯤ 9 ꯐꯥꯎꯕ ꯍꯥꯏꯕꯀꯣ꯫ 1 ꯂꯩꯔꯦ, 2 ꯂꯩꯔꯦ, 3 ꯂꯩꯔꯦ, 4 ꯂꯩꯔꯦ, ꯁꯨꯃꯥꯏꯅ ꯆꯠꯂꯒ ꯗꯣꯠ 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 9 ꯐꯥꯎ ꯅꯠꯇ꯭ꯔꯣ? ꯑꯗꯨ ꯁꯤ ꯀꯌꯥꯒꯤ ꯍꯥꯏꯔꯤꯕ? 3ꯒꯤ꯫ ꯑꯗꯨ ꯑꯣꯏꯗꯤ 3ꯁꯤ ꯀꯗꯥꯏ ꯂꯥꯛꯀꯅꯤ? 3ꯁꯤ ꯁꯤꯒ ꯂꯥꯛꯑꯅꯤ꯫ 3 ꯂꯥꯛꯑꯗꯤ ꯁꯤ ꯀꯌꯥ ꯑꯣꯏꯔꯦ? ꯄꯨꯔꯤꯅꯔꯣꯗꯅ ꯃꯜꯇꯤꯄꯜ 3 1 3, 3 2 6, 3 3 9 ꯅꯠꯇ꯭ꯔꯣ? 3 3 9, 3 4 12 ꯁꯨꯃꯥꯏꯅ ꯂꯥꯛꯀꯅꯦꯕꯀꯣ꯫ 3 4 12 ꯗꯣꯠ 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 ꯆꯠꯂꯒ ꯂꯥꯁꯇ 3 9 27 ꯐꯥꯎ ꯂꯩꯔꯦ꯫ ꯒ꯭ꯌꯥꯟ ꯇꯥꯕ꯭ꯔꯣ ꯃꯌꯥꯝ? ꯑꯗꯨ ꯑꯣꯏꯗꯤ ꯁꯤ ꯗꯤꯐꯔꯦꯟꯁꯁꯤ ꯃꯥꯟꯅꯕ꯭ꯔꯥ ꯌꯦꯡꯉꯨ꯫ 3 3 3 ꯂꯣꯏ ꯅꯠꯇ꯭ꯔꯣ? ꯀꯟꯖꯤꯀ꯭ꯌꯨꯇꯤꯚ ꯅꯝꯕꯔ ꯑꯣꯏꯔꯦꯕ, ꯑꯃꯔꯣꯝꯗ ꯍꯥꯏꯔꯒ ꯑꯣꯗ ꯀꯟꯖꯤꯀ꯭ꯌꯨꯇꯤꯚ ꯍꯥꯏꯔꯅꯤ꯫ ꯑꯗꯨ ꯑꯣꯏꯗꯤ ꯁꯤ ꯗꯤꯐꯔꯦꯟꯁ ꯃꯥꯟꯅꯔꯗꯤ ꯀꯃꯥꯏꯅ ꯇꯧꯅꯤ? ꯑꯩꯈꯣꯏ first number plus last number, last number ꯀꯌꯥꯅꯣ? 27꯫ 3 ꯄ꯭ꯂꯁ 27, 30꯫ 30ꯗ 2ꯅ ꯌꯦꯟꯅꯔꯗꯤ ꯀꯌꯥ ꯑꯣꯏꯔꯦ? 15 ꯑꯣꯏꯔꯕ꯫ ꯑꯗꯨ ꯑꯣꯏꯗꯤ ꯑꯟꯁꯔꯁꯤ ꯑꯣꯞꯁꯟ ꯅꯝꯕꯔ Cꯁꯦ ꯃꯁꯤꯅ ꯑꯟꯁꯔ ꯑꯣꯏꯔꯦ꯫ ꯑꯣꯞꯁꯟ ꯅꯝꯕꯔ C answer ꯑꯣꯏꯔꯦ꯫ ꯑꯣꯞꯁꯟ ꯅꯝꯕꯔ D ꯅꯠꯇꯦ, ꯑꯣꯞꯁꯟ ꯅꯝꯕꯔ Cꯅꯤꯀꯣ ꯃꯌꯥꯝ꯫ Option number C꯫ ꯃꯌꯥꯝ ꯒ꯭ꯌꯥꯟ ꯇꯥꯔꯕꯣ? Option number C꯫ ꯃꯊꯪꯒꯤ ꯀꯣꯏꯁꯟ ꯑꯃꯨꯛ ꯌꯦꯡꯁꯤ꯫ ꯃꯊꯪꯒꯤꯁꯨ ꯌꯥꯝ ꯏꯝꯄꯣꯔꯇꯦꯟ ꯑꯣꯏꯕ ꯀꯣꯏꯁꯟꯅꯤ, ꯁꯤ ꯇꯧꯔꯣ ꯌꯦꯡꯁꯤ꯫ ꯍꯧꯖꯤꯛꯁꯦ ꯂꯥꯏꯠ ꯂꯥꯡꯁꯤꯁꯨ ꯐꯖꯅ ꯂꯪꯉꯕꯅꯤ, ꯍꯥꯟꯅꯒ ꯃꯥꯟꯗ꯭ꯔꯕꯅꯤꯀꯣ꯫ ꯂꯥꯏꯠ ꯑꯍꯦꯟꯕꯁꯨ ꯑꯅꯤꯈꯛ ꯄꯥꯜꯈ꯭ꯔꯦꯕ, 40 ꯋꯥꯠꯀꯤ꯫ ꯑꯗꯨꯅ ꯃꯥꯏ ꯃꯤꯠꯀꯁꯦ ꯂꯪꯉꯝꯅꯤ, ꯍꯥꯟꯅꯒ ꯃꯥꯟꯅꯗ꯭ꯔꯦ꯫ ꯍꯧꯖꯤꯛ ꯀ꯭ꯂꯥꯁ ꯇꯧꯕ ꯅꯨꯡꯉꯥꯏꯔꯅꯤ꯫ ꯃꯝꯃꯤ ꯃꯝꯗꯦ ꯍꯥꯏꯅ ꯇꯧꯕꯗꯨ ꯇꯧꯔꯔꯣꯏꯕꯀꯣ꯫ ꯃꯊꯪꯒꯤ ꯑꯟꯁꯔ ꯀꯔꯤ ꯑꯣꯏꯅꯤ ꯍꯥꯏꯔꯣ ꯌꯦꯡꯁꯤ꯫ ꯃꯊꯪꯒꯤ ꯑꯟꯁꯔ, ꯁꯤꯕꯥꯡꯒꯤꯒꯤ ꯑꯟꯁꯔ ꯂꯥꯛꯈ꯭ꯔꯦ, 786, ꯋꯥꯔꯤꯁ ꯖꯦꯍꯦꯟ꯫ ꯑꯇꯩꯗꯤ? ꯌꯦꯡꯉꯨꯀꯣ, ꯁꯤꯒꯤ ꯁꯣꯔꯠꯀꯠ ꯑꯃꯈꯛ ꯂꯩꯌꯦꯕ꯫ ꯁꯤꯒꯨꯝꯕ ꯃꯈꯜꯒꯤ ꯇꯥꯏꯞꯁꯤ ꯄꯤꯔꯛꯂꯕꯀꯣ, ꯑꯦꯚꯔꯦꯖ, ꯃꯁꯤꯡ ꯈꯔꯒꯤ ꯑꯦꯚꯔꯦꯖ ꯑꯁꯨꯛꯅꯤ, ꯑꯗꯨꯒ ꯃꯁꯤꯡ ꯈꯨꯗꯤꯡꯃꯛꯁꯦ ꯍꯦꯟꯒꯠꯂꯕ, ꯃꯁꯤꯡ ꯈꯔ ꯃꯜꯇꯤꯄ꯭ꯂꯥꯏ ꯇꯧꯔꯒꯀꯣ, ꯃꯁꯤꯡ ꯅꯤꯄꯥꯟꯒꯤ ꯑꯦꯚꯔꯦꯖ ꯀꯌꯥꯅꯣ? 27ꯅꯤ꯫ If each of the numbers is multiplied by 8 ꯍꯥꯏꯕꯗꯤ ꯃꯁꯤꯡ ꯈꯨꯗꯤꯡꯃꯛꯇ 8ꯅ ꯃꯜꯇꯤꯄ꯭ꯂꯥꯏ ꯇꯧꯔꯕ, find the average of new set of numbers ꯍꯥꯏꯗꯤ ꯅ꯭ꯌꯨ ꯑꯦꯚꯔꯦꯖ ꯄꯨꯊꯣꯛꯑꯣ ꯍꯥꯏꯔꯤꯕ꯫ ꯑꯗꯨꯑꯣꯏꯗꯤ ꯁꯤ ꯑꯩꯈꯣꯏ ꯀꯃꯥꯏꯅ ꯇꯧꯅꯤ ꯈꯪꯕ꯭ꯔꯥ? ꯁꯤꯒꯤ ꯁꯣꯔꯠꯀꯠ ꯑꯃ ꯂꯩꯌꯦꯕꯀꯣ, ꯃꯁꯤꯡ ꯈꯔꯒꯤ ꯑꯦꯚꯔꯦꯖ ꯄꯤꯔꯛꯂꯕ, ꯑꯗꯨꯒ ꯃꯁꯤꯡ ꯈꯨꯗꯤꯡꯃꯛꯇ ꯖꯦꯁꯥ ꯃꯁꯤꯡ ꯑꯃꯅ ꯃꯜꯇꯤꯄ꯭ꯂꯥꯏ ꯇꯧꯔꯕ, ꯑꯗꯨꯑꯣꯏꯗꯤ ꯃꯗꯨꯒꯤ ꯁꯣꯔꯠꯀꯠ ꯀꯔꯤꯅꯣ ꯍꯥꯏꯕꯨ, ꯃꯁꯤꯡ ꯅꯤꯄꯥꯟꯁꯤꯒꯤ ꯑꯦꯚꯔꯦꯖꯇꯣ ꯍꯥꯟꯅ ꯄꯨꯊꯣꯛꯑꯣꯀꯣ꯫ ꯑꯦꯚꯔꯦꯖ ꯁꯤꯒ ꯂꯩꯔꯕ, ꯑꯦꯚꯔꯦꯖ ꯁꯤꯒ ꯂꯩꯔꯦ, ꯑꯗꯩ ꯃꯜꯇꯤꯄ꯭ꯂꯥꯏ ꯇꯧꯕ ꯃꯁꯤꯡꯁꯦ ꯁꯤꯒ ꯂꯩꯔꯦ, ꯑꯅꯤꯁꯤ ꯗꯥꯏꯔꯦꯛ ꯄꯨꯔꯤꯅꯔꯣꯕ, 27 ꯏꯟꯇꯨ 8 ꯂꯩꯔꯅꯦꯕꯀꯣ꯫ 27 ꯏꯟꯇꯨ 8 ꯀꯌꯥ ꯑꯣꯏꯔꯦ? ꯁꯦ ꯅꯤꯄꯥꯟ ꯇꯔꯦꯠ 56, ꯅꯤꯄꯥꯟ ꯑꯅꯤ 16, 21, 216ꯁꯦ ꯃꯁꯤꯅ ꯑꯟꯁꯔ ꯑꯣꯏꯔꯦ꯫ ꯁꯤ ꯁꯣꯔꯠꯀꯠꯅꯤ꯫ ꯃꯌꯥꯝ ꯒ꯭ꯌꯥꯟ ꯇꯥꯕ꯭ꯔꯣ? ꯁꯣꯔꯠꯀꯠꯅꯦꯕꯀꯣ꯫ ꯑꯗꯣ ꯅꯪ ꯂꯣꯡꯗ ꯇꯧꯅꯤꯡꯉꯒꯗꯤ ꯁꯨꯃꯥꯏꯅ ꯇꯧꯕ ꯌꯥꯅꯤ꯫ ꯃꯁꯤꯡ ꯅꯤꯄꯥꯟꯒꯤ ꯑꯦꯚꯔꯦꯖ ꯀꯌꯥꯅꯣ? 27꯫ 27 8 ꯀꯌꯥꯅꯣ? 216 ꯅꯠꯇ꯭ꯔꯣ? 216ꯅꯤ꯫ ꯃꯥꯅ ꯑꯃꯨꯛ ꯍꯥꯏꯔꯤꯕ ꯕꯦꯁꯤꯛꯇ ꯇꯧꯔꯒꯗꯤ, if each of the number, ꯃꯁꯤꯡꯗꯤ ꯍꯧꯖꯤꯛ ꯀꯌꯥ ꯑꯣꯏꯔꯦ? ꯑꯦꯚꯔꯦꯖ ꯃꯁꯤꯡ ꯈꯨꯗꯤꯡꯃꯛꯀꯤ ꯇꯣꯇꯦꯜ 216 ꯑꯣꯏꯔꯦꯕꯀꯣ꯫ 216ꯁꯤꯒ ꯃꯥꯅ ꯍꯥꯏꯔꯤꯕ ꯅꯤꯄꯥꯟ ꯃꯜꯇꯤꯄ꯭ꯂꯥꯏ ꯇꯧꯔꯦꯕ꯫ ꯑꯗꯨꯒꯤ ꯑꯦꯚꯔꯦꯖ ꯀꯔꯤ ꯑꯣꯏꯒꯅꯤ? ꯑꯦꯚꯔꯦꯖꯇꯤ ꯃꯁꯤꯡ ꯀꯌꯥꯅꯣ? ꯅꯤꯄꯥꯟ ꯅꯠꯇ꯭ꯔꯣ? ꯁꯦ ꯅꯤꯄꯥꯟꯁꯤꯅ ꯁꯦꯝ ꯗꯤꯚꯥꯏꯠ ꯇꯧꯔꯣ, ꯑꯗꯨ 8 8 ꯀꯦꯟꯁꯦꯜ ꯑꯣꯏꯔꯦ꯫ ꯑꯗꯨꯗꯤ ꯀꯌꯥ ꯑꯣꯏꯔꯦ? 216 ꯁꯨꯝ ꯇꯥꯔꯕ? ꯇꯥꯔꯦ꯫ ꯁꯨꯃꯥꯏꯅꯁꯨ ꯇꯧꯕ ꯌꯥꯅꯤ꯫ ꯅꯠꯇ꯭ꯔꯒꯅ ꯗꯥꯏꯔꯦꯛ ꯑꯦꯚꯔꯦꯖꯁꯤꯒ ꯃꯜꯇꯤꯄ꯭ꯂꯥꯏ ꯇꯧꯔꯤꯕ ꯃꯁꯤꯡꯁꯤꯒ ꯑꯅꯤꯁꯤ ꯄꯨꯔꯤꯅꯕꯤꯔꯣ, ꯑꯗꯨꯒ ꯁꯨꯝ ꯑꯟꯁꯔ ꯑꯣꯏꯔꯦ꯫ ꯃꯌꯥꯝ ꯒ꯭ꯌꯥꯟ ꯇꯥꯔꯦꯀꯣ? ꯃꯊꯪꯒꯤ ꯀꯣꯏꯁꯟ ꯑꯃꯨꯛ ꯆꯠꯂꯁꯤ ꯑꯗꯨꯗꯤ꯫ ꯁꯤ ꯇꯧꯔꯣ ꯌꯦꯡꯁꯤ꯫ ꯁꯤ ꯁꯤꯝꯄꯜ ꯏꯟꯇꯔꯦꯁꯇꯒꯤꯅꯤ, ꯁꯤꯒꯨꯝꯕ ꯀꯣꯏꯁꯟ ꯂꯥꯛꯄꯅꯤꯀꯣ꯫ ꯁꯤꯝꯄꯜ ꯏꯟꯇꯔꯦꯁꯇꯒꯤ ꯀꯣꯏꯁꯟ ꯂꯥꯛꯄꯅꯤ꯫ ꯑꯟꯁꯔ ꯀꯔꯤ ꯑꯣꯏꯅꯤ ꯍꯥꯏꯔꯣ ꯌꯦꯡꯁꯤ ꯃꯌꯥꯝ꯫ ꯑꯟꯁꯔꯁꯦ ꯀꯔꯤ ꯑꯣꯏꯒꯅꯤ? ꯃꯁꯤꯒꯤ ꯑꯟꯁꯔ ꯀꯔꯤ ꯑꯣꯏꯒꯅꯤ ꯍꯥꯏꯔꯛꯑꯣ꯫ A sum of rupees 1600 gives a simple interest of rupees 252 in 2 years and 3 months, the rate of interest per annum. ꯁꯨꯝ ꯁꯤꯝꯄꯜ ꯑꯣꯏꯅꯀꯣ, ꯅꯈꯣꯏꯒꯤ ꯑꯦꯛꯖꯥꯝꯗ ꯁꯨꯃꯥꯏꯅꯁꯨ ꯂꯥꯛꯑꯦꯕꯀꯣ, ꯁꯨꯃꯥꯏꯅꯁꯨ ꯂꯥꯛꯀꯅꯤ꯫ ꯁꯝꯁꯦ, ꯁꯝ ꯃꯤꯟꯁ ꯀꯩꯅꯣ? ꯄ꯭ꯔꯤꯟꯁꯤꯄꯜ ꯂꯨꯄꯥ 1000ꯅꯤ ꯍꯥꯏꯔꯣ, ꯑꯗꯒꯤ ꯔꯦꯠ ꯀꯌꯥꯅꯣ? 10%ꯅꯤ ꯍꯥꯏꯔꯣ, ꯑꯗꯒꯤ ꯇꯥꯏꯝꯁꯦ ꯆꯍꯤ 2 ꯌꯔꯁꯅꯤ ꯍꯥꯏꯔꯣꯕ꯫ ꯁꯤꯒꯤ ꯁꯤꯝꯄꯜ ꯏꯟꯇꯔꯦꯁ ꯄꯨꯊꯣꯛꯑꯣ ꯍꯥꯏꯅꯁꯨ ꯂꯥꯛꯑꯦꯕ꯫ ꯃꯁꯤꯒꯤ ꯁꯤꯝꯄꯜ ꯏꯟꯇꯔꯦꯁ ꯄꯨꯊꯣꯛꯑꯣ ꯍꯥꯏꯅꯁꯨ ꯂꯥꯛꯑꯦꯕꯀꯣ꯫ ꯑꯗꯣ ꯁꯦ ꯁꯤꯝꯄ꯭ꯂꯤ ꯐꯣꯔꯃꯨꯂꯥ ꯄꯥꯜꯂꯣꯕꯀꯣ, SI equal to PRT by 100꯫ ꯁꯤ ꯑꯣꯏꯔꯗꯤ ꯌꯥꯝ ꯂꯥꯏꯕꯅꯤꯀꯣ꯫ ꯑꯇꯣꯞꯄ ꯑꯇꯦꯟꯕ ꯃꯦꯊꯣꯠꯁꯨ ꯂꯩ, ꯑꯗꯨ ꯁꯤꯅ ꯈ꯭ꯋꯥꯏꯗꯒꯤ ꯍꯦꯟꯅ ꯂꯥꯏꯕꯅꯤ ꯅꯈꯣꯏ ꯑꯒꯅꯤꯕꯤꯔ ꯊꯥꯒꯗꯕꯁꯤꯡꯒꯤꯗꯤꯀꯣ꯫ P ꯀꯌꯥꯅꯣ? Pꯗꯤ ꯀꯌꯥꯅꯣ? ꯂꯨꯄꯥ 1000 ꯂꯩꯔꯦ꯫ R ꯀꯌꯥꯅꯣ? 10% ꯂꯩꯔꯦ꯫ T ꯀꯌꯥꯅꯣ? 2 ꯌꯔꯁ ꯂꯩꯔꯦ, ꯗꯤꯚꯥꯏꯗꯦꯠ ꯕꯥꯏ 100꯫ ꯁꯤꯅ ꯗꯤꯚꯥꯏꯠ ꯇꯧꯔꯣ꯫ ꯁꯤ ꯖꯤꯔꯣ ꯑꯅꯤꯁꯤ ꯀꯦꯟꯁꯦꯜ ꯇꯧꯔꯣ꯫ ꯑꯗꯩ ꯃꯈꯥ ꯇꯥꯕꯗꯤ ꯁꯤ 10 10 100, 100 ꯑꯅꯤ 200 ꯑꯣꯏꯔꯦꯕ꯫ ꯒ꯭ꯌꯥꯟ ꯇꯥꯕ꯭ꯔꯥ ꯃꯌꯥꯝ? 200ꯅꯦꯕ꯫ ꯑꯗꯣ ꯁꯤ ꯁꯤꯝꯄꯜ ꯏꯟꯇꯔꯦꯁꯁꯤ ꯀꯌꯥ ꯑꯣꯏꯔꯦ? 200 ꯑꯣꯏꯔꯦꯕ꯫ ꯁꯤꯒ ꯑꯃꯨꯛ ꯃꯥꯅ ꯍꯥꯏꯔꯛꯑꯣ, ꯑꯦꯃꯥꯎꯟ ꯄꯨꯊꯣꯛꯑꯣ ꯍꯥꯏꯅ ꯍꯥꯏꯔꯛꯑꯣꯕ, ꯁꯨꯃꯥꯏꯅ ꯄꯤꯔꯒ꯫ ꯑꯗꯣ ꯑꯦꯃꯥꯎꯟ ꯏꯀ꯭ꯋꯦꯜ ꯇꯨ ꯀꯔꯤ ꯑꯣꯏꯒꯅꯤ? ꯄ꯭ꯔꯤꯟꯁꯤꯄꯜ ꯄ꯭ꯂꯁ ꯁꯤꯝꯄꯜ ꯏꯟꯇꯔꯦꯁꯅꯦꯕꯀꯣ꯫ ꯄ꯭ꯔꯤꯟꯁꯤꯄꯜ ꯀꯌꯥꯅꯣ? 1000꯫ ꯁꯤꯝꯄꯜ ꯏꯟꯇꯔꯦꯁ ꯀꯌꯥꯅꯣ? 200꯫ ꯑꯗꯨ ꯑꯣꯏꯗꯤ 1000ꯒ 200ꯒ ꯀꯌꯥ ꯑꯣꯏꯔꯦ? 1200 ꯑꯣꯏꯔꯦ꯫ ꯁꯨꯃꯥꯏꯅꯁꯨ ꯄꯨꯊꯣꯛꯄ ꯌꯥꯒꯅꯤ꯫ ꯁꯤꯝꯄꯜ ꯏꯟꯇꯔꯦꯁ ꯀꯃꯥꯏꯅ ꯄꯨꯊꯣꯛꯀꯅꯤ, ꯑꯗꯒꯤ ꯑꯦꯃꯥꯎꯟ ꯀꯃꯥꯏꯅ ꯄꯨꯊꯣꯛꯀꯅꯤ꯫ ꯑꯗꯣ ꯅꯪ ꯁꯨꯃꯥꯏꯅ ꯆꯤꯟꯅꯁꯨ ꯁꯨꯝ ꯄꯨꯊꯣꯛꯄ ꯌꯥꯏꯑꯕꯀꯣ꯫ ꯁꯤꯝꯄꯜ ꯏꯟꯇꯔꯦꯁꯁꯦ, ꯁꯦꯟꯗꯣꯏꯁꯦ ꯃꯇꯝ ꯈꯨꯗꯤꯡꯃꯛꯇ ꯆꯍꯤ ꯑꯃꯒꯤ ꯄꯨꯊꯣꯛꯀꯅꯦꯕ, ꯑꯦꯅꯤ ꯄ꯭ꯔꯣꯕ꯭ꯂꯦꯝꯗ ꯁꯤꯝꯄꯜ ꯏꯟꯇꯔꯦꯁꯀꯤ꯫ ꯑꯗꯨꯗꯤ 1000ꯒꯤ 10%ꯁꯦ ꯀꯌꯥꯅꯣ? 1000ꯒꯤ 10%ꯗꯤ 100꯫ ꯑꯗꯨꯗꯤ 1 ꯌꯔꯒꯤ ꯁꯤꯝꯄꯜ ꯏꯟꯇꯔꯦꯁ 100ꯅꯤ꯫ ꯑꯗꯨꯗꯤ 2 ꯌꯔꯒꯤꯗꯤ ꯀꯌꯥ ꯑꯣꯏꯔꯦ? 100ꯒ ꯑꯅꯤꯒ 200 ꯑꯣꯏꯔꯦꯕꯀꯣ꯫ 100 100 ꯅꯠꯇ꯭ꯔꯣ? ꯆꯍꯤꯗ ꯂꯨꯄꯥ 100 ꯑꯣꯏꯔꯗꯤ ꯆꯍꯤ 2ꯗ ꯂꯨꯄꯥ 200 ꯑꯣꯏꯔꯦꯗꯅ꯫ ꯁꯤꯅ ꯀꯔꯤ ꯍꯥꯏꯔꯤꯕ? ꯂꯨꯄꯥ 1600ꯁꯤꯅ ꯀꯌꯥ ꯑꯣꯏꯍꯜꯂꯤ ꯍꯥꯏꯔꯤꯕ? ꯏꯟꯇꯔꯦꯁ ꯂꯥꯛꯏꯕ 252 ꯂꯥꯛꯏꯕ꯫ ꯑꯗꯨꯒ ꯇꯥꯏꯝꯅ ꯀꯌꯥꯅꯣ? 2 ꯌꯔꯁ 3 ꯃꯟꯁ, ꯆꯍꯤ 2ꯒ ꯊꯥ 3ꯗ꯫ ꯑꯗꯨꯑꯣꯏꯗꯤ the rate of interest ꯄꯥꯔꯦꯅ, ꯍꯥꯏꯗꯤ R ꯄꯨꯊꯣꯛꯑꯣ ꯍꯥꯏꯕ, R percent. ꯑꯗꯨꯑꯣꯏꯗꯤ ꯑꯩꯈꯣꯏ ꯀꯃꯥꯏꯅ ꯄꯨꯊꯣꯛꯀꯅꯤ ꯃꯌꯥꯝ? ꯐꯣꯔꯃꯨꯂꯥꯗꯤ ꯈꯪꯉꯤꯀꯣ, SI equal to PRT by 100ꯅꯤ꯫ But ꯁꯤꯒ Tꯁꯦ, ꯇꯥꯏꯝꯁꯦ, ꯌꯔꯁꯁꯦ 2 ꯌꯔꯁ 3 ꯃꯟꯁ ꯄꯤꯔꯛꯑꯦꯕ꯫ ꯊꯥꯕꯨ ꯌꯥꯎꯔꯛꯑꯗꯤ ꯃꯗꯨꯒꯤꯗꯣ ꯑꯩꯈꯣꯏ ꯑꯣꯟꯊꯣꯛꯀꯅꯦꯕ꯫ 2 ꯌꯔꯁꯁꯤꯗꯤ ꯁꯨꯝ ꯊꯝꯕꯤꯔꯣ꯫ 3 ꯃꯟꯁꯁꯦ ꯀꯃꯥꯏꯅ ꯇꯧꯅꯤ? 3 ꯕꯥꯏ 12 ꯍꯥꯏꯅ ꯁꯤꯁꯨ ꯌꯔꯗ ꯁꯥꯗꯣꯛꯑꯣꯕ꯫ 2ꯁꯤꯗꯤ ꯁꯨꯝ ꯌꯔꯁꯤꯗꯤ, ꯆꯍꯤꯁꯤꯗꯤ ꯂꯩꯔꯦ, ꯊꯥ ꯄꯤꯔꯛꯄ, ꯑꯦꯅꯤ ꯊꯥ ꯄꯤꯔꯛꯄ, ꯁꯄꯣꯁ ꯍꯥꯏꯔꯣ 8 ꯃꯟꯁ ꯄꯤꯔꯛꯑꯣꯕꯀꯣ, 8 ꯃꯟꯁ ꯈꯛ ꯍꯥꯏꯔꯣꯕ, 2 ꯌꯔꯁ 3 ꯃꯟꯁꯁꯦ ꯍꯥꯏꯗꯕꯤꯗ 8 ꯃꯟꯁ ꯍꯥꯏꯔꯒꯗꯤ ꯀꯃꯥꯏꯅ ꯁꯥꯗꯣꯛꯀꯅꯤ? ꯅꯪ 8 ꯕꯥꯏ 12 ꯍꯥꯏꯅ ꯁꯥꯗꯣꯛꯀꯅꯤꯕ꯫ ꯁꯤ ꯀꯔꯤ ꯑꯣꯏꯔꯦ? ꯊꯥ 12ꯅ ꯆꯍꯤ ꯑꯃ ꯑꯣꯏꯕꯅꯤꯅ ꯁꯨꯃꯥꯏꯅ 12ꯅ ꯗꯤꯚꯥꯏꯠ ꯇꯧꯅꯦꯕ꯫ ꯃꯈꯥ ꯇꯥꯕꯗꯤ ꯁꯤ ꯀꯌꯥꯔꯛ ꯆꯠꯂꯦ? ꯑꯍꯨꯝꯅ ꯃꯔꯤꯔꯛ ꯆꯠꯂꯦꯕꯀꯣ꯫ ꯃꯔꯤ ꯑꯅꯤ ꯅꯤꯄꯥꯟ, ꯃꯊꯛꯇ ꯑꯃ ꯂꯩꯀꯣ, ꯑꯃ ꯂꯩꯌꯦꯅ ꯈꯜꯂꯨ ꯁꯤꯒ꯫ ꯑꯗꯨꯑꯣꯏꯗꯤ ꯑꯃ ꯂꯩꯔꯒꯗꯤ ꯁꯤꯒ ꯑꯃ ꯂꯩꯌꯦꯅ ꯈꯜꯂꯣꯕꯀꯣ꯫ ꯑꯗꯨꯑꯣꯏꯗꯤ ꯃꯥꯄꯟ ꯑꯣꯏꯔꯕ꯫ ꯑꯗꯩ ꯃꯔꯤ ꯑꯅꯤ ꯅꯤꯄꯥꯟ, ꯑꯃꯒ ꯃꯥꯄꯟ, 9 ꯕꯥꯏ 4 ꯌꯔꯁ ꯑꯣꯏꯔꯦꯕ꯫ ꯑꯗꯨꯗꯤ ꯑꯩꯈꯣꯏ ꯐꯣꯔꯃꯨꯂꯥ ꯀꯩꯅꯣ? Formula SI equal to PRT by 100 ꯅꯠꯇ꯭ꯔꯣ? PRT by 100꯫ ꯑꯗꯒꯤ ꯄꯨꯊꯣꯛ ꯍꯥꯏꯁꯤ ꯀꯩꯅꯣ? ꯔꯦꯠ ꯑꯣꯐ ꯏꯟꯇꯔꯦꯁ, R ꯄꯨꯊꯣꯛ ꯍꯥꯏꯔꯤꯕꯀꯣ꯫ SIꯅ ꯀꯌꯥꯅꯣ ꯍꯥꯏꯔꯤꯕ? 1600ꯁꯦ ꯊꯥꯗꯔꯒ ꯀꯌꯥꯅꯣ ꯏꯟꯇꯔꯦꯁ ꯂꯥꯛꯏꯁꯦ, ꯃꯊꯣꯏ ꯂꯥꯛꯏꯁꯦ, ꯁꯦꯟꯗꯣꯏ 252꯫ SIꯁꯦ ꯀꯌꯥ ꯑꯣꯏꯔꯅꯤ? ꯃꯊꯣꯏꯁꯦ 252 ꯑꯣꯏꯔꯦ꯫ P ꯀꯌꯥꯅꯣ? Pꯁꯦ 1600꯫ R ꯀꯌꯥꯅꯣ? Rꯅꯤ ꯑꯩꯈꯣꯏ ꯄꯨꯊꯣꯛꯇꯧꯔꯤꯁꯦ, ꯑꯗꯨꯅ R ꯊꯝꯕꯤꯔꯣ꯫ Tꯅ ꯀꯌꯥꯅꯣ? 9 ꯕꯥꯏ 4 ꯅꯠꯇ꯭ꯔꯣ? 9 ꯕꯥꯏ 4ꯗꯣ, 4ꯁꯦ ꯃꯈꯥꯗ ꯂꯥꯛꯑꯅꯦꯕ, ꯏꯟꯇꯨ ꯑꯗꯒꯤ 100ꯁꯦ ꯐꯣꯔꯃꯨꯂꯥ ꯂꯩꯔꯦ꯫ ꯁꯤꯅꯤ꯫ ꯃꯈꯥ ꯇꯥꯕꯗꯤ ꯁꯨꯝ ꯇꯧꯔꯣ, ꯀꯛꯅꯔꯒ ꯌꯥꯅꯤ꯫ ꯁꯦ 0 ꯑꯅꯤꯁꯤ ꯀꯛꯅꯔꯦ꯫ ꯃꯊꯪꯗ 4ꯅ 16ꯗ ꯀꯌꯥꯔꯛ ꯆꯠꯂꯤ? ꯃꯔꯤꯔꯛ ꯆꯠꯂꯦꯕꯀꯣ꯫ ꯑꯗꯒꯤ 9 4 36, 36ꯅ ꯀꯌꯥꯔꯛ ꯆꯠꯂꯤ? ꯇꯔꯨꯛ, ꯅꯤꯄꯥꯜꯂꯛ ꯆꯠꯄ꯭ꯔꯥ? ꯇꯔꯨꯛ, ꯅꯤꯄꯥꯜ, ꯅꯤꯄꯥꯜ, ꯁꯤ ꯑꯗꯨꯝ ꯃꯔꯤꯅ ꯀꯛꯅꯔꯒꯦ꯫ ꯃꯔꯤ, 7% ꯊꯣꯛꯑꯝꯒꯅꯤ꯫ 4 6 24, ꯑꯗꯒꯤ 4 3 12, 36ꯅ ꯇꯔꯦꯠꯂꯛ ꯆꯠꯂꯦꯕꯀꯣ꯫ ꯑꯗꯨ ꯗꯥꯏꯔꯦꯛ ꯀꯛꯄꯁꯨ ꯌꯥꯅꯤ꯫ ꯑꯗꯨꯗꯤ ꯀꯌꯥ ꯑꯣꯏꯔꯦ? R equal two ꯀꯌꯥ ꯑꯣꯏꯔꯦ? 7% ꯑꯣꯏꯔꯦ꯫ ꯃꯁꯤꯅ ꯑꯟꯁꯔ ꯑꯣꯏꯔꯦ꯫ ꯁꯤ ꯑꯒꯅꯤꯕꯤꯔ ꯊꯥꯒꯗꯕ ꯑꯦꯁꯄꯤꯔꯦꯟꯁꯤꯡ ꯁꯨꯃꯥꯏꯅ ꯇꯧꯒꯗꯕꯅꯤꯀꯣ꯫ ꯌꯥꯝ ꯍꯦꯟꯖꯟꯅ ꯁꯣꯔꯠꯀꯠ ꯇꯧꯔꯗꯤ ꯅꯈꯣꯏ ꯀꯣꯛ ꯉꯥꯎꯅꯦꯕ꯫ ꯁꯤꯅ ꯈ꯭ꯋꯥꯏꯗꯒꯤ ꯍꯦꯟꯅ ꯂꯥꯏꯕ ꯃꯑꯣꯡꯗꯅꯤ꯫ ꯁꯥꯔ, SSC MTSꯀꯁꯨ ꯃꯥꯟꯅꯒꯗ꯭ꯔꯥ? ꯁꯤ ꯌꯦꯡꯉꯣ, SSCꯒꯤ ꯕꯦꯁꯤꯛ ꯀꯟꯁꯦꯞ ꯈꯪꯗꯕꯁꯤꯡꯗꯣ ꯁꯤ ꯀꯣꯏꯁꯟꯁꯤꯡꯁꯤ ꯂꯣꯏ ꯌꯦꯡꯉꯣ꯫ ꯁꯤꯈꯩ ꯅꯈꯣꯏ ꯕꯦꯁꯤꯛ ꯀꯟꯁꯦꯞ ꯈꯪꯕ ꯉꯝꯒꯅꯦꯕ꯫ ꯑꯗꯩ ꯑꯩꯈꯣꯏ ꯐꯥꯎꯟꯗꯦꯁꯟ ꯕꯦꯆ ꯍꯧꯔꯅꯤ꯫ ꯐꯥꯎꯟꯗꯦꯁꯟ ꯕꯦꯆ ꯍꯧꯔꯅꯦꯕꯀꯣ, SSC, railway ꯑꯃ ꯑꯃꯒꯤ ꯂꯣꯏꯅ꯫ ꯑꯣꯜ ꯏꯟ ꯋꯥꯟ ꯍꯥꯏꯗꯣꯀꯣ, ꯑꯣꯜ ꯏꯟ ꯋꯥꯟ ꯑꯗꯨꯒꯤꯗꯣ ꯍꯧꯔꯅꯦꯕ꯫ ꯑꯣꯜ ꯏꯟ ꯋꯥꯟ ꯑꯗꯨ ꯐꯥꯎꯟꯗꯦꯁꯟ ꯕꯦꯆ ꯍꯧꯔꯅꯤ, ꯕꯦꯁꯤꯛꯇꯒꯤ ꯇꯥꯛꯇꯣꯔꯤꯅꯤ꯫ ꯃꯦꯠꯁ ꯁꯨꯈꯪ ꯈꯪꯗꯕ, ꯄ꯭ꯂꯁ ꯃꯥꯏꯅꯁ ꯈꯪꯗꯕ ꯃꯤꯁꯨ ꯈꯪꯕ ꯉꯝꯒꯅꯦꯕꯀꯣ꯫ ꯄ꯭ꯂꯁ ꯃꯥꯏꯅꯁ ꯈꯪꯗꯕ, ꯑꯗꯒꯤ ꯌꯦꯟꯅꯕ ꯍꯩꯇꯕ ꯑꯃ ꯑꯃ ꯂꯣꯏꯅ ꯈꯪꯕ ꯉꯝꯃꯅꯤ꯫ ꯃꯈꯥ ꯇꯥꯕꯁꯤ ꯇꯧꯔ ꯌꯦꯡꯁꯦ, ꯃꯊꯪꯒꯤ ꯀꯣꯏꯁꯟꯁꯤ ꯇꯧꯔ ꯌꯦꯡꯁꯦ꯫ ꯃꯊꯪꯒꯤꯁꯤꯁꯨ ꯁꯤꯝꯄꯜ ꯏꯟꯇꯔꯦꯁꯇꯒꯤꯅꯤ ꯃꯌꯥꯝ꯫ ꯇꯧꯔꯣ꯫ ꯑꯒꯅꯤꯕꯤꯔ ꯊꯥꯒꯗꯕꯁꯤꯡꯗꯤ ꯃꯁꯤ ꯚꯤꯗꯤꯑꯣꯁꯤ ꯌꯦꯡꯉꯨꯀꯣ, ꯌꯥꯝꯅ ꯀꯥꯟꯅꯅꯤ꯫ ꯑꯗꯒꯤ ꯁꯤ ꯂꯣꯏꯔꯒ ꯑꯃꯨꯛ ꯑꯩꯈꯣꯏ GK GSꯀꯤꯁꯨ ꯅꯩꯅꯅꯦꯕꯀꯣ, ꯃꯗꯨ ꯅꯈꯣꯏꯒꯤ ꯍꯌꯦꯡ ꯑꯦꯛꯖꯥꯝꯗ ꯌꯥꯝ ꯀꯥꯟꯅꯅꯤ꯫ ꯑꯗꯒꯤ ꯀ꯭ꯂꯥꯁ ꯂꯣꯏꯔꯒ ꯑꯃꯨꯛ ꯑꯩꯅ PDF ꯁꯦꯝꯃꯒ ꯄꯤꯔꯛꯀꯅꯤ, ꯀꯣꯏꯁꯟ 50 ꯀꯣꯏꯁꯟꯃꯨꯛ ꯄꯤꯔꯛꯀꯅꯤ꯫ ꯍꯌꯦꯡ ꯑꯦꯛꯖꯥꯝ ꯊꯥꯒꯗꯕꯁꯤꯡꯗꯨ ꯄꯥꯔꯣ, ꯑꯗꯨ ꯌꯥꯝ ꯏꯝꯄꯣꯔꯇꯦꯟꯅꯤ꯫ ꯀꯣꯏꯁꯟ ꯁꯨꯝ ꯈꯔ ꯇꯥꯛꯀꯅꯤ, ꯈꯔ ꯌꯥꯝ ꯇꯥꯛꯀꯅꯤꯀꯣ꯫ ꯏꯝꯄꯣꯔꯇꯦꯟ꯫ ꯏꯝꯄꯣꯔꯇꯦꯟ ꯑꯣꯏꯕ ꯀꯣꯏꯁꯟ, ꯑꯗꯒꯤ ꯀꯃꯟ ꯁꯦꯟꯁ ꯀꯣꯏꯁꯟ ꯃꯌꯥꯝ ꯌꯥꯎꯔꯤꯕ, ꯄ꯭ꯂꯁ ꯃꯥꯏꯅꯁ ꯇꯧꯕꯒꯤ, ꯐ꯭ꯔꯦꯛꯁꯟꯒꯤ, ꯑꯦꯛꯁ ꯋꯥꯏ, ꯑꯦꯛꯁ ꯄꯨꯊꯣꯛꯄꯒꯤ, ꯑꯗꯨꯃꯥꯏꯅꯁꯨ ꯃꯌꯥꯝ ꯌꯥꯎꯔꯤ꯫ ꯑꯗꯒꯤ ꯁ꯭ꯀ꯭ꯋꯥꯔ ꯔꯨꯠ ꯄꯤꯕꯁꯨ ꯌꯥꯎꯔꯤꯕꯀꯣ, ꯄꯥꯔꯁꯦꯟꯇꯦꯖꯀꯤ ꯁꯤꯝꯄꯜ 10% ꯑꯣꯐ 100ꯀꯤ ꯑꯗꯨꯃꯥꯏꯅꯁꯨ ꯚꯦꯂꯨ ꯄꯨꯊꯣꯛꯄ ꯂꯥꯛꯏ, ꯃꯌꯥꯝ ꯑꯃ ꯂꯥꯛꯏ꯫ ꯑꯗꯩ ꯁꯤꯝꯄ꯭ꯂꯤꯐꯤꯀꯦꯁꯟꯗ ꯏꯔꯥꯏ ꯂꯥꯏꯕ ꯃꯑꯣꯡꯗ ꯂꯥꯛꯏ꯫ ꯁꯤ ꯀꯔꯤ ꯍꯥꯏꯕ? The principal which gives rupees 1 interest per day at a rate of 5% simple interest per annum ꯍꯥꯏꯕꯀꯣ꯫ ꯍꯥꯏꯗꯤ ꯀꯔꯤ ꯍꯥꯏꯔꯤꯃꯣ? ꯂꯨꯄꯥ 1ꯅꯦꯕ, ꯅꯣꯡꯃꯗ ꯂꯨꯄꯥ 1 ꯏꯟꯇꯔꯦꯁꯁꯦ 5%ꯒꯤ ꯔꯦꯠꯇ, ꯑꯗꯒꯤ ꯁꯤꯝꯄꯜ ꯏꯟꯇꯔꯦꯁ ꯄꯔ ꯑꯦꯅꯝ ꯍꯥꯏꯗꯤ ꯆꯍꯤꯗ, ꯃꯗꯨꯗꯒꯤ ꯐꯪꯂꯛꯄ ꯄ꯭ꯔꯤꯟꯁꯤꯄꯥꯜꯗꯨ ꯀꯌꯥ ꯑꯣꯏꯅꯤ ꯍꯥꯏꯔꯤꯕ? ꯅꯣꯡꯃꯗ ꯂꯨꯄꯥ 1ꯅꯤ ꯁꯦꯟꯗꯣꯏ ꯀꯥꯗꯧꯔꯤꯁꯦ, ꯑꯗꯒꯤ ꯔꯦꯠꯅ ꯀꯌꯥꯅꯣ? 5%꯫ ꯑꯗꯨꯒ ꯁꯤꯝꯄꯜ ꯏꯟꯇꯔꯦꯁ ꯄꯔ ꯑꯦꯅꯝ ꯍꯥꯏꯗꯤ ꯆꯍꯤꯗ ꯁꯦꯟꯗꯣꯏ ꯀꯌꯥ ꯑꯣꯏꯒꯅꯤ? ꯗ ꯄ꯭ꯔꯤꯟꯁꯤꯄꯥꯜꯅꯦꯕ, ꯄ꯭ꯔꯤꯟꯁꯤꯄꯥꯜ ꯄꯨꯊꯣꯛ ꯍꯥꯏꯔꯤꯃꯦꯕꯀꯣ, ꯄ꯭ꯔꯤꯟꯁꯤꯄꯥꯜ ꯄꯨꯊꯣꯛ ꯍꯥꯏꯔꯤꯕ꯫ ꯑꯗꯣ ꯁꯤ ꯁꯦꯝ ꯅꯣꯡꯃꯗ ꯂꯨꯄꯥ 1 ꯑꯣꯏꯔꯒꯗꯤ ꯆꯍꯤꯁꯦ ꯅꯨꯃꯤꯠ ꯀꯌꯥꯅꯤꯅ ꯆꯍꯤ ꯑꯃꯅꯣ? 365 ꯗꯦꯖ ꯅꯠꯇ꯭ꯔꯣ? 1 ꯌꯔꯁꯦ 365 ꯗꯦꯖꯅ 1 ꯌꯔꯅꯦꯕꯀꯣ, 365 ꯗꯦꯖ꯫ ꯑꯗꯨ ꯑꯣꯏꯗꯤ ꯅꯣꯡꯃꯗ ꯂꯨꯄꯥ 1, 1 ꯔꯨꯄꯤꯁ ꯄꯔ ꯗꯦ ꯑꯣꯏꯔꯒꯗꯤ 365ꯁꯦ ꯁꯤꯝꯄꯜ ꯏꯟꯇꯔꯦꯁ ꯀꯌꯥ ꯑꯣꯏꯒꯅꯤ? ꯅꯣꯡꯃꯗ ꯂꯨꯄꯥ 1 ꯁꯦꯟꯗꯣꯏ ꯀꯥꯔꯒꯗꯤ ꯆꯍꯤ ꯑꯃꯗ 365 ꯏꯟꯇꯨ 1 ꯑꯣꯏꯔꯣꯏꯗ꯭ꯔꯣ? 1 ꯑꯣꯏꯅꯦꯕ꯫ 365 ꯏꯟꯇꯨ 1 ꯍꯥꯏꯗꯤ 365 ꯔꯨꯄꯤꯁ ꯑꯣꯏꯅꯦꯕ꯫ ꯑꯗꯩ ꯁꯤ ꯀꯔꯤ ꯑꯣꯏ? ꯁꯤꯝꯄꯜ ꯏꯟꯇꯔꯦꯁ ꯅꯠꯇ꯭ꯔꯣ? ꯐꯣꯔꯃꯨꯂꯥ ꯀꯔꯤ ꯈꯪꯉꯤ? SI equal to PRT by 100꯫ Formula ꯑꯩ ꯑꯃꯨꯛ ꯏꯒꯦ ꯍꯟꯅ ꯅꯈꯣꯏ ꯈꯪꯅꯕ ꯍꯥꯏꯅ, PRT by 100꯫ ꯁꯤ ꯂꯥꯛꯇꯧꯔꯕꯅꯤ ꯑꯦꯛꯖꯥꯝꯗ ꯍꯌꯦꯡꯀꯣ꯫ SIꯗꯤ ꯀꯌꯥꯅꯣ? 365 ꯅꯠꯇ꯭ꯔꯣ? ꯃꯥꯅꯦꯕ꯫ ꯄꯨꯊꯣꯛꯇꯧꯔꯤꯁꯤ ꯀꯩꯅꯣ? ꯄ꯭ꯔꯤꯟꯁꯤꯄꯥꯜ ꯄꯨꯊꯣꯛꯑꯦꯕ꯫ ꯔꯦꯠ ꯀꯌꯥꯗ? 5%꯫ Rꯁꯦ ꯄꯥꯔꯁꯦꯟꯕꯨ ꯌꯥꯎꯔꯛꯑꯕꯗꯨ ꯀꯩꯅꯣ? ꯁꯤꯝꯄꯜ ꯏꯟꯇꯔꯦꯁꯇ Rꯅꯦꯕꯀꯣ꯫ ꯑꯗꯨꯒ ꯌꯔꯁ ꯅꯠꯇ꯭ꯔꯒ ꯃꯟꯊ, ꯆꯍꯤ ꯅꯠꯇ꯭ꯔꯒ ꯊꯥ ꯌꯥꯎꯔꯕꯗꯨꯅ Tꯅꯦꯕꯀꯣ꯫ ꯑꯗꯒꯤ Tꯅ ꯀꯌꯥꯅꯣ? ꯆꯍꯤ ꯑꯃꯒꯤ ꯄꯥꯔ ꯑꯦꯅꯝ ꯍꯥꯏꯔꯤꯁꯤ ꯎꯔꯕꯁꯦ? ꯉꯁꯥꯏ ꯑꯩꯈꯣꯏ ꯄꯨꯊꯣꯛꯏꯁꯦ ꯅꯣꯡꯃꯗ ꯂꯨꯄꯥ 1 ꯀꯥꯔꯗꯤ ꯆꯍꯤ ꯑꯃꯗ ꯑꯗꯨꯅꯦꯕ, 1 ꯌꯔ 365 ꯗꯦꯖ ꯗꯤꯚꯥꯏꯗꯦꯠ ꯕꯥꯏ 100 ꯂꯩꯔꯦ ꯁꯦ꯫ 5ꯅ ꯁꯤ ꯀꯌꯥꯔꯛ ꯆꯠꯂꯤ? 5 7 35, 5 3 15꯫ ꯑꯗꯨ ꯑꯣꯏꯗꯤ 73ꯒ 100ꯀꯁꯦ ꯄꯨꯔꯤꯅꯔꯣ, P ꯀꯌꯥ ꯑꯣꯏꯔꯦ? 73 ꯏꯟꯇꯨ 100ꯁꯦ 0 ꯑꯅꯤꯁꯤ ꯁꯨꯝ ꯍꯥꯞꯄꯤꯔꯣ, 73 100ꯁꯦ꯫ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯃꯌꯥꯝ ꯒ꯭ꯌꯥꯟ ꯇꯥꯏꯀꯣ? ꯏꯔꯥꯏ ꯏꯔꯥꯏ ꯂꯥꯏꯕ ꯀꯣꯏꯁꯟ ꯃꯌꯥꯝ ꯑꯃ ꯌꯥꯎꯕꯅꯤ꯫ ꯑꯗꯒꯤ ꯑꯩꯅ ꯉꯔꯥꯡ ꯀꯩꯅꯣ ꯄꯤꯕꯗꯣ, ꯗꯤꯐꯦꯟꯁꯀꯤ ꯄꯤꯕꯅꯤꯀꯣ, BSFꯀꯤ, ꯗꯥꯏꯔꯦꯛꯇꯔ ꯖꯦꯅꯔꯦꯜ CISFꯀꯤ, ꯑꯗꯒꯤ CDSꯀꯤ, ꯆꯤꯐ ꯑꯣꯐ ꯗꯤꯐꯦꯟꯁ ꯁ꯭ꯇꯥꯐ, ꯑꯥꯔꯃꯤꯒꯤ, ꯑꯗꯒꯤ ꯅꯦꯚꯤꯒꯤ, ꯑꯦꯌꯥꯔ ꯐꯣꯔꯁꯀꯤꯗꯨ ꯂꯥꯛꯄꯅꯤ, ꯌꯥꯝ ꯍꯪꯕꯅꯤ ꯑꯦꯛꯖꯥꯝꯗ꯫ ꯃꯗꯨꯁꯤꯡꯗꯨ ꯄꯥꯊꯣꯛꯑꯣ꯫ ꯀꯔꯦꯟ ꯑꯦꯐꯤꯌꯔꯁ ꯅꯤꯅꯤ ꯍꯨꯝꯅꯤ ꯃꯃꯥꯡꯁꯤꯗ, ꯉꯔꯥꯡꯒꯤ ꯃꯃꯥꯡꯗ ꯄꯤꯈꯤꯕꯁꯤꯡꯗꯣ ꯂꯣꯏ ꯄꯥꯊꯣꯛꯑꯣ, ꯏꯝꯄꯣꯔꯇꯦꯟꯅꯤ, ꯂꯥꯛꯄꯅꯤ ꯀꯣꯏꯁꯟ꯫ ꯑꯩ ꯉꯁꯥꯏ ꯑꯦꯅꯥꯂꯥꯏꯁ ꯇꯧꯔ ꯌꯦꯡꯉꯦꯕ, ꯑꯗꯨꯗ ꯑꯩꯅ ꯄꯤꯈꯤꯕ ꯀꯣꯏꯁꯟꯁꯤꯡꯗꯨꯗꯒꯤ ꯂꯥꯛꯑꯦꯕꯀꯣ꯫ ꯁꯤ ꯃꯊꯪꯁꯤ ꯇꯧꯔ ꯌꯦꯡꯁꯤ꯫ ꯃꯁꯤꯁꯨ ꯁꯤꯝꯄꯜ ꯏꯟꯇꯔꯦꯁꯀꯤꯅꯤ꯫ In how many years will a sum of money double itself at 12% per annum ꯍꯥꯏꯕꯀꯣ꯫ ꯍꯥꯏꯕꯗꯤ ꯆꯍꯤ ꯀꯌꯥꯗ ꯁꯝ ꯑꯣꯐ ꯃꯅꯤ, ꯍꯥꯏꯗꯤ ꯄ꯭ꯔꯤꯟꯁꯤꯄꯜꯁꯦ ꯗꯕꯜ ꯑꯣꯏꯒꯅꯤ ꯍꯥꯏꯔꯤꯕ, itself at 12% per annum꯫ ꯑꯗꯨꯑꯣꯏꯗꯤ ꯅꯈꯣꯏꯅ ꯁꯤꯒ ꯌꯦꯡꯉꯨ, ꯁꯤꯝꯄꯜ ꯏꯟꯇꯔꯦꯁ ꯍꯥꯏꯗꯤ ꯁꯦꯟꯗꯣꯏꯁꯦ ꯌꯥꯝꯅ ꯂꯥꯏꯕ ꯆꯦꯞꯇꯔꯅꯤ, ꯇꯧꯕꯇꯕꯨ ꯈꯪ ꯃꯊꯧ ꯇꯥꯏꯌꯦꯕ꯫ ꯁꯤꯝꯄꯜ ꯏꯟꯇꯔꯦꯁꯀꯤ ꯑꯌꯥꯝꯕ 90% ꯀꯣꯏꯁꯟꯁꯦ SI equal to PRT by 100ꯁꯦ ꯁꯤꯅ ꯇꯧꯕ ꯂꯣꯏꯅ ꯌꯥꯏꯑꯕꯀꯣ꯫ ꯑꯗꯣ ꯕꯠ ꯑꯦꯛꯖꯥꯝꯗꯤ ꯃꯇꯝ ꯂꯤꯛꯄꯅꯤꯅ ꯁꯨꯃꯥꯏꯅ ꯇꯧꯔꯗꯤ ꯃꯇꯝ ꯌꯥꯝ ꯂꯧꯅꯦꯕ꯫ ꯑꯗꯨꯅ ꯀꯣꯏꯁꯟ ꯃꯌꯥꯝ ꯑꯃ ꯂꯩ, ꯀꯣꯏꯁꯟꯒꯤ ꯃꯇꯨꯡ ꯏꯟꯅ ꯃꯑꯣꯡ ꯃꯑꯣꯡ ꯇꯧꯕ ꯌꯥꯏ꯫ ꯑꯗꯣ ꯃꯥꯅ ꯍꯥꯏꯔꯤꯕ ꯄ꯭ꯔꯤꯟꯁꯤꯄꯜꯅ ꯀꯔꯤꯅꯣ, ꯑꯦꯃꯥꯎꯟꯠꯅ ꯀꯔꯤꯅꯣ, ꯑꯗꯨ ꯍꯥꯟꯅ ꯈꯪꯗꯣꯛꯑꯣꯕꯀꯣ꯫ ꯑꯗꯩ ꯁꯤꯝꯄꯜ ꯏꯟꯇꯔꯦꯁꯅ ꯀꯔꯤꯅꯣ ꯁꯤ ꯍꯥꯏꯔꯣ꯫ ꯑꯗꯣ ꯑꯩꯈꯣꯏ ꯈꯪꯉꯤ, ꯑꯦꯃꯥꯎꯟꯠꯁꯦ ꯄ꯭ꯔꯤꯟꯁꯤꯄꯜꯒ ꯁꯤꯝꯄꯜ ꯏꯟꯇꯔꯦꯁꯀ ꯑꯅꯤꯅ ꯄꯨꯜꯂꯒ ꯁꯥꯕꯅꯦꯕꯀꯣ꯫ ꯑꯦꯃꯥꯎꯟꯠ ꯍꯥꯏꯔꯤꯁꯦ ꯄ꯭ꯔꯤꯟꯁꯤꯄꯜꯒ ꯁꯤꯝꯄꯜ ꯏꯟꯇꯔꯦꯁꯀ ꯑꯅꯤꯁꯤꯅ ꯄꯨꯜꯂꯒ ꯁꯥꯕꯅꯤ꯫ ꯑꯗꯨ ꯅꯪꯅ, ꯑꯩꯅ ꯁꯄꯣꯁ ꯍꯥꯏꯔꯣ, ꯑꯩꯅ ꯂꯨꯄꯥ 10,000, 5,000 ꯁꯥꯎꯟ ꯌꯥꯔꯕꯣ ꯃꯌꯥꯝ ꯍꯧꯖꯤꯛ? ꯁꯥꯎꯟ ꯂꯥꯛꯑꯕꯣ? ꯁꯥꯎꯟ ꯂꯥꯛꯑꯕ ꯑꯝꯇꯪ ꯍꯥꯏꯔꯛꯑꯣ ꯌꯦꯡꯁꯤ꯫ ꯃꯌꯥꯝ ꯁꯥꯎꯟ ꯂꯥꯛꯑꯕꯣ ꯑꯃꯨꯛ? ꯑꯣꯀꯦ꯫ ꯑꯗꯨ ꯁꯤꯒ ꯏꯔꯤꯁꯤꯡꯁꯦ ꯁꯤ ꯅꯈꯣꯏ ꯀꯩꯅꯣ ꯇꯧꯊꯣꯛꯑꯣꯀꯣ, ꯍꯌꯦꯡ ꯑꯦꯛꯖꯥꯝꯗ ꯂꯥꯛꯇꯧꯔꯕꯅꯤ꯫ ꯁꯤ ꯌꯥꯝ ꯏꯝꯄꯣꯔꯇꯦꯟꯅꯤ, ꯑꯦꯛꯖꯥꯝꯗ ꯁꯤ ꯌꯥꯝ ꯍꯪꯕꯅꯦꯕꯀꯣ꯫ ꯃꯌꯥꯝ ꯒ꯭ꯌꯥꯟ ꯇꯥꯕ꯭ꯔꯣ? ꯀ꯭ꯂꯥꯁ ꯂꯣꯏꯔꯒ ꯅꯈꯣꯏꯒꯤ ꯀꯩꯅꯣ, ꯅꯣꯠ ꯈꯔ ꯄꯤꯔꯛꯀꯅꯤ꯫ ꯁꯥꯔꯁꯦ ꯃꯣꯏꯅ BJPꯒ ꯃꯥꯟꯅꯩ ꯍꯥꯏꯔꯤꯕ꯫ ꯀꯩꯁꯥꯝ ꯍꯥꯏꯔꯁꯨ ꯌꯥꯏꯗ ꯑꯩꯗꯤ꯫ ꯀ꯭ꯂꯥꯁ ꯂꯣꯏꯔꯒ ꯑꯩ ꯀꯣꯏꯁꯟ ꯈꯔ ꯄꯤꯔꯛꯀꯅꯤ, ꯃꯗꯨ ꯌꯦꯡꯉ ꯆꯠꯂꯣꯕꯀꯣ꯫ ꯌꯥꯝ ꯒ꯭ꯌꯥꯟ ꯇꯥꯕ꯭ꯔꯣ? ꯁꯤ ꯌꯦꯡꯉꯣ, ꯑꯩꯅ ꯍꯥꯏꯔꯣ, ꯁꯄꯣꯁ 2024ꯒꯤ ꯔꯟꯖꯤ ꯇ꯭ꯔꯣꯐꯤ ꯀꯅꯥꯅ ꯉꯝꯈꯤꯀꯣ? ꯔꯟꯖꯤ ꯇ꯭ꯔꯣꯐꯤ, ꯔꯟꯖꯤ ꯇ꯭ꯔꯣꯐꯤ 2024 ꯋꯤꯟꯅꯔ ꯀꯅꯥꯅꯣ ꯈꯪꯕ꯭ꯔꯣ ꯁꯦ? 2024ꯒꯤ ꯔꯟꯖꯤ ꯇ꯭ꯔꯣꯐꯤꯒꯤ ꯋꯤꯟꯅꯔ꯫ ꯔꯟꯖꯤ ꯇ꯭ꯔꯣꯐꯤꯁꯦ ꯀꯅꯥꯅ ꯉꯝꯃꯤ? ꯃꯨꯝꯕꯥꯏꯅ ꯉꯝꯃꯦꯕꯀꯣ꯫ ꯃꯨꯝꯕꯥꯏꯅ ꯋꯤꯟꯅꯔꯅꯤꯁꯦ꯫ 2024 ꯔꯟꯖꯤ ꯇ꯭ꯔꯣꯐꯤꯒꯤ ꯋꯤꯟꯅꯔ꯫ ꯑꯗꯣ ꯁꯤꯁꯤꯡꯁꯤ ꯁ꯭ꯀ꯭ꯔꯤꯟꯁꯣꯠ ꯂꯧꯁꯜꯂꯣ꯫ ꯑꯩ PDF ꯈꯔ ꯃꯔꯨ ꯑꯣꯏꯕ ꯄꯤꯔꯛꯀꯦ, ꯑꯗꯒꯤ ꯁꯥꯏꯟꯁꯀꯤꯁꯨ ꯄꯤꯔꯛꯀꯦ꯫ ꯅꯈꯣꯏꯅ GKꯒꯤ, ꯁꯥꯏꯟꯁꯀꯤ, ꯃꯦꯠꯁ, ꯔꯤꯖꯅꯤꯡꯗꯤ ꯑꯩꯅ ꯇꯥꯛꯄꯁꯤꯡꯗꯣ ꯑꯌꯥꯝꯕ ꯂꯣꯏ ꯂꯥꯛꯄꯅꯤ ꯑꯦꯛꯖꯥꯝꯗ꯫ ꯃꯦꯠꯁꯀ ꯁꯥꯏꯟꯁꯀꯗꯤ ꯑꯩꯅ ꯇꯥꯛꯄꯁꯤꯡꯗꯣ ꯂꯣꯏ ꯂꯥꯛꯑꯦꯕꯀꯣ꯫ ꯉꯁꯥꯏ ꯑꯩꯈꯣꯏ ꯃꯦꯠꯁꯀꯤ ꯄ꯭ꯔꯣꯕ꯭ꯂꯦꯝ ꯑꯃꯈꯛ ꯇꯧꯕꯗꯣ ꯑꯗꯨ ꯆꯠꯂꯁꯤ꯫ ꯁꯤꯒꯤꯁꯦ ꯑꯩ ꯑꯃꯨꯛ ꯔꯤꯄꯤꯠ ꯇꯧꯒꯦꯕꯀꯣ ꯃꯌꯥꯝ꯫ ꯃꯌꯥꯝ ꯍꯧꯖꯤꯛ ꯁꯥꯎꯟ ꯇꯥꯔꯦꯀꯣ? ꯍꯧꯖꯤꯛ ꯌꯦꯡꯉꯣ ꯑꯗꯨꯗꯤ꯫ ꯃꯥ ꯀ꯭ꯋꯦꯁꯆꯟ ꯍꯥꯏꯔꯤꯕ, "In how many years will a sum of money double itself at 12% per annum?" ꯍꯥꯏꯕꯗꯤ ꯆꯍꯤ ꯀꯌꯥꯗ ꯄ꯭ꯔꯤꯟꯁꯤꯄꯜꯁꯦ ꯗꯕꯜ ꯑꯣꯏꯔꯛꯀꯅꯤ 12% ꯄꯔ ꯑꯦꯅꯝꯗ꯫ ꯑꯗꯣ ꯑꯩꯈꯣꯏꯅ ꯀꯔꯤ ꯈꯪꯉꯤ? ꯑꯦꯃꯥꯎꯟꯁꯦ ꯀꯔꯤꯒ ꯃꯥꯟꯅꯩ ꯍꯥꯏꯔꯤꯕ? ꯄ꯭ꯔꯤꯟꯁꯤꯄꯜ ꯄ꯭ꯂꯁ ꯁꯤꯝꯄꯜ ꯏꯟꯇꯔꯦꯁꯅꯦꯕꯀꯣ꯫ ꯑꯗꯨꯑꯣꯏꯗꯤ ꯑꯦꯃꯥꯎꯟꯁꯦ ꯄ꯭ꯔꯤꯟꯁꯤꯄꯜ ꯑꯃꯁꯨꯡ ꯁꯤꯝꯄꯜ ꯏꯟꯇꯔꯦꯁ ꯑꯅꯤꯅ ꯄꯨꯜꯂꯒ ꯑꯣꯏ꯫ ꯄ꯭ꯔꯤꯟꯁꯤꯄꯜ ꯍꯥꯏꯗꯤ ꯀꯩꯅꯣ? ꯑꯩꯅ ꯁꯦꯟꯗꯣꯏ ꯆꯥꯕ, ꯁꯦꯟꯗꯣꯏ ꯄꯤꯕ ꯃꯤ ꯑꯃꯗꯒꯤ ꯂꯧꯔꯨꯕ ꯄꯩꯁꯥꯗꯣ ꯑꯗꯨ ꯄ꯭ꯔꯤꯟꯁꯤꯄꯜ ꯀꯧꯋꯦꯕ꯫ ꯁꯤꯝꯄꯜ ꯏꯟꯇꯔꯦꯁ, SID, simple interest ꯍꯥꯏꯗꯤ ꯑꯩꯅ 10,000 ꯂꯧꯔꯨꯔꯦ, ꯃꯗꯨꯗꯒꯤ 10%, 10 ꯀꯥꯕꯤ, 5 ꯀꯥꯕꯤ, 20 ꯀꯥꯕꯤ ꯍꯥꯏꯅ ꯍꯥꯏꯗ꯭ꯔꯣ? ꯑꯗꯨꯒꯤꯗꯣ, ꯃꯗꯨꯗꯒꯤ ꯀꯥꯔꯛꯄ ꯄꯩꯁꯥꯗꯣ, ꯁꯦꯟꯐꯝꯗꯣ, ꯑꯗꯨꯅ ꯁꯤꯝꯄꯜ ꯏꯟꯇꯔꯦꯁ ꯀꯧꯋꯦꯕ꯫ ꯑꯅꯤꯁꯤꯅ ꯄꯨꯜꯂꯒ ꯑꯦꯃꯥꯎꯟ ꯑꯣꯏꯕꯅꯤ꯫ ꯑꯗꯨꯅ ꯇꯥꯛꯄꯗꯤ ꯑꯦꯃꯥꯎꯟꯅ ꯄ꯭ꯔꯤꯟꯁꯤꯄꯜꯗꯒꯤ ꯍꯦꯟꯅ ꯆꯥꯎꯋꯦꯕ꯫ ꯀꯔꯤꯒꯤꯅꯣ? ꯑꯦꯃꯥꯎꯟꯁꯤꯒ ꯄ꯭ꯔꯤꯟꯁꯤꯄꯜꯁꯨ ꯌꯥꯎꯔꯤ, ꯁꯤꯝꯄꯜ ꯏꯟꯇꯔꯦꯁꯁꯨ ꯌꯥꯎꯔꯦꯕ꯫ ꯑꯗꯣ ꯀ꯭ꯋꯦꯁꯆꯟꯅ ꯍꯥꯏꯔꯤꯁꯦ, ꯄ꯭ꯔꯤꯟꯁꯤꯄꯜ ꯁꯝ ꯑꯣꯐ ꯃꯅꯤꯁꯦ ꯀꯌꯥ, ꯀꯔꯤ ꯑꯣꯏꯔꯦ ꯍꯥꯏꯕ? ꯁꯝ ꯑꯣꯐ ꯃꯅꯤꯁꯦ ꯗꯕꯜ ꯑꯣꯏꯔꯦ ꯍꯥꯏꯔꯤꯕ, ꯗꯕꯜ ꯑꯣꯏꯔꯦ ꯍꯥꯏꯔꯤꯕꯀꯣ꯫ ꯑꯗꯣ ꯑꯩꯅ ꯁꯄꯣꯁ ꯄ꯭ꯔꯤꯟꯁꯤꯄꯜ ꯑꯣꯏꯅ ꯂꯨꯄꯥ 1ꯅꯦꯅ ꯂꯧꯔꯕꯀꯣ, ꯂꯨꯄꯥ 1ꯒꯤ ꯗꯕꯜ, 1 ꯏꯟꯇꯨ 2 ꯀꯌꯥ ꯑꯣꯏꯔꯦ? 2 ꯑꯣꯏꯔꯕ꯫ ꯑꯩꯅ ꯁꯄꯣꯁ ꯍꯥꯏꯔꯣ ꯄ꯭ꯔꯤꯟꯁꯤꯄꯜꯗ ꯂꯨꯄꯥ 5ꯅꯤ ꯍꯥꯏꯔꯣ, ꯑꯗꯩ 5ꯒꯤ ꯗꯕꯜ 5, 2, 10 ꯁꯨꯃꯥꯏꯅ ꯂꯥꯛꯀꯅꯤ꯫ ꯄ꯭ꯔꯤꯟꯁꯤꯄꯜꯗꯣ ꯑꯩꯅ ꯂꯨꯄꯥ 10ꯅꯤ ꯍꯥꯏꯔꯣꯕꯀꯣ, 10ꯒꯤ ꯗꯕꯜ 20 ꯁꯨꯃꯥꯏꯅ ꯂꯥꯛꯀꯅꯦꯕ꯫ ꯒ꯭ꯌꯥꯟ ꯇꯥꯕ꯭ꯔꯥ ꯃꯌꯥꯝ? ꯑꯗꯨꯑꯣꯏꯗꯤ ꯁꯤ ꯑꯩꯅ 1ꯒ 2ꯒꯁꯦ ꯁꯤꯅ ꯍꯦꯟꯅ ꯃꯁꯤꯡꯁꯦ ꯄꯤꯛꯑꯦꯕ, ꯑꯗꯨꯅ ꯑꯩ ꯁꯤ ꯂꯧꯔꯒꯦ꯫ ꯑꯗꯣ ꯑꯩꯈꯣꯏ ꯍꯧꯖꯤꯛ ꯄꯨꯊꯣꯛꯇꯧꯔꯤꯁꯦ ꯀꯩꯅꯣ? ꯆꯍꯤꯅꯦꯕ ꯄꯨꯊꯣꯛꯇꯧꯔꯤꯁꯦ ꯀꯣ, ꯆꯍꯤꯅꯤ ꯍꯧꯖꯤꯛ ꯄꯨꯊꯣꯛꯇꯧꯔꯤꯁꯦ꯫ ꯑꯗꯣ ꯂꯨꯄꯥ 1 ꯂꯧꯔꯒ ꯂꯨꯄꯥ 2 ꯂꯥꯛꯑꯦꯕ ꯑꯦꯃꯥꯎꯟꯁꯦ꯫ ꯑꯗꯨꯗꯤ ꯁꯤꯝꯄꯜ ꯏꯟꯇꯔꯦꯁ ꯀꯔꯤ ꯑꯣꯏꯒꯅꯤ? ꯁꯤ ꯐꯣꯔꯃꯨꯂꯥꯁꯤꯗꯤ ꯁꯤꯝꯄꯜ ꯏꯟꯇꯔꯦꯁ ꯌꯦꯡꯉꯨ, A minus P, amount minus principal equal to simple interest ꯑꯣꯏꯗ꯭ꯔꯣ ꯁꯦ? Pꯁꯤ ꯁꯣꯝꯗ ꯄꯨꯔꯣ, ꯑꯗꯨꯗꯤ A minus P ꯂꯩꯔꯕ? A minus P ꯂꯩꯔꯦ꯫ ꯑꯗꯨꯗꯤ A minus P ꯍꯥꯏꯗꯤ ꯀꯩꯅꯣ? ꯂꯨꯄꯥ 2ꯗꯒꯤ 1 ꯃꯥꯏꯅꯁ ꯇꯧꯔꯗꯤ ꯂꯨꯄꯥ 1 ꯂꯩꯔꯕ ꯁꯤꯝꯄꯜ ꯏꯟꯇꯔꯦꯁ ꯁꯤꯅꯦꯕꯀꯣ꯫ ꯑꯗꯣ ꯄꯨꯊꯣꯛꯑꯣ ꯍꯥꯏꯔꯤꯁꯤꯅ ꯀꯩꯅꯣ? ꯇꯥꯏꯝ ꯄꯨꯊꯣꯛꯑꯣ ꯍꯥꯏꯔꯤꯕ, T ꯄꯨꯊꯣꯛꯑꯣ ꯍꯥꯏꯔꯤꯕ꯫ ꯑꯗꯨꯗꯤ ꯀꯩꯅꯣ? SI equal to PRT by 100꯫ ꯁꯤ ꯐꯣꯔꯃꯨꯂꯥꯁꯤ ꯑꯩꯈꯣꯏ ꯄꯥꯜꯂꯅꯤ ꯍꯧꯖꯤꯛ꯫ SI ꯀꯌꯥꯅꯣ? ꯂꯨꯄꯥ 1꯫ P ꯀꯌꯥꯅꯣ? ꯂꯨꯄꯥ 1꯫ R ꯀꯌꯥꯅꯣ? R 12% ꯀꯣ꯫ T ꯀꯌꯥꯅꯣ ꯑꯩꯈꯣꯏ ꯈꯪꯗꯦ, ꯗꯤꯚꯥꯏꯗꯦꯠ ꯕꯥꯏ 100 ꯁꯤ ꯂꯥꯛꯑꯅꯤ꯫ ꯑꯗꯨꯗꯤ ꯃꯈꯥ ꯇꯥꯕ ꯌꯦꯡꯉꯨ꯫ ꯁꯦ 4ꯅ ꯀꯛꯅꯔꯣ, 4 3 12, 4ꯅ ꯀꯌꯥꯔꯛ ꯆꯠꯂꯤ? 25ꯔꯛ ꯆꯠꯂꯤ ꯃꯌꯥꯝ꯫ ꯑꯗꯨꯗꯤ Tꯁꯦ ꯀꯌꯥ ꯑꯣꯏꯔꯦ? T equal to 25ꯀ 1ꯒ 25 ꯂꯩꯔꯦꯀꯣ꯫ ꯁꯣꯝꯗ 3T, 3T equal to 25, T ꯀꯌꯥ ꯑꯣꯏꯅꯤ? 25 ꯕꯥꯏ 3 ꯑꯣꯏꯔꯦꯀꯣ꯫ ꯑꯗꯨꯗꯤ 3ꯅ ꯌꯦꯟꯅꯔꯗꯤ, 3ꯅ 25ꯗ ꯀꯌꯥꯔꯛ ꯆꯠꯂꯤ? 3ꯅ 25ꯗ ꯌꯦꯟꯅꯔ ꯌꯦꯡꯉꯨ꯫ 3ꯅ 25ꯇ ꯌꯦꯟꯅꯔꯣ, ꯀꯌꯥꯔꯛ ꯆꯠꯂꯤ? ꯅꯤꯄꯥꯟꯂꯛ ꯆꯠꯂꯦꯕ꯫ ꯑꯗꯣ ꯅꯤꯄꯥꯟꯅ ꯍꯧꯕꯁꯦ ꯑꯣꯞꯁꯟ ꯑꯅꯤ ꯌꯥꯎꯔꯦꯕ꯫ ꯒ꯭ꯌꯥꯟ ꯇꯥꯕ꯭ꯔꯥ ꯃꯌꯥꯝ? ꯑꯃ ꯂꯦꯝꯃꯦꯕ, ꯔꯤꯃꯦꯟꯗꯔ ꯌꯥꯎꯔꯦꯕ꯫ 7ꯗꯤ ꯑꯣꯏꯔꯣꯏ, 6ꯁꯨ ꯑꯣꯏꯔꯣꯏ, 8 years 6 months, 8 years 4 months ꯁꯤꯅꯦꯕ꯫ ꯑꯗꯣ ꯑꯩꯈꯣꯏꯅ 25 ꯕꯥꯏ 3ꯁꯦ ꯁꯨꯃꯥꯏꯅ ꯏꯔꯣꯏꯔꯣ, 8 1 ꯕꯥꯏ 3 ꯍꯥꯏꯅ ꯂꯥꯛꯀꯅꯦꯕ, 8 1 ꯕꯥꯏ 3 ꯌꯔꯁ ꯁꯨꯃꯥꯏꯅ ꯂꯥꯛꯀꯅꯤ꯫ ꯕꯠ ꯑꯣꯞꯁꯟꯗ ꯄꯤꯔꯤꯁꯤꯗ ꯌꯥꯔ ꯄꯤꯗꯦ, ꯆꯍꯤ ꯄꯤꯗꯦ, ꯊꯥꯗ ꯄꯤꯔꯦꯕ꯫ ꯑꯗꯨꯅ ꯑꯩꯈꯣꯏ ꯀꯩꯗꯧꯅꯤ? 1 ꯕꯥꯏ 3ꯁꯦ ꯊꯥꯗ ꯁꯥꯗꯣꯛꯑꯣꯕ, 8ꯇꯤ ꯂꯩꯔꯦꯕꯀꯣ꯫ 1 ꯕꯥꯏ 3ꯁꯦ ꯌꯔꯁ ꯅꯠꯇ꯭ꯔꯣ? 1 ꯕꯥꯏ 3ꯁꯦ ꯌꯔꯁꯅꯦꯕ꯫ ꯑꯗꯨꯑꯣꯏꯗꯤ ꯌꯔꯒ ꯃꯟꯊꯀ ꯊꯥꯒ, ꯆꯍꯤꯒ ꯊꯥꯒ ꯀꯅꯥꯅ ꯍꯦꯟꯅ ꯄꯤꯛꯏ? ꯊꯥꯅ ꯍꯦꯟꯅ ꯄꯤꯛꯑꯦꯕ꯫ ꯑꯗꯨꯑꯣꯏꯗꯤ ꯑꯆꯧꯕꯗꯒꯤ ꯃꯆꯥꯗ ꯁꯥꯗꯣꯛꯄ ꯇꯥꯔꯒꯗꯤ ꯀꯩꯗꯧꯅꯤ? ꯄꯨꯔꯤꯅꯒꯅꯦꯕ꯫ ꯑꯗꯨꯑꯣꯏꯗꯤ ꯆꯍꯤ ꯑꯃꯗ ꯊꯥ ꯀꯌꯥꯅꯣ? 12꯫ ꯑꯗꯨꯗꯤ ꯑꯍꯨꯝꯅ 12 ꯀꯌꯥꯔꯛ ꯆꯠꯂꯤ? ꯃꯔꯤꯔꯛ꯫ ꯊꯥꯗ ꯁꯥꯗꯣꯛꯏꯃꯦꯕꯀꯣ ꯁꯦ, 4 ꯃꯟꯊꯁ꯫ ꯑꯗꯨꯗꯤ 4 ꯃꯟꯊꯁ ꯂꯥꯛꯑꯅꯦꯕꯀꯣ꯫ ꯑꯗꯨꯑꯣꯏꯗꯤ ꯁꯤ ꯀꯔꯤ ꯑꯣꯏꯔꯦ? 8 ꯌꯔꯁ 4 ꯃꯟꯊꯁ ꯑꯣꯏꯔꯦ ꯑꯟꯁꯔ, 8 ꯌꯔꯁ 4 ꯃꯟꯊꯁ꯫ ꯑꯗꯨꯗꯤ ꯑꯣꯞꯁꯟ ꯅꯝꯕꯔ ꯁꯤꯁꯦ ꯃꯁꯤꯅ ꯑꯟꯁꯔ ꯑꯣꯏꯔꯦ꯫ ꯃꯌꯥꯝ ꯒ꯭ꯌꯥꯟ ꯇꯥꯔꯕ? ꯂꯥꯏꯠ ꯀꯩꯅꯣꯁꯦ, ꯆꯥꯔꯖꯁꯦ, ꯕꯦꯇ꯭ꯔꯤꯁꯦ ꯆꯥꯔꯖ ꯀꯩꯅꯣ ꯇꯧꯔꯨꯔꯦ, ꯂꯣꯏꯔꯨꯔꯦ꯫ ꯑꯗꯨꯅꯤ ꯉꯁꯥꯏ ꯆꯥꯔꯖ ꯇꯧꯕꯗꯣ ꯄ꯭ꯔꯣꯕ꯭ꯂꯦꯝ ꯈꯔ ꯑꯣꯏꯔꯨꯔꯦꯕꯀꯣ꯫ ꯑꯗꯨꯅꯅꯤ ꯃꯌꯥꯝ ꯋꯥꯔꯧꯕ ꯌꯥꯗꯦ꯫ ꯃꯊꯪ ꯌꯦꯡꯉꯨ, ꯃꯊꯪꯒꯤ ꯅꯨꯡꯉꯥꯏꯕ ꯀꯣꯏꯁꯟ꯫ ꯁꯤ ꯀꯣꯏꯁꯟꯁꯤꯁꯨ ꯂꯥꯛꯑꯦꯕꯀꯣ, ꯑꯩꯅ ꯍꯧꯖꯤꯛ ꯅꯈꯣꯏꯗ ꯎꯍꯟꯗꯧꯔꯤꯁꯦ, ꯃꯁꯤꯁꯨ ꯑꯒꯅꯤꯕꯤꯔꯗ ꯂꯥꯛꯑꯦ ꯅꯈꯣꯏꯒꯤ꯫ ꯁꯤ ꯀꯣꯏꯁꯟ ꯀꯔꯤ ꯑꯣꯏꯅꯤ ꯍꯥꯏꯔꯣ ꯌꯦꯡꯁꯤ꯫ Find the value of ꯁꯨꯃꯥꯏꯅꯁꯨ ꯀꯣꯏꯁꯟ ꯂꯥꯛꯑꯦꯕꯀꯣ꯫ ꯃꯩ ꯂꯥꯛꯑꯦ, ꯃꯩ ꯂꯥꯛꯑꯒꯅꯤ ꯍꯧꯖꯤꯛ ꯇꯧꯔꯤꯁꯦ꯫ ꯉꯁꯤ ꯃꯩ ꯂꯥꯛꯑꯦꯕꯀꯣ꯫ ꯑꯗꯣ ꯑꯩꯒꯤ ꯄꯦꯠ ꯕꯦꯆꯁꯨ ꯂꯩ, ꯑꯗꯣ ꯄ꯭ꯔꯣꯕ꯭ꯂꯦꯝ ꯈꯤꯇꯪ ꯂꯩꯔꯤ, ꯑꯗꯨꯅꯅꯤ꯫ ꯀꯣꯔꯁꯀꯤ ꯚꯦꯂꯤꯗꯤꯇꯤ ꯂꯣꯏꯈꯤꯕ ꯃꯤ ꯈꯔ ꯌꯥꯎꯔꯤ, ꯑꯗꯨꯒꯤꯗꯣ ꯑꯦꯗ ꯇꯧꯔꯒ ꯀ꯭ꯂꯥꯁ ꯍꯧꯔꯅꯤ꯫ ꯁꯤ ꯑꯟꯁꯔ ꯀꯔꯤ ꯑꯣꯏꯒꯅꯤ? 1 ꯕꯥꯏ 2 ꯄ꯭ꯂꯁ 1 ꯕꯥꯏ 2 ꯄ꯭ꯂꯁ 1 ꯕꯥꯏ 3꯫ ꯁꯤꯗꯤ ꯏꯂꯥꯏ ꯂꯥꯏꯕꯅꯦꯕꯀꯣ, ꯑꯗꯣ ꯁꯤ ꯈꯪꯗꯕ ꯃꯌꯥꯝ ꯑꯃꯁꯨ ꯌꯥꯎꯔꯤꯕ꯫ ꯁꯨꯃꯥꯏꯅ ꯄꯤꯔꯛꯑꯗꯤ ꯅꯪ ꯑꯦꯛꯖꯥꯝꯗ ꯇꯧꯔꯝꯗꯕꯁꯨ ꯃꯌꯥꯝ ꯑꯃ ꯌꯥꯎꯔꯤꯕ꯫ 1 ꯕꯥꯏ 3, ꯁꯤ ꯑꯒꯅꯤꯕꯤꯔꯗ ꯂꯥꯛꯄ ꯀꯣꯏꯁꯟꯅꯤ, ꯑꯩꯅ ꯁꯦꯝꯖꯤꯟꯕ ꯅꯠꯇꯦ꯫ ꯑꯒꯅꯤꯕꯤꯔꯗ ꯁꯨꯃꯥꯏꯅ ꯂꯥꯛꯄ ꯌꯥꯎꯔꯤꯕꯀꯣ, ꯑꯗꯣ ꯁꯤ ꯇꯧꯕ ꯉꯝꯗꯕꯁꯨ ꯃꯌꯥꯝ ꯑꯃ ꯌꯥꯎꯔꯤ꯫ ꯃꯌꯥꯝ ꯒ꯭ꯌꯥꯟ ꯇꯥꯕ꯭ꯔꯣ? ꯇꯧꯕ ꯉꯝꯗꯕꯁꯨ ꯃꯌꯥꯝ ꯑꯃ ꯌꯥꯎꯔꯤꯑꯕ꯫ ꯁꯤ ꯃꯑꯣꯡ ꯃꯑꯣꯡ ꯇꯧꯕ ꯌꯥꯏꯑꯕꯀꯣ꯫ ꯑꯗꯨ ꯁꯤ ꯑꯅꯤꯁꯤ ꯌꯦꯡꯉꯨ, ꯁꯤ 1 ꯕꯥꯏ 2, 1 ꯕꯥꯏ 2 ꯃꯈꯥ ꯃꯥꯟꯅꯕ꯭ꯔꯥ ꯁꯦ? ꯃꯈꯥ ꯃꯥꯟꯅꯩꯌꯦꯕꯀꯣ꯫ ꯑꯗꯨꯗꯤ ꯃꯈꯥ ꯃꯥꯟꯅꯔꯗꯤ ꯁꯦ ꯗꯤꯅꯣꯃꯤꯅꯦꯇꯔ ꯀꯧꯏ, ꯃꯈꯥꯁꯤ ꯃꯥꯟꯅꯔꯗꯤ ꯁꯦ ꯄ꯭ꯂꯁ ꯂꯩꯔꯦ, ꯃꯊꯛꯀꯤꯁꯦ ꯄ꯭ꯂꯁ ꯇꯧꯕꯤꯔꯣ, ꯃꯥꯏꯅꯁ ꯂꯩꯔꯦ, ꯃꯥꯏꯅꯁ ꯇꯧꯕꯤꯔꯣ꯫ 1ꯒ 1ꯒ 2 ꯅꯠꯇ꯭ꯔꯣ? 2 ꯂꯩꯔꯦ꯫ ꯃꯈꯥꯗ ꯀꯩꯅꯣ? 2 ꯂꯩꯔꯦ꯫ 1 ꯁꯤꯒꯤ 1 ꯂꯥꯛꯑꯣꯏꯔꯣ? ꯄ꯭ꯂꯁ 1ꯒ 1ꯒ ꯀꯌꯥꯅꯣ? 2 ꯂꯩꯔꯦ꯫ ꯑꯗꯩ ꯃꯈꯥꯅ ꯀꯩꯅꯣ? 3 ꯂꯩꯔꯦ꯫ ꯁꯤꯅꯦꯕꯀꯣ꯫ ꯑꯗꯩ ꯁꯤꯒ 2ꯒ 1ꯒ ꯀꯌꯥ ꯑꯣꯏꯔꯦ? 3 ꯅꯠꯇ꯭ꯔꯣ ꯁꯦ? ꯁꯨꯃꯥꯏꯅ ꯂꯥꯛꯑꯅꯤ꯫ ꯑꯗꯩ ꯁꯤ ꯑꯅꯤꯁꯤ ꯀꯛꯅꯔ ꯀꯌꯥ ꯑꯣꯏꯔꯦ? 1 ꯂꯩꯔꯕ? 1 ꯂꯩꯔꯦ꯫ 1ꯒ 3ꯒ ꯑꯃꯨꯛ ꯀꯌꯥ ꯂꯩꯔꯦ? 4 ꯂꯩꯔꯕ? 4 ꯄ꯭ꯂꯁ ꯀꯌꯥ ꯑꯣꯏꯔꯅꯤ? 2 ꯕꯥꯏ 3 ꯂꯩꯔꯦ꯫ 4 ꯄ꯭ꯂꯁ 2 ꯕꯥꯏ 3 ꯑꯣꯏꯗꯤ 3 4 12, 12ꯒ 2ꯒ 14, 14 ꯕꯥꯏ 3 ꯂꯩꯔꯦ꯫ ꯁꯨꯃꯥꯏꯅ ꯏꯕꯁꯨ ꯌꯥꯅꯤ꯫ ꯅꯠꯇ꯭ꯔꯒꯅ ꯁꯦ ꯃꯤꯛꯁ ꯐ꯭ꯔꯦꯛꯁꯟꯗ 3 4 12 ꯁꯨꯃꯥꯏꯅꯁꯨ ꯏꯕ ꯌꯥꯅꯤ꯫ ꯏꯅꯤꯡꯕ ꯃꯑꯣꯡꯗ ꯏꯕ ꯌꯥꯅꯤ꯫ 4 2 ꯕꯥꯏ 3 ꯍꯥꯏꯅꯁꯨ ꯏꯕ ꯌꯥꯅꯤꯕꯀꯣ꯫ 14 ꯕꯥꯏ 3 ꯍꯥꯏꯅꯁꯨ ꯏꯕ ꯌꯥꯅꯤ, 4 2 ꯕꯥꯏ 3 ꯍꯥꯏꯅꯁꯨ ꯏꯕ ꯌꯥꯅꯤ꯫ ꯁꯤ ꯇꯧꯔꯣ ꯌꯦꯡꯁꯤ꯫ ꯁꯤ ꯉꯝꯗꯕꯁꯨ ꯃꯌꯥꯝ ꯑꯃ ꯌꯥꯎꯔꯤꯕ꯫ ꯀꯣꯏꯁꯟꯅ ꯀꯩꯅꯣ ꯍꯥꯏꯔꯤꯁꯦ? 20 divide 5 of 2, 5 of 2 plus 5꯫ ꯁꯤꯒꯤ ꯚꯦꯂꯨ ꯄꯨꯊꯣꯛꯄ ꯍꯩꯇꯕ ꯃꯌꯥꯝ ꯑꯃ ꯌꯥꯎꯔꯤ꯫ ꯇꯧꯔꯣ ꯌꯦꯡꯁꯤ, ꯁꯤ ꯀꯔꯤ ꯑꯣꯏꯅꯤ? ꯁꯤꯒꯤꯁꯦ ꯕꯣꯗꯃꯥꯁ ꯍꯥꯏꯅ ꯂꯩꯕꯗꯣ, bracket of division, multiplication, addition, subtractionꯅꯦꯕꯀꯣ꯫ ꯕ꯭ꯔꯦꯀꯦꯠ ꯂꯩꯔꯦ, first bracket, second bracket, third bracket ꯂꯩꯔꯦ, ꯑꯣꯐ ꯂꯩꯔꯦ꯫ ꯑꯣꯐ ꯍꯥꯏꯕꯗꯤ ꯀꯩꯅꯣ? ꯄꯨꯔꯤꯅꯕ ꯍꯥꯏꯕ꯫ ꯒ꯭ꯌꯥꯟ ꯇꯥꯕ꯭ꯔꯣ ꯃꯌꯥꯝ? ꯃꯊꯪꯗ ꯗꯤꯕꯤꯖꯟ, ꯃꯜꯇꯤꯄ꯭ꯂꯤꯀꯦꯁꯟ, ꯑꯦꯗꯤꯁꯟ, ꯁꯕꯇ꯭ꯔꯦꯛꯁꯟ, ꯁꯤꯁꯤꯡꯁꯤꯅꯦꯕ ꯂꯩꯔꯤꯁꯤꯀꯣ꯫ ꯑꯗꯨ ꯑꯣꯏꯔꯗꯤ ꯑꯩꯈꯣꯏ ꯀꯩꯗꯧꯅꯤ? ꯑꯣꯐꯀꯤ ꯊꯕꯛꯁꯦ ꯍꯥꯟꯅ ꯂꯣꯏꯁꯤꯜꯂꯣꯕ꯫ ꯀꯔꯤꯒꯤꯅꯣ ꯍꯥꯏꯗꯤ ꯕꯣꯗꯃꯥꯁꯀꯤ ꯔꯨꯜ ꯃꯇꯨꯡ ꯏꯟꯅ ꯕ꯭ꯔꯦꯀꯦꯠ ꯂꯥꯛꯑꯦꯕ, ꯕ꯭ꯔꯦꯀꯦꯠ ꯍꯥꯟꯅ ꯂꯥꯛꯀꯅꯤ, ꯕꯠ ꯕ꯭ꯔꯦꯀꯦꯠꯇꯤ ꯁꯤꯒ ꯌꯥꯎꯗꯦ꯫ ꯑꯗꯨꯅ ꯕ꯭ꯔꯦꯀꯦꯠꯀꯤ ꯃꯇꯨꯡꯗ ꯑꯣꯐ ꯂꯩꯔꯦ꯫ ꯑꯣꯐ ꯂꯩꯔꯦ, ꯁꯤ ꯑꯅꯤꯁꯤ ꯑꯣꯐ ꯍꯥꯏꯕꯗꯤ ꯀꯩꯅꯣ? ꯄꯨꯔꯤꯅꯕ꯫ 5 2 10 ꯂꯩꯔꯕ, 10ꯅ 20ꯗ ꯀꯌꯥꯔꯛ ꯆꯠꯂꯤ? ꯁꯨꯃꯥꯏꯅ ꯂꯥꯛꯑꯅꯤꯕ, 20꯫ ꯁꯦ 5ꯒ 2ꯒꯁꯦ ꯄꯨꯔꯤꯔꯣ, 10 ꯑꯣꯏꯔꯕ, ꯁꯤ ꯂꯥꯛꯑꯅꯤ꯫ ꯁꯤ ꯑꯅꯤꯁꯤ ꯄꯥꯔꯠꯅꯔꯅꯤ, ꯄ꯭ꯂꯁ 5 ꯂꯩꯔꯦ ꯁꯤ꯫ ꯑꯗꯣ ꯅꯪ ꯁꯤ ꯁꯨꯃꯥꯏꯅ ꯏꯗ꯭ꯔꯁꯨ, ꯁꯤꯒꯤꯁꯤ ꯂꯧꯊꯣꯛꯈ꯭ꯔꯁꯨ ꯀꯩꯁꯨ ꯀꯥꯏꯗꯦꯕꯀꯣ꯫ ꯁꯤ ꯂꯧꯊꯣꯛꯈ꯭ꯔꯣ, 10ꯁꯤ ꯂꯧꯊꯣꯛ, ꯁꯤꯒꯤ ꯕ꯭ꯔꯦꯀꯦꯠꯁꯤ ꯂꯧꯊꯣꯛꯈ꯭ꯔꯣ, ꯀꯩꯁꯨ ꯀꯥꯏꯗꯦ꯫ ꯁꯤ ꯂꯧꯊꯣꯛꯈ꯭ꯔꯁꯨ ꯁꯨꯝ ꯁꯨꯃꯥꯏꯅ ꯂꯩꯅꯦꯕ, 10 ꯄ꯭ꯂꯁ 5꯫ 10ꯅ 20ꯗ ꯌꯦꯟꯈ꯭ꯔꯣ ꯑꯅꯤꯔꯛ, 2ꯒ 5ꯒ ꯀꯌꯥ ꯑꯣꯏꯔꯦ? 7 ꯑꯣꯏꯔꯦ꯫ ꯁꯨꯃꯥꯏꯅꯁꯨ ꯀꯣꯏꯁꯟ ꯑꯒꯅꯤꯕꯤꯔꯗ ꯂꯥꯛꯏ꯫ ꯑꯗꯣ ꯇꯧꯕ ꯉꯝꯗꯕ ꯃꯌꯥꯝ ꯑꯃꯁꯨ ꯌꯥꯎꯔꯦꯕ꯫ ꯑꯗꯨꯒꯤꯅꯦ ꯑꯩꯅ ꯁꯤꯒ ꯎꯍꯜꯂꯤꯁꯦꯀꯣ꯫ ꯍꯌꯦꯡ ꯀꯣꯏꯁꯟ ꯑꯅꯤ ꯑꯍꯨꯝꯇꯁꯨ ꯆꯨꯝꯃꯝꯃꯁꯨ ꯌꯥꯝ ꯀꯥꯟꯅꯅꯦꯕ ꯃꯗꯨꯅ꯫ ꯃꯌꯥꯝ ꯒ꯭ꯌꯥꯟ ꯇꯥꯔꯦꯗꯅ? ꯑꯗꯣ ꯅꯈꯣꯏꯒꯤ ꯑꯒꯅꯤꯕꯤꯔꯗꯨꯒ ꯁꯨꯃꯥꯏꯅ ꯀꯣꯏꯁꯟ ꯂꯥꯛꯄꯁꯨ ꯌꯥꯎꯔꯤꯅꯦ꯫ ꯁ꯭ꯀ꯭ꯋꯥꯔ ꯔꯨꯠ, 16ꯒꯤ ꯁ꯭ꯀ꯭ꯋꯥꯔ ꯔꯨꯠ ꯁꯤꯒꯤ ꯚꯦꯂꯨ ꯄꯨꯊꯣꯛꯑꯣ ꯍꯥꯏꯔꯤꯕ, value. Find the value of. ꯁꯤ ꯄꯨꯊꯣꯛꯄ ꯉꯝꯕ꯭ꯔꯣ ꯅꯈꯣꯏ? ꯁꯤ ꯉꯝꯗꯕꯁꯨ ꯃꯌꯥꯝ ꯑꯃ ꯌꯥꯎꯔꯤꯕ꯫ 4ꯒꯤ ꯁ꯭ꯀ꯭ꯋꯥꯔ ꯅꯠꯇ꯭ꯔꯣ 16ꯁꯦ? ꯑꯗꯣ ꯁꯤ 4ꯁꯦ ꯑꯟꯁꯔ ꯄꯤꯕ ꯉꯝꯗꯕ ꯃꯌꯥꯝ ꯑꯃ ꯌꯥꯎꯔꯤꯕ꯫ ꯁꯤꯒꯤ ꯚꯦꯂꯨ ꯄꯨꯊꯣꯛꯄ ꯉꯝꯗꯕ ꯃꯌꯥꯝ ꯑꯃ ꯌꯥꯎꯔꯤ꯫ 200 ꯃꯥꯏꯅꯁ, ꯁꯤꯁꯨ ꯑꯒꯅꯤꯕꯤꯔꯗ ꯂꯥꯛꯏꯀꯣ, 200 ꯃꯥꯏꯅꯁ 200ꯀꯤ ꯚꯦꯂꯨ ꯀꯔꯤ ꯑꯣꯏꯅꯤꯅ ꯁꯨꯃꯥꯏꯅꯁꯨ ꯍꯪꯉꯛꯄ ꯌꯥꯎꯔꯤꯕ꯫ ꯍꯥꯏꯗꯤ ꯀꯃꯟ ꯁꯦꯟꯁ, ꯑꯉꯥꯡ ꯀ꯭ꯂꯥꯁ 2, 3 ꯀꯥꯕ ꯑꯉꯥꯡꯅ ꯇꯧꯒꯗꯕ ꯀꯣꯏꯁꯟꯅꯦꯕꯀꯣ꯫ ꯁꯨꯃꯥꯏꯅꯁꯨ ꯂꯥꯛꯑꯦꯕ ꯑꯦꯛꯖꯥꯝꯗ꯫ ꯑꯗꯣ ꯁꯤꯗꯤ ꯀꯩꯅꯣꯅꯤꯗꯅ, ꯁꯤꯗꯤ ꯕꯣꯗꯃꯥꯁꯀꯨꯝꯕ ꯍꯥꯏꯔꯁꯨ ꯌꯥꯔꯦ, ꯆꯞ ꯃꯥꯟꯅꯩ, ꯁꯤꯝꯄ꯭ꯂꯤꯐꯥꯏ ꯇꯧꯕꯅꯦꯕ, ꯃꯥꯏꯅꯁ ꯃꯥꯏꯅꯁ ꯄ꯭ꯂꯁ ꯑꯣꯏꯔꯦ꯫ ꯑꯗꯨꯗꯤ ꯁꯤ 200, 200 ꯄ꯭ꯂꯁ ꯇꯧꯔꯗꯤ ꯀꯌꯥꯅꯣ? 400 ꯅꯠꯇ꯭ꯔꯣ? ꯑꯗꯣ ꯁꯨꯃꯥꯏꯅꯁꯨ ꯍꯪꯉꯛꯄ ꯌꯥꯎꯔꯦꯕ ꯑꯒꯅꯤꯕꯤꯔꯗ꯫ ꯁꯨꯃꯥꯏꯅꯁꯨ ꯀꯣꯏꯁꯟ ꯍꯪꯂꯛꯄ ꯌꯥꯎꯔꯦ꯫ ꯁꯤ ꯉꯝꯗ꯭ꯔꯗꯤ ꯏꯕꯣ, ꯀꯪꯂꯥꯄꯥꯠꯇ ꯀꯩꯅꯣ ꯇꯧꯔꯨꯔꯣ, ꯕꯣꯔꯥ ꯌꯣꯜꯂꯨꯔꯣ ꯆꯣ꯫ ꯌꯦꯡꯉꯨ, ꯁꯤꯝꯄꯜ ꯏꯟꯇꯔꯦꯁ ꯃꯥꯏꯅꯁ ꯀꯝꯄꯥꯎꯟ ꯏꯟꯇꯔꯦꯁꯀꯤ ꯗꯤꯐꯔꯦꯟꯁꯁꯤꯁꯨ ꯑꯦꯛꯖꯥꯝꯗ ꯂꯥꯛꯏ ꯆꯍꯤ 2ꯒꯤ꯫ CI minus SI for 2 years ꯀꯣ, CI minus SI for 2 years, 2 yearsꯀꯤ, ꯆꯍꯤ 2ꯒꯤ CI minus SI, CI minus SI ꯀꯔꯤ ꯑꯣꯏꯒꯅꯤ ꯄꯨꯊꯣꯛꯑꯣ ꯍꯥꯏꯔꯤꯕ꯫ ꯃꯁꯤ ꯐꯣꯔꯃꯨꯂꯥ ꯀꯩꯅꯣ ꯍꯥꯏꯕꯗ, PR square by 100 square ꯁꯨꯃꯥꯏꯅ ꯂꯥꯛꯑꯅꯤ꯫ ꯁꯤ ꯐꯣꯔꯃꯨꯂꯥꯅꯦꯕ, ꯆꯍꯤ 2ꯒꯤ ꯄꯨꯊꯣꯛꯑꯣ ꯍꯥꯏꯔꯕ, SI minus CI ꯅꯠꯇ꯭ꯔꯒ CI minus SI ꯆꯞ ꯃꯥꯟꯅꯩ꯫ ꯁꯤ ꯑꯅꯤꯁꯤ CI minus SI ꯍꯥꯏꯕꯗꯤ difference between compound interest and simple interest ꯍꯥꯏꯕ꯫ ꯑꯗꯨ ꯀ꯭ꯋꯦꯁꯟ ꯍꯥꯏꯔꯤꯕ, the difference between compound interest and simple interest on rupees 10,000 for 2 years is rupees 25. ꯍꯥꯏꯕꯗꯤ ꯀꯩꯅꯣ? ꯆꯍꯤ 2ꯒꯤ ꯀꯣꯝꯄꯥꯎꯟ ꯏꯟꯇꯔꯦꯁ, ꯆꯍꯤ 2ꯒꯤ ꯁꯤꯝꯄꯜ ꯏꯟꯇꯔꯦꯁ, ꯑꯅꯤꯒꯤ ꯈꯦꯠꯅꯕꯁꯤ ꯀꯌꯥꯅꯣ ꯍꯥꯏꯔꯤꯕ? 25ꯅꯦꯕ꯫ ꯑꯗꯨꯑꯣꯏꯗꯤ ꯔꯦꯠ ꯀꯔꯤ ꯑꯣꯏꯅꯤ ꯍꯥꯏꯕ? ꯑꯗꯨꯑꯣꯏꯗꯤ ꯁꯤꯒꯤ ꯃꯊꯛꯀꯤ ꯐꯣꯔꯃꯨꯂꯥꯁꯦ ꯁꯤꯒ ꯚꯦꯂꯨ ꯁꯨꯝ ꯄꯥꯟꯕꯤꯔꯣ꯫ ꯗꯤꯐꯔꯦꯟꯁ ꯅꯠꯇ꯭ꯔꯣ ꯄꯤꯔꯤꯁꯦ? ꯗꯤꯐꯔꯦꯟꯁ ꯕꯤꯇ꯭ꯋꯤꯟ, ꯗꯤꯐꯔꯦꯟꯁ ꯀꯌꯥꯅꯣ? 25, 25 ꯁꯤꯒ ꯏꯔꯅꯤ꯫ ꯃꯊꯪꯗ P ꯀꯌꯥꯅꯣ? ꯂꯨꯄꯥ 10,000 ꯅꯠꯇ꯭ꯔꯣ? 10,000 ꯁꯤꯒ ꯂꯥꯛꯑꯅꯦꯕꯀꯣ꯫ ꯃꯥꯅ ꯄꯨꯊꯣꯛ ꯍꯥꯏꯔꯤꯁꯦ, ꯔꯦꯠ ꯄꯨꯊꯣꯛ ꯍꯥꯏꯔꯤꯃꯦꯕ꯫ ꯔꯦꯠꯁꯦ, ꯔꯦꯠꯇꯤ ꯑꯩꯈꯣꯏ ꯄꯨꯊꯣꯛꯀꯅꯤꯕꯅꯤꯅ, ꯔꯦꯠꯁꯦ ꯁꯨꯝ ꯊꯝꯕꯤꯔꯣ, R square ꯍꯥꯏꯅ, ꯗꯤꯚꯥꯏꯗꯦꯠ ꯕꯥꯏ ꯀꯌꯥ ꯑꯣꯏꯅꯤ? 100 ꯁ꯭ꯀ꯭ꯋꯥꯔ ꯍꯥꯏꯕ ꯅꯠꯇ꯭ꯔꯣ? 100 ꯁ꯭ꯀ꯭ꯋꯥꯔ ꯍꯥꯏꯁꯦ ꯀꯩꯅꯣ? 100ꯁꯤ ꯑꯅꯤꯔꯛ ꯈꯥꯏꯕꯅꯦꯕ, ꯑꯗꯨꯅ 100 ꯑꯅꯤꯁꯤ ꯄꯨꯁꯤꯟꯅꯕꯤꯔꯣ꯫ ꯃꯈꯥ ꯇꯥꯕꯗꯤ ꯁꯨꯝ ꯀꯛꯅꯔꯣ ꯂꯣꯏꯔꯦꯗꯅ꯫ ꯁꯤ 0 ꯀꯌꯥꯅꯣ? ꯃꯔꯤꯁꯤꯒ ꯂꯩꯔꯦ, ꯁꯤ ꯑꯣꯏꯔꯕꯁꯦ 0 4 ꯀꯛꯅꯔꯦ꯫ R square equal to 25 ꯅꯠꯇ꯭ꯔꯣ? R square equal to 25꯫ ꯑꯗꯨꯑꯣꯏꯗꯤ R ꯀꯌꯥꯅꯣ? R square equal to 25ꯁꯤ ꯀꯌꯥ ꯍꯥꯏꯅ ꯏꯕ ꯌꯥꯏ? 5 ꯁ꯭ꯀ꯭ꯋꯥꯔ ꯍꯥꯏꯅ ꯏꯕ ꯌꯥꯏꯗꯅ꯫ ꯑꯗꯨꯑꯣꯏꯗꯤ ꯃꯊꯛꯀꯤ ꯄꯋꯥꯔ ꯄꯋꯥꯔꯁꯤ ꯀꯛꯈ꯭ꯔꯅꯤ, R ꯀꯌꯥ ꯑꯣꯏꯔꯦ? 5% ꯑꯣꯏꯔꯦ꯫ ꯁꯤ ꯏꯂꯥꯏ ꯂꯥꯏꯕ ꯀ꯭ꯋꯦꯁꯟꯅꯤ, ꯁꯤ ꯑꯦꯛꯖꯥꯝꯗ ꯂꯥꯛꯄꯅꯤꯀꯣ꯫ ꯑꯩ ꯀ꯭ꯂꯥꯁ ꯂꯣꯏꯔꯒ ꯅꯈꯣꯏꯒꯤ ꯄꯣꯂꯤꯇꯤ, ꯑꯗꯨꯗꯒꯤ GKꯒꯤ ꯀꯔꯦꯟ ꯑꯦꯐꯤꯌꯔꯁ ꯏꯝꯄꯣꯔꯇꯦꯟ ꯑꯦꯅꯥꯂꯥꯏꯁ ꯇꯧꯔꯦꯕ ꯑꯩꯁꯨ ꯀꯣ꯫ ꯑꯗꯨꯒꯤ ꯃꯇꯨꯡꯗ ꯑꯗꯨꯁꯤꯡꯗꯣ ꯑꯩ ꯄꯤꯔꯛꯀꯦ, ꯁꯥꯏꯟꯁꯀꯤꯁꯨ ꯑꯩ ꯄꯤꯔꯛꯀꯦ꯫ ꯁꯤ ꯇꯧꯔꯣ ꯌꯦꯡꯁꯤ꯫ ꯔꯣꯝꯕꯥꯁꯇꯒꯤꯀꯣ, ꯔꯣꯝꯕꯥꯁ ꯐꯣꯔꯃꯨꯂꯥꯗꯨꯅꯤ ꯂꯨꯔꯤꯁꯦ꯫ ꯀꯔꯝꯕꯅꯣ ꯐꯣꯔꯃꯨꯂꯥ ꯂꯨꯔꯤꯁꯦ? ꯃꯃꯥꯡꯗꯨꯗꯤ ꯂꯥꯏꯕꯅꯤꯗ꯫ ꯑꯒꯅꯤꯕꯤꯔꯁꯤꯗꯤ ꯏꯂꯥꯏ ꯂꯥꯏꯕꯅꯤꯀꯣ, ꯑꯒꯅꯤꯕꯤꯔꯁꯤ ꯌꯥꯝ ꯂꯥꯏꯕꯅꯤ꯫ ꯑꯗꯣ ꯉꯝꯅꯗ꯭ꯔꯤꯁꯤꯅ ꯀꯔꯤꯒꯤꯅꯣ? ꯈꯪꯕꯁꯦ ꯋꯥꯠꯂꯦꯕ꯫ ꯂꯥꯏꯔꯤꯛꯁꯦ, ꯂꯥꯏꯔꯤꯛꯇꯤ ꯇꯝꯕ ꯑꯗꯨꯒ ꯈꯪꯗꯤ ꯈꯪꯕ ꯋꯥꯠꯄ, ꯑꯗꯨꯅ ꯑꯒꯅꯤꯕꯤꯔꯁꯦ ꯂꯨꯔꯤꯕꯀꯣ꯫ The area of a rhombus is 150 centimeter. square, the length of one of its diagonal is 10 centimeter, the length of other diagonals. ꯃꯦꯠꯁꯀꯤ foundation ꯕꯦꯁ ꯍꯧꯔꯅꯤ, ꯅꯈꯣꯏ ꯇꯦꯟꯁꯟ ꯂꯧꯔꯨꯔꯅꯨꯅꯦ꯫ ꯅꯈꯣꯏꯕꯨ ꯃꯦꯠꯁꯁꯨ, ꯔꯤꯖꯅꯤꯡꯁꯨ, ꯏꯪꯂꯤꯁꯁꯨ, GKꯁꯨ ꯂꯣꯏ ꯍꯧꯗꯧꯔꯕꯅꯤ꯫ ꯅꯣꯡꯃꯗ ꯀ꯭ꯂꯥꯁ ꯑꯅꯤ ꯑꯅꯤ ꯑꯩꯒ ꯅꯈꯣꯏꯒꯤ ꯁꯥꯔ ꯖꯐꯔꯒ ꯄꯨꯟꯅ ꯇꯧꯔꯅꯦꯕ꯫ ꯑꯩ ꯍꯧꯔꯦ, ꯃꯥ ꯃꯇꯨꯡꯗ ꯇꯧꯅꯤ, ꯑꯗꯒꯤ ꯖꯐꯔ ꯇꯧꯔꯦ, ꯁꯥꯔ ꯖꯐꯔ ꯇꯧꯔꯦ, ꯃꯥꯏ ꯃꯇꯨꯡꯗ, ꯃꯥꯒꯤ ꯃꯇꯨꯡꯗ ꯑꯩ ꯇꯧꯅꯤ꯫ ꯑꯗꯨꯃꯥꯏꯅ ꯅꯣꯡꯃꯗ ꯀ꯭ꯂꯥꯁ ꯑꯅꯤ ꯑꯅꯤ ꯍꯧꯔꯅꯤ꯫ ꯅꯈꯣꯏꯗꯨꯒꯤ ꯇꯦꯟꯁꯟ ꯂꯧꯔꯨꯔꯅꯨ꯫ ꯑꯣꯜ ꯑꯦꯛꯖꯥꯝ, ꯔꯦꯜꯋꯦ ꯈꯪꯗꯦ, SSC ꯈꯪꯗꯦ, ꯕꯦꯡꯀꯤꯡ ꯈꯪꯗꯦ, ꯂꯣꯏꯅ ꯊꯥꯕ ꯌꯥꯕꯒꯤ ꯑꯦꯛꯖꯥꯝꯒꯤꯀꯣ ꯀ꯭ꯂꯥꯁ ꯍꯧꯔꯅꯦꯕ꯫ The area of a rhombus is 150 centimeter square. The length of one of its diagonal is 10 centimeter ꯀꯣ꯫ ꯔꯣꯝꯕꯁꯀꯤ ꯑꯦꯔꯤꯌꯥ 150 ꯁꯦꯟꯇꯤꯃꯤꯇꯔ ꯁ꯭ꯀ꯭ꯋꯦꯔꯅꯤ꯫ ꯍꯧꯒꯥꯏꯔꯁꯤ, ꯃꯊꯪꯗ ꯐꯥꯎꯍꯜꯂꯒꯦ꯫ ꯑꯣꯀꯦ, ꯔꯣꯝꯕꯁꯀꯤ ꯑꯦꯔꯤꯌꯥꯁꯦ 150 ꯁꯦꯟꯇꯤꯃꯤꯇꯔ ꯁ꯭ꯀ꯭ꯋꯦꯔꯅꯦꯕꯀꯣ꯫ ꯑꯗꯨꯑꯣꯏꯗꯤ ꯗꯥꯏꯒꯣꯅꯦꯜ ꯑꯃꯈꯛꯅ 10 ꯁꯦꯟꯇꯤꯃꯤꯇꯔ ꯑꯣꯏꯕ ꯑꯇꯣꯞꯄ ꯗꯥꯏꯒꯣꯅꯦꯜꯗꯣ, ꯍꯥꯏꯗꯤ ꯔꯣꯝꯕꯁꯁꯦ ꯀꯩꯅꯣ? ꯔꯣꯝꯕꯁꯁꯦ ꯃꯥꯁꯤꯁꯨ ꯀꯩꯅꯣ ꯑꯃꯅꯦꯕꯀꯣ꯫ ꯔꯣꯝꯕꯁ ꯍꯥꯏꯔꯤꯁꯦ ꯃꯥꯁꯨ ꯁ꯭ꯀ꯭ꯋꯦꯔ ꯑꯃꯅꯦꯕ꯫ ꯁꯤꯅꯦꯕꯀꯣ꯫ ꯁꯤ ꯑꯩꯅ ꯍꯧꯖꯤꯛ ꯔꯣꯝꯕꯁ ꯁꯦꯝꯗꯧꯔꯤꯃꯤ꯫ ꯁꯥꯏꯠ ꯂꯣꯏꯅ ꯆꯞ ꯃꯥꯟꯅꯩꯕꯀꯣ꯫ ꯑꯗꯨ ꯔꯣꯝꯕꯁꯁꯤ ꯅꯪ ꯁꯨꯝ ꯑꯣꯟꯊꯣꯛꯄꯤꯔꯣ꯫ ꯁꯤꯅꯦꯕ ꯔꯣꯝꯕꯁ꯫ ꯌꯥꯝ ꯒ꯭ꯌꯥꯟ ꯇꯥꯕ꯭ꯔꯣ? ꯑꯗꯣ ꯈꯤꯇꯪꯗꯤ ꯁꯥꯡꯕ ꯃꯥꯟꯅꯗ꯭ꯔꯦ, ꯐꯩꯈ꯭ꯔꯦꯕꯀꯣ꯫ ꯐꯩꯔꯁꯨ ꯐꯩꯗꯁꯅꯨ, ꯀꯩꯁꯨ ꯀꯥꯏꯗꯦ꯫ ꯁꯤ ꯂꯦꯡꯕꯁꯨ ꯌꯥꯔꯣꯏ꯫ ꯐꯩꯔꯁꯨ ꯐꯩꯖꯔꯁꯅꯨꯀꯣ꯫ ꯑꯗꯣ ꯁꯤ ꯐꯩꯖꯔꯅꯦꯕꯀꯣ꯫ ꯔꯣꯝꯕꯁꯀꯤ ꯗꯥꯏꯒꯣꯅꯦꯜ ꯁꯤ ꯅꯠꯇ꯭ꯔꯣ? ꯁꯤꯒ ꯗꯥꯏꯒꯣꯅꯦꯜ ꯑꯃ ꯂꯩꯔꯦ, ꯁꯤꯒ ꯗꯥꯏꯒꯣꯅꯦꯜ ꯑꯃ ꯂꯩꯔꯦ꯫ ꯐꯩꯈ꯭ꯔꯦ ꯑꯍꯥꯟꯕꯒꯤ ꯗꯥꯏꯒꯣꯅꯦꯜ꯫ ꯁꯤꯅ ꯗꯥꯏꯒꯣꯅꯦꯜ 1 ꯍꯥꯏꯔꯣ, ꯁꯤꯅ ꯗꯥꯏꯒꯣꯅꯦꯜ 2 ꯍꯥꯏꯔꯣꯕꯀꯣ꯫ ꯑꯦꯔꯤꯌꯥ ꯄꯤꯔꯤꯕ꯫ ꯑꯗꯣ ꯔꯣꯝꯕꯁꯀꯤ ꯑꯦꯔꯤꯌꯥ ꯀꯩꯅꯣ? Area of rhombus, area of rhombus, ꯁꯤ ꯐꯣꯔꯃꯨꯂꯥꯁꯤ ꯈꯪꯖꯤꯜꯂꯣ꯫ ꯑꯦꯔꯤꯌꯥ ꯑꯣꯐ ꯔꯣꯝꯕꯁ ꯀꯣ, ꯔꯣꯝꯕꯁꯀꯤ ꯑꯦꯔꯤꯌꯥ ꯀꯔꯤꯅꯣ? Half into diagonal 1 into diagonal 2 ꯍꯥꯏꯕ꯫ ꯑꯦꯔꯤꯌꯥ ꯑꯣꯐ ꯔꯣꯝꯕꯁꯁꯦ A ꯍꯥꯏꯔꯒꯦꯕꯀꯣ꯫ ꯑꯗꯨ ꯑꯦꯔꯤꯌꯥ ꯀꯌꯥꯅꯣ ꯄꯤꯔꯤꯁꯦ? ꯁꯤꯒ 150ꯅꯦꯕꯀꯣ꯫ ꯁꯤ ꯑꯗꯨꯝ ꯚꯦꯂꯨ ꯄꯨꯠꯅꯤ ꯍꯥꯞꯄꯤꯔꯣ꯫ ꯍꯥꯐ ꯂꯩꯔꯦ, ꯗꯥꯏꯒꯣꯅꯦꯜ ꯑꯃ, one of its diagonal, diagonal ꯑꯃ ꯀꯌꯥꯅꯣ? 10 ꯁꯦꯟꯇꯤꯃꯤꯇꯔ ꯅꯠꯇ꯭ꯔꯣ? ꯑꯇꯣꯞꯄ ꯗꯥꯏꯒꯣꯅꯦꯜꯗꯨ ꯄꯨꯊꯣꯛꯑꯣ꯫ ꯑꯗꯨ ꯑꯣꯏꯔꯗꯤ D2 ꯁꯨꯃꯥꯏꯅ ꯏꯕꯤꯔꯣ꯫ ꯃꯈꯥ ꯇꯥꯕꯗꯤ ꯁꯨꯝ ꯀꯛꯅꯔꯣꯗꯅ, ꯁꯦ 0 0 ꯀꯛꯅꯔꯣ, 15ꯅꯤ ꯀꯌꯥ ꯑꯣꯏꯔꯦ? 30 ꯑꯣꯏꯔꯕ? ꯁꯤ ꯀ꯭ꯔꯣꯁ ꯇꯧꯔꯣꯕ, ꯑꯗꯨ ꯑꯣꯏꯔꯗꯤ D2 ꯀꯌꯥ ꯑꯣꯏꯔꯦ? 15ꯅꯤ 30, 30 ꯁꯦꯟꯇꯤꯃꯤꯇꯔ ꯁꯤ ꯑꯣꯏ꯫ ꯁꯨꯃꯥꯏꯅ ꯄꯨꯊꯣꯛꯀꯗꯕ꯫ ꯃꯌꯥꯝ ꯒ꯭ꯌꯥꯟ ꯇꯥꯔꯕꯣ? ꯁꯤꯅꯤ꯫ ꯁꯤ ꯏꯔꯥꯏ ꯂꯥꯏꯕ ꯀꯣꯏꯁꯟ꯫ ꯑꯒꯅꯤꯕꯤꯔꯁꯤꯗꯤ ꯃꯦꯠꯁ ꯔꯤꯖꯅꯤꯡꯁꯤ ꯂꯥꯏꯕꯅꯤ, GKꯁꯤ ꯍꯟꯗꯛ ꯈꯤꯇꯪ ꯂꯨꯏꯌꯦꯅ ꯍꯥꯏꯀꯣ꯫ GKꯁꯤ ꯃꯈꯣꯏ ꯍꯧꯖꯤꯛ ꯀꯩꯅꯣꯅ ꯂꯧꯕꯅꯤꯅ, TCSꯅꯅꯦꯕ ꯑꯦꯛꯖꯥꯝ ꯂꯧꯔꯤꯁꯦ ꯅꯈꯣꯏꯒꯤ ꯍꯧꯖꯤꯛ ꯑꯒꯅꯤꯕꯤꯔꯁꯦ꯫ ꯑꯗꯣ ꯐꯕ ꯑꯃꯇꯪ ꯃꯊꯪꯗꯒꯤꯗꯤ ꯄ꯭ꯔꯤꯚꯤꯌꯁ ꯌꯔ ꯀꯣꯏꯁꯟ ꯐꯪꯒꯅꯤ꯫ ꯑꯇꯣꯞꯄ ꯃꯃꯥꯡꯗ ꯑꯣꯐꯂꯥꯏꯟꯗ ꯊꯥꯕꯁꯤꯡꯗꯤ ꯄ꯭ꯔꯤꯚꯤꯌꯁ ꯌꯔ ꯐꯪꯒꯟꯗꯦꯕ, ꯌꯥꯝꯅꯁꯨ ꯐꯪꯗꯦꯕꯀꯣ꯫ ꯑꯗꯣ ꯍꯟꯗꯛꯇꯒꯤꯗꯤ ꯐꯪꯒꯅꯤ꯫ ꯁꯤ ꯀꯣꯏꯁꯟ ꯀꯔꯤ ꯑꯣꯏꯅꯤ ꯍꯥꯏꯔꯣ ꯌꯦꯡꯁꯤ꯫ ꯐꯥꯎꯟꯗꯦꯁꯟ ꯕꯦꯆ ꯑꯃ ꯍꯧꯔꯅꯦꯕꯀꯣ, ꯑꯗꯨꯅ ꯁꯤꯒ ꯂꯣꯏ ꯌꯥꯎꯔꯅꯦꯕ꯫ ꯅꯣꯏ ꯀꯔꯝꯕ ꯑꯦꯛꯖꯥꯝ ꯊꯥꯗꯣꯔꯤꯃꯣ ꯑꯗꯨꯒꯤ ꯃꯔꯤ ꯂꯩꯅꯕ ꯂꯣꯏ ꯑꯦꯛꯖꯥꯝ ꯌꯥꯎꯔꯅꯤ꯫ Foundation batch. ꯃꯦꯠꯁ ꯈꯪꯗꯦ, ꯔꯤꯖꯅꯤꯡ ꯈꯪꯗꯦ, ꯏꯪꯂꯤꯁ ꯈꯪꯗꯦ, GK ꯈꯪꯗꯦ, ꯂꯣꯏ ꯇꯧꯅꯦꯕꯀꯣ꯫ ꯑꯗꯨꯒ ꯅꯈꯣꯏ ꯀꯔꯝꯕ ꯑꯦꯛꯖꯥꯝ ꯊꯥꯅꯤꯡꯕꯅꯣ ꯑꯗꯨ ꯊꯥꯕ ꯂꯣꯏ ꯌꯥꯔꯅꯤ꯫ ꯒ꯭ꯌꯥꯟ ꯇꯥꯕ꯭ꯔꯣ ꯃꯌꯥꯝ? ꯑꯗꯨ ꯅꯈꯣꯏꯅ ꯖꯣꯕ ꯊꯥꯅꯤꯡꯕ CHSL ꯊꯥꯒꯦꯔꯥ, CPO ꯊꯥꯒꯦꯔꯥ, CGL ꯊꯥꯒꯦꯔꯥ, ꯂꯣꯏꯅ ꯊꯥꯒꯗꯕ ꯑꯦꯛꯖꯥꯝꯁꯤꯡꯗꯣ ꯁꯤꯒ ꯍꯧꯔꯅꯤ꯫ ꯁꯤꯗꯤ ꯏꯔꯥꯏ ꯂꯥꯏꯕꯅꯤꯀꯣ꯫ ꯃꯤ ꯃꯁꯤꯡ ꯄꯤꯔꯕ, ꯑꯗꯒꯤ ꯅꯨꯃꯤꯠ ꯀꯌꯥꯅꯤꯗ ꯊꯕꯛ ꯁꯨꯏ, ꯑꯗꯒꯤ ꯃꯊꯪꯗ ꯅꯨꯃꯤꯠ ꯄꯤꯔꯛꯄ ꯌꯥꯏ, ꯑꯗꯨꯒ ꯃꯤ ꯃꯁꯤꯡ ꯄꯨꯊꯣꯛꯑꯣ ꯍꯥꯏꯅꯦꯕ꯫ ꯅꯠꯇ꯭ꯔꯒꯅ ꯃꯤ ꯁꯤ ꯑꯍꯥꯟꯕꯒꯤ ꯂꯥꯏꯟꯁꯤꯗꯤ ꯁꯤ ꯐꯤꯛꯁꯅꯦꯕꯀꯣ꯫ ꯑꯍꯥꯟꯕꯒꯤꯁꯦ ꯁꯤꯗꯤ ꯍꯣꯡꯉꯔꯣꯏꯗꯕꯅꯤ꯫ ꯑꯦꯅꯤ ꯑꯦꯛꯖꯥꯝꯗ ꯁꯤ ꯑꯍꯥꯟꯕ ꯂꯥꯏꯟꯁꯦ ꯐꯤꯛꯁ ꯄꯤꯔꯛꯀꯅꯦꯕꯀꯣ꯫ ꯃꯊꯪꯒꯤꯁꯤꯒ ꯃꯤ ꯄꯨꯊꯣꯛꯑꯣ ꯍꯥꯏꯔꯦ, ꯅꯨꯃꯤꯠ ꯄꯤꯔꯛꯀꯅꯤ, ꯅꯨꯃꯤꯠ ꯄꯨꯊꯣꯛꯑꯣ ꯍꯥꯏꯔꯦ, ꯃꯤ ꯄꯤꯔꯛꯀꯅꯦꯕ꯫ ꯑꯗꯣ ꯑꯩ ꯀꯃꯥꯏꯅ ꯇꯧꯅꯤ ꯈꯪꯕ꯭ꯔꯥ? ꯁꯦ ꯐꯣꯔꯃꯨꯂꯥ ꯑꯃ ꯂꯩꯕ, M1 D1 equal to M2 D2꯫ M ꯍꯥꯏꯕꯗꯤ ꯃꯤ ꯃꯁꯤꯡ, ꯑꯍꯥꯟꯕ ꯐꯪꯕ ꯃꯤ, ꯁꯤꯒꯤꯁꯤ ꯀꯔꯤ ꯑꯣꯏꯔꯅꯤ? M1 ꯑꯣꯏꯔꯅꯦꯕꯀꯣ꯫ ꯑꯅꯤꯁꯨꯕꯁꯤꯅ, ꯑꯍꯥꯟꯕ ꯅꯨꯃꯤꯠꯁꯤꯅ D1 ꯑꯣꯏꯔꯅꯤ꯫ ꯄꯨꯊꯣꯛꯑꯣ ꯍꯥꯏꯔꯤꯁꯦ ꯀꯩꯅꯣ? How many men, ꯃꯤ ꯄꯨꯊꯣꯛꯑꯣ ꯍꯥꯏꯔꯤꯕ, ꯑꯗꯨꯗꯤ ꯁꯤ M2 ꯑꯣꯏꯔꯦꯕ꯫ ꯑꯗꯨꯒꯤ ꯅꯨꯃꯤꯠꯁꯦ ꯄꯤꯔꯤꯁꯤꯅ ꯀꯩꯅꯣ? D2ꯅꯦꯕ꯫ ꯑꯗꯣ ꯁꯨꯃꯥꯏꯅ ꯄꯤꯔꯗꯤ ꯀꯩꯗꯧꯅꯤ? ꯑꯩꯈꯣꯏ ꯏꯕꯒꯤ ꯃꯊꯧ ꯇꯥꯗꯦ꯫ ꯁꯤ ꯑꯗꯨꯝ ꯋꯥꯈꯜꯅ ꯁꯨꯝ ꯀꯛꯅꯕ ꯌꯥꯕ ꯄꯣꯠꯅꯤꯀꯣ꯫ ꯀꯃꯥꯏꯅ ꯀꯛꯅꯅꯤ ꯌꯦꯡꯉꯨ꯫ 20 into 15 equal to 10, M2 into 10ꯅꯦꯕꯀꯣ꯫ ꯁꯤ ꯅꯪ ꯁꯨꯝ ꯀꯛꯅꯔꯣ꯫ ꯁꯤꯒ 10ꯅ ꯁꯤ ꯗꯥꯏꯔꯦꯛ ꯀꯛꯅꯔꯣ꯫ 10ꯅ 20ꯗ ꯀꯌꯥꯔꯛ ꯆꯠꯂꯤ? ꯑꯅꯤꯔꯛ ꯆꯠꯂꯕ꯫ 2ꯒ 15ꯒ ꯀꯌꯥ ꯑꯣꯏꯔꯦ? 30, 30 ꯑꯟꯁꯔ ꯑꯣꯏꯔꯦꯕꯀꯣ꯫ ꯑꯗꯣ ꯅꯪꯅ ꯐꯣꯔꯃꯨꯂꯥ ꯏꯅꯤꯡꯉꯦ ꯍꯥꯏꯅ ꯈꯜꯂꯣ, M1 D1 equal to M2 D2 ꯁꯨꯃꯥꯏꯅ ꯏꯅꯦꯕ ꯐꯣꯔꯃꯨꯂꯥꯗꯣ꯫ Mꯁꯤꯅ ꯀꯩꯅꯣ? ꯃꯤ ꯃꯁꯤꯡ, ꯅꯝꯕꯔ ꯑꯣꯐ ꯄꯔꯁꯟ, Dꯅ ꯅꯝꯕꯔ ꯑꯣꯐ ꯗꯦꯖ꯫ ꯑꯗꯣ M1 ꯍꯥꯏꯗꯤ ꯑꯍꯥꯟꯕ ꯐꯪꯕ ꯃꯤ ꯃꯁꯤꯡ, D1 ꯍꯥꯏꯕꯗꯤ ꯑꯍꯥꯟꯕ ꯐꯪꯕ ꯅꯨꯃꯤꯠ ꯃꯁꯤꯡ, M2ꯅ ꯑꯅꯤꯁꯨꯕ ꯐꯪꯕ ꯃꯤ ꯃꯁꯤꯡ, D2ꯅ ꯑꯅꯤꯁꯨꯕ ꯐꯪꯕ ꯅꯨꯃꯤꯠ ꯃꯁꯤꯡ, ꯑꯗꯨꯃꯥꯏꯅ꯫ ꯑꯗꯨ ꯀꯣꯏꯁꯟ ꯈꯪꯕ ꯇꯥꯏ꯫ ꯁꯤꯒ M1 ꯀꯌꯥꯅꯣ? 20 ꯂꯩꯔꯦ꯫ D1 ꯀꯌꯥꯅꯣ? 15ꯅꯤ꯫ M2 ꯄꯨꯊꯣꯛꯀꯗꯕꯀꯣ, ꯑꯗꯨꯅ ꯁꯨꯝ M2 ꯏꯕꯤꯔꯣ꯫ D2 ꯀꯌꯥꯅꯣ? 10ꯅꯦꯕꯀꯣ꯫ ꯑꯗꯣ 10ꯅ ꯁꯤꯒ 20ꯗ ꯀꯌꯥ ꯆꯠꯂꯤ? ꯑꯅꯤꯔꯛ ꯆꯠꯂꯤ꯫ ꯑꯗꯣ 15ꯅꯤ ꯀꯌꯥ ꯑꯣꯏꯔꯦ? M2ꯁꯦ 30 ꯑꯣꯏꯔꯕ? ꯑꯗꯣ ꯁꯤ ꯏꯗ꯭ꯔꯁꯨ ꯌꯥꯏꯌꯦꯕꯀꯣ, ꯏꯗ꯭ꯔꯁꯨ ꯌꯥꯏ꯫ M2ꯁꯦ 30%꯫ ꯁꯨꯃꯥꯏꯅ ꯏꯗ꯭ꯔꯁꯨ ꯌꯥꯏꯕ ꯈꯪꯉꯗꯤ꯫ H1ꯗꯨꯅ ꯄꯨꯡ ꯃꯇꯝ ꯄꯤꯔꯛꯑꯕꯀꯣ, M1 D1 H1 equal to M2 D2 H2ꯗꯣ ꯃꯇꯝ ꯄꯤꯔꯕ, ꯇꯥꯏꯝ ꯄꯤꯔꯕꯀꯣ꯫ 20 men can do a piece of work in 15 days. ꯁꯨꯃꯥꯏꯅ ꯍꯥꯏꯔꯛꯀꯅꯦꯕ꯫ By working 8 hours, 20 men can do a piece of work in 15 days. ꯄꯨꯡ ꯃꯁꯤꯡ ꯄꯤꯔꯛꯀꯅꯦꯕꯀꯣ, ꯑꯗꯨꯒꯤ ꯃꯇꯥꯡꯗꯨꯗ H2 ꯁꯤꯖꯤꯟꯅꯅꯦꯕ꯫ ꯃꯌꯥꯝ ꯒ꯭ꯌꯥꯟ ꯇꯥꯔꯦꯀꯣ? ꯃꯊꯪ ꯇꯧꯔ ꯌꯦꯡꯁꯤ꯫ ꯁꯤꯅ ꯔꯦꯛꯇꯦꯡꯒꯜꯒꯤꯅꯤ꯫ ꯔꯦꯛꯇꯦꯡꯒꯜꯒꯤ ꯑꯍꯥꯟꯕꯗ ꯅꯈꯣꯏꯗ ꯑꯩꯅ ꯍꯥꯏꯅꯤꯡꯕꯀꯣ, ꯑꯦꯛꯖꯥꯝ ꯏꯂꯥꯏ ꯏꯂꯥꯏ ꯂꯥꯏꯕ ꯀꯣꯏꯁꯟ ꯂꯥꯛꯄꯅꯤ ꯔꯦꯛꯇꯦꯡꯒꯜꯒꯤ꯫ ꯔꯦꯛꯇꯦꯡꯒꯜ ꯀꯣ, ꯃꯁꯤꯒꯤ ꯏꯔꯥꯏ ꯏꯔꯥꯏ ꯂꯥꯏꯕ ꯔꯦꯛꯇꯦꯡꯒꯜꯒꯤ ꯑꯦꯔꯤꯌꯥ ꯀꯔꯤꯅꯣ? ꯑꯍꯥꯟꯕꯗ ꯑꯦꯔꯤꯌꯥꯁꯤ ꯈꯪꯉꯨ, ꯂꯦꯡ ꯏꯟꯇꯨ ꯕ꯭ꯔꯦꯗ ꯍꯥꯏꯕ, L into B, ꯂꯦꯡ ꯏꯟꯇꯨ ꯕ꯭ꯔꯦꯗ, ꯃꯌꯨꯡꯒ ꯃꯔꯥꯛꯀ ꯀꯣ, L into B ꯍꯥꯏꯔꯦ꯫ ꯁꯤ ꯁꯣꯔꯠꯀꯠꯇ L into B ꯍꯥꯏꯔꯦꯀꯣ꯫ ꯁꯤ ꯈꯪꯖꯤꯜꯂꯨ, ꯍꯌꯦꯡ ꯑꯦꯛꯖꯥꯝꯗ ꯗꯥꯏꯔꯦꯛ ꯗꯥꯏꯔꯦꯛꯅꯤ ꯅꯈꯣꯏꯅ ꯇꯧꯗꯣꯔꯤꯁꯦ, ꯑꯦꯛꯖꯥꯝꯗ ꯂꯥꯛꯄꯅꯤ ꯁꯤꯌꯣꯔ꯫ ꯑꯗꯨꯒ ꯄꯦꯔꯤꯃꯤꯇꯔ ꯍꯥꯏꯔꯣ, ꯔꯦꯛꯇꯦꯡꯒꯜꯒꯤ ꯄꯦꯔꯤꯃꯤꯇꯔ꯫ ꯄꯦꯔꯤꯃꯤꯇꯔꯅ ꯀꯔꯤꯅꯣ? 2 ꯏꯟꯇꯨ L plus B ꯍꯥꯏꯕꯀꯣ, 2 ꯏꯟꯇꯨ L plus B꯫ ꯑꯩꯅ ꯍꯥꯏꯔꯣꯅꯦ, ꯁꯄꯣꯁ The length of a football field, ꯂꯦꯡꯅ ꯀꯌꯥꯅꯣ? Length of a football field is 200 meter, 200 meter. ꯕ꯭ꯔꯦꯠꯅ ꯀꯌꯥꯅꯣ? ꯕ꯭ꯔꯦꯠꯅ 100 ꯃꯤꯇꯔꯅꯤ ꯍꯥꯏꯔꯣꯕꯀꯣ꯫ ꯑꯗꯨꯒ ꯑꯦꯔꯤꯌꯥ ꯄꯨꯊꯣꯛꯑꯣ ꯍꯥꯏꯔꯣꯅꯦ꯫ The length of a football ground is 200 meter and its breadth is 100 meter, then find its area. ꯑꯦꯔꯤꯌꯥꯗꯤ ꯀꯔꯤꯅꯣ? ꯂꯦꯡ ꯏꯟꯇꯨ ꯕ꯭ꯔꯦꯠꯅꯦꯕꯀꯣ꯫ 200 ꯏꯟꯇꯨ 100, ꯑꯅꯤꯁꯦ ꯄꯨꯔꯤꯅꯕꯤꯅꯦꯕꯀꯣ꯫ ꯑꯗꯣ ꯑꯦꯔꯤꯌꯥꯁꯦ ꯃꯇꯝ ꯈꯨꯗꯤꯡꯃꯛꯇ ꯁ꯭ꯀ꯭ꯋꯥꯔꯗ ꯂꯥꯛꯀꯅꯤ꯫ ꯃꯤꯇꯔ ꯑꯣꯏꯔꯗꯤ ꯃꯤꯇꯔ ꯁ꯭ꯀ꯭ꯋꯥꯔ, ꯁꯦꯟꯇꯤꯃꯤꯇꯔ ꯑꯣꯏꯔꯒꯅ ꯁꯦꯟꯇꯤꯃꯤꯇꯔ ꯁ꯭ꯀ꯭ꯋꯥꯔ, ꯀꯤꯂꯣꯃꯤꯇꯔ ꯑꯣꯏꯔꯒꯅ ꯀꯤꯂꯣꯃꯤꯇꯔ ꯁ꯭ꯀ꯭ꯋꯥꯔ, ꯁꯨꯃꯥꯏꯅ ꯂꯥꯛꯀꯅꯦꯕ꯫ ꯑꯦꯔꯤꯌꯥꯁꯦ ꯃꯇꯝ ꯈꯨꯗꯤꯡꯃꯛꯇ ꯁ꯭ꯀ꯭ꯋꯥꯔ ꯂꯥꯛꯀꯅꯤ꯫ ꯀ꯭ꯌꯨꯕꯅ ꯀ꯭ꯌꯨꯕ, ꯑꯗꯨꯒ ꯚꯣꯂꯨꯝꯅ ꯀ꯭ꯌꯨꯕ ꯂꯥꯛꯀꯅꯤ꯫ ꯀꯔꯤꯒꯤꯅꯣ ꯍꯥꯏꯗꯤ ꯁꯤꯗ ꯃꯤꯇꯔ ꯑꯅꯤ ꯄꯨꯔꯤꯅꯔꯗꯤ ꯃꯤꯇꯔ ꯁ꯭ꯀ꯭ꯋꯥꯔ ꯂꯥꯛꯀꯅꯦꯕꯀꯣ꯫ ꯑꯗꯩ ꯁꯤ ꯑꯅꯤ ꯑꯃ ꯑꯅꯤ ꯁꯨꯃꯥꯏꯅ ꯂꯥꯛꯀꯅꯦꯕ꯫ 0 ꯀꯌꯥꯅꯣ? 04꯫ ꯑꯗꯣ ꯁꯤ ꯅꯪ ꯈꯪꯕ ꯃꯊꯧ ꯇꯥꯅꯦꯕ, ꯐꯣꯔꯃꯨꯂꯥ ꯈꯪꯕ ꯇꯥꯏ꯫ ꯑꯗꯣ ꯁꯤ ꯐꯣꯔꯃꯨꯂꯥꯁꯦ ꯅꯈꯣꯏ ꯈꯪꯖꯤꯜꯂꯨ꯫ ꯑꯗꯣ ꯀꯣꯏꯁꯟꯁꯤꯒ ꯃꯔꯤ ꯂꯩꯅꯕꯗꯤ, ꯀꯣꯏꯁꯟꯁꯤꯒꯁꯨ ꯃꯔꯤ ꯂꯩꯅꯩꯕꯀꯣ, ꯁꯤꯒ ꯑꯦꯔꯤꯌꯥꯁꯨ ꯄꯤꯔꯤ꯫ ꯍꯧꯖꯤꯛ ꯄꯦꯔꯤꯃꯤꯇꯔ ꯍꯥꯏꯗꯤ ꯀꯩꯅꯣ? ꯔꯦꯛꯇꯦꯡꯒꯜꯗꯤ ꯈꯪꯉꯤꯀꯣ ꯃꯌꯥꯝ? ꯃꯌꯥꯝ ꯈꯪꯉꯤꯗꯨꯅꯤ ꯔꯦꯛꯇꯦꯡꯒꯜ ꯍꯥꯏꯔꯗꯤ꯫ ꯔꯦꯛꯇꯦꯡꯒꯜꯗꯤ ꯁꯤꯅꯦꯕꯀꯣ, ꯁꯤꯒꯤꯁꯤ ꯔꯦꯛꯇꯦꯡꯒꯜꯅꯤ, ꯏꯁꯝ ꯁꯝꯅ ꯍꯥꯏꯔꯒ ꯁꯤ ꯔꯦꯛꯇꯦꯡꯒꯜ ꯅꯠꯇ꯭ꯔꯣ? ꯑꯗꯣ ꯔꯦꯛꯇꯦꯡꯒꯜꯁꯤꯒ ꯀꯩꯅꯣ? ꯂꯦꯡ ꯑꯅꯤꯁꯦ, ꯁꯤ ꯂꯦꯡ, ꯁꯤꯅ ꯕ꯭ꯔꯦꯠ ꯍꯥꯏꯔꯦꯀꯣ, ꯁꯤꯅ ꯑꯌꯨꯡꯕꯁꯤꯅ ꯂꯦꯡ, ꯃꯌꯨꯡꯁꯦ꯫ ꯁꯤꯅ ꯂꯦꯡꯅꯤ, ꯁꯤꯅ ꯕ꯭ꯔꯦꯠꯅꯦꯕꯀꯣ꯫ ꯑꯗꯣ ꯁꯤ ꯑꯅꯤꯁꯤ ꯃꯥꯟꯅꯒꯅꯦꯕ, ꯁꯤ ꯑꯅꯤꯁꯤ ꯑꯣꯄꯣꯖꯤꯠꯁꯦ ꯑꯅꯤ ꯃꯥꯟꯅꯒꯅꯤ, ꯑꯗꯨꯒ ꯁꯤꯁꯦ ꯃꯥꯟꯅꯒꯅꯤ, ꯁꯤꯕꯨ ꯔꯦꯛꯇꯦꯡꯒꯜ ꯀꯧꯏ꯫ ꯑꯗꯣ ꯄꯦꯔꯤꯃꯤꯇꯔ ꯍꯥꯏꯔꯒꯅ, ꯄꯦꯔꯤꯃꯤꯇꯔ ꯍꯥꯏꯔꯒꯗꯤ ꯔꯦꯛꯇꯦꯡꯒꯜ ꯁꯥꯏꯠ ꯃꯔꯤ ꯑꯣꯏꯔꯦ ꯂꯣꯏꯔꯦꯀꯣ, ꯑꯗꯨꯒ ꯁꯥꯏꯠ ꯑꯃꯃꯝꯗꯣ ꯃꯥꯟꯅꯒꯅꯦꯕ꯫ ꯄꯦꯔꯤꯃꯤꯇꯔ ꯍꯥꯏꯔꯒꯅ ꯁꯥꯏꯠ ꯑꯅꯤ ꯑꯅꯤ ꯃꯥꯟꯅꯒꯅꯤ ꯍꯥꯏꯕ꯫ ꯄꯦꯔꯤꯃꯤꯇꯔ ꯍꯥꯏꯔꯒꯅ ꯁꯤ ꯃꯄꯥꯟꯒꯤ ꯑꯦꯔꯤꯌꯥꯁꯦ, ꯁꯤ ꯑꯦꯔꯤꯌꯥꯁꯦ, ꯃꯁꯤꯕꯨ ꯄꯦꯔꯤꯃꯤꯇꯔ ꯀꯧꯏ꯫ ꯒ꯭ꯌꯥꯟ ꯇꯥꯕ꯭ꯔꯥ? ꯑꯗꯨꯅꯅꯤ 2 ꯏꯟꯇꯨ L plus B ꯍꯥꯏꯗꯤ ꯂꯦꯡ ꯑꯅꯤꯅꯦꯕ, ꯑꯗꯨꯒꯤꯅꯤ 2 ꯂꯥꯛꯏꯁꯦ꯫ ꯕ꯭ꯔꯦꯠꯁꯨ ꯑꯅꯤꯅꯦꯕ, ꯑꯗꯨꯒꯤꯅꯤ B 2 L 2 ꯂꯥꯛꯏꯁꯦ꯫ ꯑꯗꯣ ꯍꯧꯖꯤꯛ ꯃꯥꯅ ꯀꯣꯏꯁꯟ ꯍꯥꯏꯔꯤꯁꯤ ꯀꯔꯤ ꯍꯥꯏꯔꯤꯕ? The length of a rectangular hole is 5 meter more than its breadth ꯍꯥꯏꯕꯀꯣ꯫ ꯔꯦꯛꯇꯦꯡꯒꯨꯂꯔ ꯍꯣꯜ ꯍꯥꯏꯕꯗꯤ ꯀꯩꯅꯣ? ꯏꯁꯝ ꯁꯝꯅ ꯍꯥꯏꯔꯒ ꯀꯣꯆꯤꯡ ꯇꯧꯐꯝ ꯍꯣꯜꯗꯣ, ꯀꯣꯆꯤꯡ ꯇꯧꯐꯝ ꯍꯣꯜꯗꯨꯁꯨ ꯔꯦꯛꯇꯦꯡꯒꯜꯒꯤ ꯍꯣꯜ, ꯔꯦꯛꯇꯦꯡꯒꯜ ꯃꯥꯟꯕ ꯍꯣꯜ ꯅꯠꯇ꯭ꯔꯣ ꯑꯩꯈꯣꯏꯅ ꯀꯣꯆꯤꯡ ꯇꯥꯛꯏꯁꯦ? ꯑꯦꯅꯤ ꯖꯦꯁꯥ ꯃꯐꯝ ꯑꯃꯒꯤ ꯀꯣꯆꯤꯡ ꯅꯠꯇ꯭ꯔꯒ ꯁ꯭ꯀꯨꯜ, ꯔꯦꯛꯇꯦꯡꯒꯜ ꯃꯥꯟꯕ ꯍꯣꯜ ꯍꯥꯏꯕꯅꯤ꯫ ꯑꯗꯨꯒꯤ ꯂꯦꯡꯇꯨ ꯀꯔꯤ ꯍꯥꯏꯔꯤꯕ? ꯕ꯭ꯔꯦꯠꯇꯒꯤ 5 ꯃꯤꯇꯔ ꯍꯦꯜꯂꯦꯕ꯫ The area of the hall is 750 meter square, the length of the hall. ꯍꯥꯏꯕꯗꯤ ꯍꯣꯜꯗꯨꯒꯤ ꯑꯦꯔꯤꯌꯥꯗꯣ ꯀꯌꯥꯅꯣ? 750ꯅꯦꯕ, ꯃꯤꯇꯔ ꯁ꯭ꯀ꯭ꯋꯥꯔꯅꯤ꯫ ꯑꯗꯨꯑꯣꯏꯗꯤ ꯂꯦꯡꯊ ꯑꯣꯐ the hall, ꯍꯣꯜꯒꯤ ꯂꯦꯡꯊ, ꯍꯣꯜꯒꯤ ꯃꯌꯨꯡ ꯀꯔꯤꯅꯣ ꯍꯥꯏꯕ, ꯑꯁꯥꯡ, ꯃꯌꯨꯡ ꯄꯨꯊꯣꯛꯑꯣ ꯍꯥꯏꯔꯤꯕ꯫ ꯑꯗꯣ ꯁꯤ ꯑꯩꯈꯣꯏ ꯀꯔꯤ ꯈꯪꯉꯤ? ꯑꯦꯔꯤꯌꯥ ꯀꯩꯅꯣ? ꯑꯦꯔꯤꯌꯥꯁꯦ ꯁꯤꯒ 750 ꯅꯠꯇ꯭ꯔꯣ? ꯑꯦꯔꯤꯌꯥꯁꯦ 750ꯅꯦꯕ꯫ ꯒ꯭ꯌꯥꯟ ꯇꯥꯕ꯭ꯔꯥ ꯃꯌꯥꯝ? ꯐꯣꯔꯃꯨꯂꯥꯅ ꯀꯔꯤ ꯍꯥꯏꯔꯤꯕ? ꯑꯦꯔꯤꯌꯥ, ꯔꯦꯛꯇꯦꯡꯒꯜꯒꯤ area equal to length into breadth ꯅꯠꯇ꯭ꯔꯣ? ꯔꯦꯛꯇꯦꯡꯒꯜꯒꯤ ꯑꯦꯔꯤꯌꯥꯁꯦ ꯂꯦꯡꯊꯀ ꯕ꯭ꯔꯦꯗꯀꯅꯦꯕ꯫ ꯑꯗꯣ ꯁꯤꯅ ꯀꯔꯤ ꯍꯥꯏꯔꯤꯕ? ꯔꯦꯛꯇꯦꯡꯒꯜꯒꯤ area A equal to L into B ꯍꯥꯏꯕꯅꯦꯕꯀꯣ꯫ ꯑꯗꯨ ꯁꯤꯒꯩ ꯖꯣ ꯂꯥꯛꯄ ꯚꯦꯂꯨꯗꯣ ꯑꯅꯤꯁꯤ ꯃꯜꯇꯤꯄ꯭ꯂꯥꯏ ꯇꯧꯕꯒꯤ ꯚꯦꯂꯨꯗꯨꯒ ꯆꯞ ꯃꯥꯟꯅꯅꯦꯕꯀꯣ꯫ ꯍꯥꯏꯗꯤ left hand side equal to right hand side ꯑꯣꯏꯍꯜꯂꯣꯕ꯫ Left hand side equal to right hand side, ꯍꯥꯏꯗꯤ A equal to L into B ꯑꯣꯏꯍꯜꯂꯣꯕꯀꯣ꯫ ꯑꯗꯣ ꯁꯤꯒ X Y ꯂꯧꯔꯒ ꯇꯧꯕꯩ ꯃꯍꯨꯠꯇ ꯁꯤꯅ ꯈ꯭ꯋꯥꯏꯗꯒꯤ ꯍꯦꯟꯅ ꯁꯝꯃꯦꯕ꯫ ꯑꯗꯣ ꯄꯨꯊꯣꯛꯑꯣ ꯍꯥꯏꯔꯤꯁꯦ ꯀꯩꯅꯣ? ꯂꯦꯡꯊ ꯄꯨꯊꯣꯛꯑꯣ ꯍꯥꯏꯔꯤꯕ ꯅꯠꯇ꯭ꯔꯣ? ꯂꯦꯡꯊ ꯄꯨꯊꯣꯛꯑꯣ ꯍꯥꯏꯔꯤꯃꯦꯕ꯫ ꯑꯗꯣ ꯂꯦꯡꯊꯅ ꯃꯥꯅ ꯀ꯭ꯋꯦꯁꯆꯟ ꯑꯃꯨꯛ ꯀꯔꯤ ꯍꯥꯏꯔꯤꯕ? ꯂꯦꯡꯊꯇꯣ ꯕ꯭ꯔꯦꯗꯇꯒꯤ ꯀꯌꯥ ꯍꯥꯏꯔꯤꯕ? 5 ꯃꯤꯇꯔ ꯍꯦꯜꯂꯤ ꯍꯥꯏ꯫ ꯁꯄꯣꯁ ꯍꯥꯏꯔꯣ, ꯑꯩꯅ ꯕ꯭ꯔꯦꯗꯇꯣ X ꯅꯦꯅ ꯂꯧꯔꯣꯕꯀꯣ, ꯑꯗꯨꯑꯣꯏꯗꯤ ꯂꯦꯡꯊꯇꯣ ꯀꯌꯥ ꯑꯣꯏꯒꯅꯤ? X plus 5 ꯂꯥꯛꯀꯅꯦꯕ ꯁꯨꯃꯥꯏꯅ꯫ ꯒ꯭ꯌꯥꯟ ꯇꯥꯕ꯭ꯔꯥ ꯃꯌꯥꯝ? ꯑꯗꯨ ꯑꯣꯏꯗꯤ ꯁꯤꯒ ꯑꯩꯅ ꯂꯦꯡꯊ ꯑꯣꯐ the hall, ꯍꯣꯜꯒꯤ ꯂꯦꯡꯊꯁꯤ ꯀꯌꯥꯅꯣ ꯄꯨꯊꯣꯛꯑꯣ ꯍꯥꯏꯔꯤꯃꯦꯕ꯫ ꯑꯗꯨ ꯁꯤ ꯄꯣꯏꯟ ꯌꯥꯎꯕꯅꯤ, ꯁꯤ ꯄꯣꯏꯟ ꯑꯣꯏꯔꯔꯣꯏꯕ꯫ ꯑꯗꯣ ꯑꯩꯅ ꯇꯧꯗꯧꯔꯤꯁꯦ ꯑꯣꯏꯒ ꯌꯦꯠꯀꯁꯦ ꯃꯥꯟꯅꯍꯜꯂꯣꯕ꯫ L into Bꯁꯦ 750 ꯊꯣꯛꯍꯟꯗꯧꯔꯤꯕꯀꯣ꯫ ꯀꯩꯒꯤꯅꯣ ꯍꯥꯏꯗꯤ ꯑꯦꯔꯤꯌꯥꯗꯤ ꯑꯣꯜꯔꯦꯗꯤ ꯐꯪꯉꯦ꯫ ꯅꯪꯅ ꯁꯤꯒ Lꯁꯦ ꯑꯩꯅ 15ꯅꯤ ꯍꯥꯏꯔꯣꯕꯀꯣ꯫ Lꯁꯦ ꯁꯄꯣꯁ 15 ꯍꯥꯏꯔꯣ꯫ ꯑꯗꯨꯅ ꯇꯥꯛꯄꯗꯤ ꯀꯩꯅꯣ? Lꯁꯦ ꯑꯩꯅ 15 ꯑꯣꯏꯔꯒꯗꯤ ꯕ꯭ꯔꯦꯗ ꯀꯌꯥ ꯑꯣꯏꯒꯅꯤ? ꯕ꯭ꯔꯦꯗꯁꯦ 10 ꯑꯣꯏꯔꯣꯏꯗ꯭ꯔꯣ? ꯀꯔꯤꯒꯤꯅꯣ? ꯂꯦꯡꯊꯅ ꯕ꯭ꯔꯦꯗꯇꯒꯤ ꯃꯤꯇꯔ 5 ꯁꯥꯡꯕ ꯍꯦꯜꯂꯦ꯫ ꯑꯗꯣ ꯂꯦꯡꯊ 15 ꯑꯣꯏꯔꯒꯗꯤ 15 ꯃꯥꯏꯅꯁ 5, 10 ꯂꯥꯛꯀꯅꯦꯕ꯫ 15ꯒ 10 ꯀꯌꯥ? 150 ꯑꯣꯏꯕ꯭ꯔꯥ? ꯑꯗꯨꯗꯤ ꯑꯣꯞꯁꯟ 1ꯁꯤ ꯀꯃꯥꯏꯅ ꯑꯣꯏꯗꯣꯏꯕ? 150 ꯑꯣꯏꯔꯣꯏꯗꯅ? ꯑꯣꯞꯁꯟ 1 ꯑꯟꯁꯔ ꯑꯣꯏꯔꯣꯏꯕ꯫ ꯑꯩꯅ ꯃꯊꯪꯗ ꯂꯦꯡꯊꯁꯦ ꯀꯌꯥꯅꯣ? 25 ꯂꯧꯔꯒꯦꯕꯀꯣ꯫ ꯂꯦꯡꯊꯁꯦ 25 ꯑꯣꯏꯔꯕ, ꯑꯗꯨꯗꯤ ꯕ꯭ꯔꯦꯗ ꯀꯌꯥ ꯑꯣꯏꯅꯤ? ꯕ꯭ꯔꯦꯗꯅ ꯂꯦꯡꯊꯇꯒꯤ ꯃꯤꯇꯔ 5 ꯂꯤꯛꯑꯦꯕ꯫ ꯑꯗꯨ 25ꯗꯒꯤ 5 ꯂꯤꯛꯑꯗꯤ 20 ꯑꯣꯏꯕ꯭ꯔꯥ? 20꯫ ꯑꯗꯨꯗꯤ 25 20ꯒ ꯀꯌꯥꯅꯣ? 500ꯅꯤ꯫ ꯁꯤꯁꯨ ꯑꯣꯏꯗꯦꯕꯀꯣ꯫ ꯁꯨꯝ ꯆꯤꯟꯅ ꯁꯨꯝ ꯄꯨꯊꯣꯛꯄ ꯌꯥꯏ꯫ ꯁꯤꯁꯨ ꯑꯟꯁꯔ ꯑꯣꯏꯔꯣꯏ꯫ ꯑꯗꯨ ꯂꯦꯝꯍꯧꯔꯤꯁꯤ ꯁꯤ ꯅꯠꯇ꯭ꯔꯣ? 30꯫ ꯑꯗꯨ ꯂꯦꯡꯊꯁꯦ ꯑꯩꯅ ꯀꯌꯥ ꯂꯧꯔꯤꯕ? 30 ꯂꯧꯔꯤꯕ꯫ ꯑꯗꯨ ꯑꯣꯏꯗꯤ ꯕ꯭ꯔꯦꯗꯁꯦ ꯀꯌꯥꯅꯣ? 30ꯗꯒꯤ 5 ꯂꯤꯛꯑꯦꯕ, 30ꯗꯒꯤ 5 ꯂꯤꯛꯏꯗꯤ 25 ꯑꯣꯏꯔꯕ꯫ ꯑꯗꯨꯗꯤ ꯑꯅꯤꯁꯤ ꯄꯨꯔꯤꯅꯔꯣ, 25, 75 ꯅꯠꯇ꯭ꯔꯣ? ꯁꯤꯁꯨ ꯄꯨꯔꯤꯅꯔꯒ 750 ꯊꯣꯛꯏꯗꯅ꯫ ꯁꯤ ꯑꯅꯤꯁꯤ ꯃꯥꯟꯅꯔꯕꯣ? ꯃꯥꯟꯅꯔꯦ꯫ ꯑꯗꯨꯗꯤ ꯂꯦꯡ ꯀꯌꯥꯅꯣ ꯑꯩꯅ ꯂꯧꯔꯤꯗꯣ? 30 ꯅꯠꯇ꯭ꯔꯣ? ꯑꯗꯨꯗꯤ ꯑꯟꯁꯔ ꯀꯌꯥ ꯑꯣꯏꯔꯦ? 30 ꯑꯣꯏꯔꯦ꯫ ꯑꯗꯣ ꯐꯣꯔꯃꯨꯂꯥ ꯄꯥꯜꯂꯒꯁꯨ ꯅꯪ ꯇꯧꯕ ꯌꯥꯏ, ꯀꯩꯁꯨ ꯀꯥꯏꯗꯦ꯫ ꯐꯣꯔꯃꯨꯂꯥ ꯄꯥꯜꯂꯒꯁꯨ ꯇꯧꯕ ꯌꯥꯏꯑꯕꯀꯣ꯫ ꯑꯗꯣ ꯁꯤ ꯇꯧꯕꯗꯗꯤ ꯁꯦꯀꯦꯟ ꯑꯃꯈꯛꯇꯅꯦꯕ ꯆꯪꯗꯣꯔꯤꯁꯤꯀꯣ꯫ ꯑꯗꯣ ꯐꯣꯔꯃꯨꯂꯥ ꯄꯥꯅꯤꯡꯉꯦ, ꯅꯪ ꯁꯨꯃꯥꯏꯅ ꯄꯥꯟꯕ ꯌꯥꯅꯤ꯫ ꯑꯦꯔꯤꯌꯥꯁꯤ ꯂꯩꯔꯦ꯫ ꯑꯩꯅ ꯂꯦꯡꯇꯣ ꯀꯌꯥꯅꯣ? ꯁꯤꯒ ꯇꯨ ꯁꯤ ꯂꯧꯔꯤꯁꯦ꯫ ꯂꯦꯡꯇꯣ ꯑꯩꯅ ꯕ꯭ꯔꯦꯗꯇꯣ x ꯂꯧꯔꯦ, ꯂꯦꯡꯅ x plus 5 ꯂꯧꯔꯦ꯫ ꯕ꯭ꯔꯦꯗꯅ xꯅꯤ, ꯑꯗꯒꯤ ꯅꯤꯌꯣꯝꯒꯤ ꯃꯇꯨꯡ ꯏꯟꯅꯗꯤ L into Bꯅꯦꯕꯀꯣ꯫ L ꯀꯌꯥꯅꯣ? X plus 5, Bꯅ ꯀꯌꯥꯅꯣ? Xꯅꯦꯕ, ꯁꯤꯅꯦꯕ꯫ ꯑꯗꯣ ꯅꯪ ꯁꯤꯒ xꯀꯤ ꯚꯦꯂꯨ ꯍꯥꯞꯄꯤꯔꯣꯗꯅ꯫ Xꯀꯤ ꯚꯦꯂꯨ ꯍꯥꯞꯄꯤꯔꯒ 750 ꯊꯣꯛꯍꯜꯂꯣꯕ꯫ ꯑꯗꯣ ꯅꯪꯁꯦ ꯁꯣꯜꯕ ꯇꯧꯔ ꯂꯩꯔꯗꯤ ꯁꯤꯒ ꯅꯪꯅ ꯑꯃ ꯇꯧꯔꯤꯉꯩꯗ ꯅꯪ ꯅꯃꯥꯟꯅꯕꯗꯨꯅ ꯃꯌꯥꯝ ꯇꯧꯔ ꯆꯠꯈ꯭ꯔꯅꯤ꯫ ꯁꯤ ꯁꯨꯃꯥꯏꯅ ꯐꯦꯛꯇꯣꯔꯥꯏꯖꯦꯁꯟ ꯇꯧꯔꯤꯉꯩꯗꯀꯣ, x square ꯁꯨꯃꯥꯏꯅ x square plus 5x minus 750 ꯇꯧꯔ ꯂꯩꯔꯗꯤ ꯁꯨꯝ ꯑꯥꯂꯨ ꯐꯨꯛꯅ ꯂꯩꯍꯧꯔꯅꯤ ꯅꯪ꯫ ꯒ꯭ꯌꯥꯟ ꯇꯥꯕ꯭ꯔꯥ ꯃꯌꯥꯝ? ꯑꯗꯣ ꯁꯤꯒ ꯇꯧꯔꯨꯅꯣꯕ, ꯁꯤ ꯇꯧꯔꯗꯤ ꯕꯦꯀꯥꯔ꯫ ꯌꯦꯡꯉꯣ, ꯀꯝꯄꯥꯎꯟ ꯏꯟꯇꯔꯦꯁꯀꯤ ꯀꯣꯏꯁꯟ ꯑꯃꯈꯛꯇꯪ ꯇꯧꯁꯤꯀꯣ꯫ Compound interest. ꯉꯝꯒꯗ꯭ꯔꯥ ꯁꯦ? ꯁꯤꯁꯨ ꯂꯥꯛꯄ ꯌꯥꯏ, ꯍꯌꯦꯡ ꯅꯈꯣꯏ ꯑꯦꯛꯖꯥꯝꯗ ꯂꯥꯛꯊꯣꯛꯑꯅꯤ꯫ In what time will rupees 1000 becomes rupees 1331 at 10% per annum compounded annually ꯍꯥꯏꯕꯀꯣ꯫ ꯆꯍꯤ ꯀꯌꯥꯗ ꯂꯨꯄꯥ 1000ꯁꯤꯅ 1331 ꯑꯣꯏꯔꯛꯀꯅꯤ? 10%ꯗ ꯀꯝꯄꯥꯎꯟ ꯏꯟꯇꯔꯦꯁꯅꯦꯕꯀꯣ, ꯀꯝꯄꯥꯎꯟꯗꯦꯠ ꯑꯦꯅꯨꯋꯦꯜꯂꯤ꯫ ꯑꯗꯨ ꯐꯣꯔꯃꯨꯂꯥ ꯂꯩꯌꯦꯕꯀꯣ꯫ ꯐꯣꯔꯃꯨꯂꯥꯗꯩꯁꯨ ꯅꯪ ꯄꯨꯊꯣꯛꯄ ꯌꯥꯅꯦꯕ, ꯇꯥꯏꯝ ꯄꯨꯊꯣꯛꯇꯧꯔꯤꯃꯦꯕꯀꯣ꯫ ꯐꯣꯔꯃꯨꯂꯥ ꯑꯃ ꯂꯩ, A equal to ꯁꯨꯃꯥꯏꯅ ꯂꯩ, P into 1 plus R by 100 to the power N ꯍꯥꯏꯅꯀꯣ꯫ N ꯅꯠꯇ꯭ꯔꯒ T ꯍꯥꯏꯔꯁꯨ ꯌꯥꯏ꯫ ꯁꯤ ꯐꯣꯔꯃꯨꯂꯥꯗꯒꯤ T ꯄꯨꯊꯣꯛꯄ ꯌꯥꯅꯦꯕ꯫ ꯑꯩꯗꯤ ꯀꯃꯥꯏꯅ ꯇꯧꯅꯤ? ꯁꯤꯒ ꯆꯍꯤ 2ꯒꯤꯅꯦꯕ ꯄꯤꯔꯤꯁꯤꯀꯣ꯫ ꯆꯍꯤ 2ꯒꯤ ꯅꯠꯇꯦ꯫ ꯌꯦꯡꯉꯨꯁꯦ꯫ ꯁꯤꯒ ꯑꯩꯅ ꯀꯣꯛ ꯊꯥꯗꯗꯧꯔꯤꯁꯦ ꯀꯔꯤꯅꯣ ꯈꯪꯕ꯭ꯔꯥ? ꯁꯤ ꯌꯦꯡꯉꯨ, ꯃꯁꯤꯡꯁꯦ ꯁꯤꯒ ꯁꯨꯃꯥꯏꯅ ꯆꯍꯤ ꯄꯨꯊꯣꯛꯑꯣ ꯍꯥꯏꯔꯕ, ꯔꯦꯠ ꯄꯨꯊꯣꯛꯑꯣ ꯍꯥꯏꯔꯕ, ꯔꯦꯠ ꯄꯨꯊꯣꯛꯑꯣ ꯍꯥꯏꯔꯒꯗꯤ ꯆꯍꯤ ꯄꯤꯔꯛꯀꯅꯦꯕ꯫ ꯑꯗꯨ ꯁꯤꯒ 1000 ꯅꯠꯇ꯭ꯔꯣ? ꯁꯤꯒꯅ ꯀꯌꯥꯅꯣ? 1331ꯅꯦꯕ꯫ 1000ꯁꯦ, 1000 ꯑꯃꯅ ꯀꯌꯥꯅꯣ? 1331ꯅꯦꯕ꯫ ꯁꯤ ꯑꯅꯤꯁꯤꯒꯤ ꯑꯩ ꯔꯦꯠ ꯍꯥꯟꯅ ꯄꯨꯊꯣꯛꯀꯅꯦꯕ꯫ ꯀꯃꯥꯏꯅ ꯄꯨꯊꯣꯛꯀꯅꯤ? ꯁꯤꯒꯤ ꯑꯩ 3 ꯌꯔꯁꯁꯦ, 3 ꯍꯥꯏꯕꯗꯤ ꯀꯩꯅꯣ? 3 ꯍꯥꯏꯕꯗꯤ ꯀ꯭ꯌꯨꯕ ꯔꯨꯠ ꯍꯥꯏꯕꯀꯣ꯫ ꯀꯝꯄꯥꯎꯟ ꯏꯟꯇꯔꯦꯁꯇ 3 ꯌꯔꯁ ꯄꯤꯔꯛꯑꯕ, ꯑꯗꯨꯒ T ꯄꯨꯊꯣꯛꯑꯣ ꯍꯥꯏꯔꯛꯑꯕꯀꯣ, 3 ꯌꯔꯁ ꯄꯤꯔꯛꯑꯕ, ꯑꯗꯨꯒ T ꯄꯨꯊꯣꯛꯑꯣ ꯍꯥꯏꯔꯒꯗꯤ ꯀꯔꯤ ꯑꯣꯏꯅꯤ? ꯃꯗꯨꯒꯤ ꯀꯃꯥꯏꯅ ꯄꯨꯊꯣꯛꯀꯅꯤ ꯍꯥꯏꯕꯗ, ꯀ꯭ꯌꯨꯕ ꯔꯨꯠ ꯇꯧꯔ ꯄꯨꯊꯣꯛꯀꯅꯦꯕ ꯄꯤꯔꯤꯗꯣ꯫ ꯁꯤꯒꯤꯁꯦ ꯀꯩꯅꯣ? ꯄ꯭ꯔꯤꯟꯁꯤꯄꯥꯜꯅꯤ, ꯁꯤꯅ ꯑꯦꯃꯥꯎꯟꯅꯦꯕꯀꯣ꯫ ꯑꯗꯣ ꯁꯤ ꯑꯩꯁꯦ ꯀꯃꯥꯏꯅ ꯇꯧꯅꯤ? ꯁꯤꯒ ꯆꯍꯤ, ꯁꯤ ꯀ꯭ꯌꯨꯕ ꯔꯨꯠ ꯁꯥꯗꯣꯛꯄ ꯌꯥꯗꯦ, 1000ꯁꯤ ꯀ꯭ꯌꯨꯕ ꯔꯨꯠ ꯁꯥꯗꯣꯛꯄ ꯌꯥꯗꯦꯕ, 2 ꯍꯥꯐ ꯌꯔꯁꯁꯨ ꯑꯣꯏꯔꯣꯏꯕꯀꯣ꯫ ꯑꯗꯣ ꯁꯤꯒ ꯑꯩꯅ 2 ꯌꯔꯁꯁꯤ ꯂꯧꯔꯦ꯫ 2 ꯌꯔꯁ ꯍꯥꯏꯗꯤ ꯀꯩꯅꯣ? ꯉꯥꯏꯈꯣ, ꯉꯥꯏꯈꯣ꯫ ꯑꯣ, ꯀ꯭ꯌꯨꯕ ꯔꯨꯠ ꯌꯥꯏ, ꯁꯤꯒꯤꯁꯦ ꯀ꯭ꯌꯨꯕ ꯔꯨꯠ ꯁꯥꯗꯣꯛꯄ ꯌꯥꯏꯀꯣ, ꯁꯣꯔꯤ꯫ ꯑꯗꯨꯗꯤ ꯁꯤ ꯀꯩꯗꯧꯅꯤ? ꯑꯩꯅ ꯁꯤꯒ 1000ꯁꯦ ꯀ꯭ꯌꯨꯕ ꯔꯨꯠ ꯁꯥꯗꯣꯛꯑꯅꯤ꯫ ꯁꯦ 1000ꯁꯦ 10ꯒꯤ ꯀ꯭ꯌꯨꯕ ꯅꯠꯇ꯭ꯔꯣ ꯁꯦ? 1000ꯁꯦ 10ꯒꯤ ꯀ꯭ꯌꯨꯕꯅꯦꯕ, ꯑꯗꯨꯅ ꯑꯩꯁꯦ ꯀ꯭ꯌꯨꯕ ꯔꯨꯠ ꯇꯧꯔꯦ꯫ ꯑꯗꯨ ꯁꯤ 1000ꯁꯦ 10ꯒꯤ ꯀ꯭ꯌꯨꯕ 10 ꯂꯩꯔꯦ, ꯁꯤꯒꯅ ꯀꯌꯥ ꯂꯩꯔꯦ? 1331ꯁꯦ 11ꯒꯤ ꯀ꯭ꯌꯨꯕ ꯅꯠꯇ꯭ꯔꯣ? 11ꯒꯤ ꯀ꯭ꯌꯨꯕꯅꯤ꯫ ꯑꯗꯨꯗꯤ ꯂꯨꯄꯥ 10ꯒꯤ ꯄꯣꯠꯇꯣ, ꯂꯨꯄꯥ 10ꯒꯤ ꯄ꯭ꯔꯤꯟꯁꯤꯄꯥꯜꯗꯣ ꯀꯌꯥ ꯑꯣꯏꯔꯦ? 11 ꯑꯣꯏꯔꯕ ꯑꯦꯃꯥꯎꯟꯇ꯫ ꯑꯗꯨ ꯑꯣꯏꯔꯗꯤ ꯂꯨꯄꯥ ꯀꯌꯥꯅꯣ? ꯂꯨꯄꯥ 1 ꯅꯠꯇ꯭ꯔꯣ ꯍꯦꯜꯂꯤꯁꯦ? ꯔꯦꯠ ꯀꯃꯥꯏꯅ ꯄꯨꯊꯣꯛꯀꯅꯤ? ꯑꯍꯦꯟꯕ ꯀꯌꯥꯅꯣ ꯍꯦꯜꯂꯤꯁꯦ? ꯀꯌꯥꯗꯒꯤ? ꯄ꯭ꯔꯤꯟꯁꯤꯄꯥꯜꯗꯒꯤ ꯗꯤꯚꯥꯏꯠ ꯏꯟꯇꯨ 100%꯫ 1 ꯕꯥꯏ 10ꯁꯦ ꯄꯥꯔꯁꯦꯟꯇꯦꯖꯇ 10%ꯅꯦ꯫ ꯑꯗꯨꯗꯤ ꯁꯤ ꯁꯨꯝ 10%ꯁꯤ ꯊꯣꯛꯄ꯭ꯔꯥ? 10% ꯊꯣꯛꯑꯦꯕꯀꯣ꯫ 10%ꯁꯤꯒ ꯌꯥꯎꯔꯤꯁꯦ ꯁꯤ ꯊꯣꯛꯑꯦꯕ꯫ ꯑꯗꯨꯅ ꯇꯥꯛꯄꯗꯤ ꯀꯔꯤ ꯑꯣꯏꯒꯅꯤ ꯑꯟꯁꯔ? 3 ꯌꯔꯁꯁꯤꯒꯤ ꯀ꯭ꯌꯨꯕ ꯇꯧꯈꯤꯕꯁꯦ ꯁꯤꯒꯤ 3 ꯌꯔꯁꯁꯤ ꯑꯣꯏꯔꯅꯦꯕ꯫ ꯒ꯭ꯌꯥꯟ ꯇꯥꯕ꯭ꯔꯥ ꯃꯌꯥꯝ? ꯑꯗꯣ ꯅꯪꯅ ꯐꯣꯔꯃꯨꯂꯥ ꯇꯧꯅꯤꯡꯉꯤ ꯍꯥꯏꯔꯒꯗꯤ ꯁꯤꯒ ꯁꯨꯝ ꯄꯥꯟꯕꯤꯔꯣ, ꯁꯤꯒ ꯄꯥꯜꯂꯁꯨ ꯌꯥꯅꯤ꯫ ꯐꯣꯔꯃꯨꯂꯥꯗ ꯄꯥꯜꯂꯒ ꯌꯦꯡꯉꯨꯁꯦ꯫ ꯑꯦꯃꯥꯎꯟ ꯀꯌꯥꯅꯣ? 1331꯫ ꯄ꯭ꯔꯤꯟꯁꯤꯄꯥꯜ ꯀꯌꯥꯅꯣ? 1000꯫ ꯑꯗꯨꯒ ꯄꯨꯊꯣꯛ ꯍꯥꯏꯔꯤꯁꯦ ꯀꯩꯅꯣ? 1 ꯄ꯭ꯂꯁ ꯔꯦꯠ ꯀꯌꯥꯅꯣ? ꯔꯦꯠ ꯄꯤꯔꯤꯀꯣ, 10 by 100 to the power T ꯄꯨꯊꯣꯛꯀꯗꯕ, T꯫ ꯑꯗꯣ ꯁꯤꯅ ꯀꯩꯅꯣ? ꯐꯣꯔꯃꯨꯂꯥ ꯄꯥꯜꯂꯒ ꯁꯤꯗꯤ ꯁꯥꯡꯉꯦꯕ꯫ ꯑꯗꯣ ꯑꯩ ꯍꯧꯖꯤꯛ ꯀꯩꯗꯧꯅꯤ? 1331 ꯏꯔꯒꯦ, ꯃꯈꯥꯗꯅ ꯁꯨꯃꯥꯏꯅ 1000 ꯏꯔꯅꯤ꯫ ꯑꯗꯩ ꯁꯣꯝꯒꯤꯁꯦ ꯁꯤ 0 0 ꯀꯛꯅꯔꯣ, 10ꯒ 10, 1 10, 11, 11/10 ꯁꯨꯃꯥꯏꯅ ꯂꯥꯛꯑꯅꯦꯕ꯫ ꯒ꯭ꯌꯥꯟ ꯇꯥꯕ꯭ꯔꯥ? ꯃꯈꯥ ꯇꯥꯕꯗꯤ ꯀꯃꯥꯏꯅ ꯇꯧꯅꯤ? ꯁꯤꯒꯤꯁꯦ ꯀ꯭ꯌꯨꯕꯇ ꯁꯥꯗꯣꯛꯄ ꯌꯥꯏꯑꯕ꯫ 13ꯁꯦ ꯀꯌꯥꯅꯣ? 11ꯒꯤ ꯀ꯭ꯌꯨꯕꯅꯤ, 1000ꯁꯤꯅ 10ꯒꯤ ꯀ꯭ꯌꯨꯕꯅꯤ꯫ ꯑꯗꯩ ꯁꯤ ꯁꯨꯃꯥꯏꯅ ꯁꯥꯗꯣꯛꯑꯅꯤ꯫ ꯑꯗꯩ ꯁꯣꯝꯗꯅ 11/10 ꯃꯥꯟꯅꯔꯕꯁꯦ? ꯁꯦ ꯀꯔꯤꯒꯤꯅꯣ? ꯁꯤꯒ ꯂꯩꯕ ꯃꯁꯤꯡꯁꯤꯒ ꯁꯥꯗꯣꯛꯀꯗꯕꯅꯤ꯫ ꯑꯦꯅꯤ ꯅꯝꯕꯔ ꯄꯤꯔꯛꯑꯁꯨ ꯁꯣꯝꯗ ꯂꯩꯕ ꯃꯁꯤꯡꯁꯦ ꯁꯤꯒ ꯁꯥꯗꯣꯛꯀꯗꯕ꯫ ꯑꯗꯨꯑꯣꯏꯗꯤ ꯁꯤ 11, 11/10, 11/10 ꯁꯤ ꯀꯦꯟꯁꯦꯜ ꯑꯣꯏꯔꯦꯕ꯫ ꯑꯗꯩ T ꯀꯌꯥ ꯑꯣꯏꯔꯦ? ꯃꯊꯛ ꯃꯊꯛ T equal to 3 years ꯁꯨꯃꯥꯏꯅꯁꯨ ꯄꯨꯊꯣꯛꯄ ꯌꯥꯅꯤ꯫ ꯔꯦꯠ ꯄꯨꯊꯣꯛꯑꯣ ꯍꯥꯏꯔꯦꯀꯣ, ꯆꯍꯤ ꯄꯤꯔꯛꯑꯒ ꯔꯦꯠ ꯄꯨꯊꯣꯛꯑꯣ꯫ ꯆꯍꯤ 2ꯒꯤ ꯑꯣꯏꯔꯦ, ꯁ꯭ꯀ꯭ꯋꯥꯔ ꯑꯣꯏꯒꯅꯦꯕ꯫ 2 ꯌꯔꯁ ꯑꯣꯏꯔꯒꯗꯤ ꯀꯔꯤ ꯑꯣꯏꯒꯅꯤ? ꯁ꯭ꯀ꯭ꯋꯥꯔ ꯔꯨꯠ ꯑꯣꯏꯅꯦꯕ꯫ ꯑꯗꯨꯒ 3 ꯌꯔꯁ ꯑꯣꯏꯔꯒꯅ ꯀ꯭ꯌꯨꯕ ꯔꯨꯠ꯫ ꯁꯤꯗꯒꯤꯁꯨ ꯔꯦꯠ ꯄꯨꯊꯣꯛꯄ ꯌꯥꯅꯤ, ꯇꯥꯏꯝꯁꯨ ꯄꯨꯊꯣꯛꯄ ꯌꯥꯅꯦꯕ꯫ ꯑꯗꯨ ꯆꯦꯞꯇꯔ ꯇꯧꯕ ꯃꯇꯝꯗ ꯂꯣꯏ ꯈꯪꯒꯅꯤ꯫ ꯃꯌꯥꯝ ꯒ꯭ꯌꯥꯟ ꯇꯥꯔꯕꯣ? ꯑꯗꯣ ꯅꯈꯣꯏꯒꯤ ꯐꯥꯎꯟꯗꯦꯁꯟ ꯕꯦꯆ ꯍꯧꯔꯅꯤ꯫ Foundation batch for all government exams ꯀꯣ, ꯐꯥꯎꯟꯗꯦꯁꯟ ꯕꯦꯆ꯫ ꯑꯗꯨ ꯅꯈꯣꯏ ꯋꯥꯔꯨꯔꯅꯨ, ꯀꯔꯝꯕ ꯑꯦꯛꯖꯥꯝ ꯊꯥꯒꯦ ꯂꯣꯏ ꯊꯥꯕ ꯌꯥꯅꯦꯕ ꯁꯤꯗꯒꯤ꯫ ꯒ꯭ꯌꯥꯟ ꯇꯥꯕ꯭ꯔꯣ ꯃꯌꯥꯝ? ꯑꯗꯣ ꯉꯁꯤꯒꯤꯗꯤ ꯑꯩꯈꯣꯏ ꯀ꯭ꯂꯥꯁ ꯂꯣꯏꯁꯤꯜꯂꯁꯤ꯫ ꯑꯗꯣ ꯅꯈꯣꯏ ꯑꯦꯛꯖꯥꯝ ꯊꯥꯒꯗꯕꯅꯤꯅ ꯅꯈꯣꯏ ꯁꯨꯝ ꯈꯔ ꯈꯔ ꯅꯈꯣꯏꯅ ꯄꯥꯕꯁꯤꯡꯗꯣ ꯌꯦꯡꯊꯔꯣ꯫ ꯃꯦꯊꯁ ꯔꯤꯖꯅꯤꯡꯗꯤ ꯅꯈꯣꯏ ꯑꯩꯅ ꯇꯥꯛꯄꯁꯤꯡꯗꯣ, ꯚꯤꯗꯤꯑꯣꯁꯤꯡꯗꯣ ꯂꯣꯏ ꯌꯦꯡꯉꯣ, ꯑꯗꯩ ꯁꯣꯏꯗꯅ ꯂꯥꯛꯇꯣꯔꯝꯅꯤ, ꯂꯥꯛꯄꯅꯤꯀꯣ꯫ ꯁ꯭ꯇꯨꯗꯦꯟꯅꯁꯨ ꯃꯦꯁꯦꯖ ꯇꯧꯔ ꯍꯥꯏꯔꯛꯑꯦꯕ, "ꯁꯥꯔꯅ ꯇꯥꯛꯄ ꯃꯦꯊꯁ ꯔꯤꯖꯅꯤꯡꯗꯨꯗꯤ ꯂꯥꯛꯏ, ꯑꯗꯨꯒ GK GST ꯄꯤꯕꯁꯤꯡꯗꯣ ꯈꯤꯇꯪ ꯋꯥꯠꯂꯤꯅ"꯫ ꯑꯩꯈꯣꯏ GK GSTꯗꯤ ꯈꯔ ꯌꯥꯝꯅ ꯄꯥꯕ ꯃꯊꯧ ꯇꯥꯏ꯫ ꯒ꯭ꯌꯥꯟ ꯇꯥꯔꯕꯣ ꯃꯌꯥꯝ? ꯃꯌꯥꯝꯁꯤ ꯀꯩꯅꯣ ꯇꯨꯃꯤꯟ ꯂꯩꯔꯤꯁꯦ? Foundation batch for all government exams, maths ꯈꯪꯗꯦ, ꯔꯤꯖꯅꯤꯡ ꯈꯪꯗꯦ, GK, GS ꯅꯠꯇ꯭ꯔꯒ ꯏꯪꯂꯤꯁꯀꯤꯁꯨ꯫ ꯑꯍꯥꯟꯕꯗ ꯏꯪꯂꯤꯁꯀ ꯑꯗꯒꯤ ꯃꯦꯠꯁꯀ ꯍꯧꯅꯤꯀꯣ꯫ ꯏꯪꯂꯤꯁꯅ ꯑꯩꯅ ꯇꯧꯅꯤ, ꯃꯦꯠꯁꯅ ꯑꯩꯈꯣꯏꯒꯤ AJ ꯁꯤꯡꯒꯔꯗꯣ ꯑꯗꯨꯅ ꯇꯧꯅꯦꯕ, ꯁꯥꯔ AJ ꯁꯤꯡꯒꯔꯗꯨꯅ꯫ ꯃꯥꯅ ꯏꯪꯂꯤꯁ ꯇꯧꯅꯤ ꯕꯦꯁꯤꯛꯇꯒꯤ ꯐꯖꯅ꯫ ꯅꯣꯡꯃꯗ ꯀ꯭ꯂꯥꯁ ꯑꯅꯤ ꯑꯅꯤ ꯇꯧꯔꯒ ꯅꯩꯈꯥꯏꯔꯅꯤ꯫ ꯅꯈꯣꯏ ꯇꯦꯟꯁꯟ ꯂꯧꯔꯨꯔꯅꯨꯗ꯫ ꯑꯗꯣ ꯅꯍꯥꯟꯃꯩ ꯀ꯭ꯂꯥꯁ ꯇꯧꯕꯒ ꯐꯦꯁꯁꯦ ꯉꯁꯤ ꯂꯪꯕ꯭ꯔꯥ ꯌꯦꯡꯉꯣ꯫ ꯅꯍꯥꯟꯃꯩꯗꯤ ꯐꯦꯁꯁꯦ ꯐꯖꯅ ꯂꯪꯗꯕꯅꯤ, ꯉꯁꯤꯗꯤ ꯂꯪꯕ꯭ꯔꯥ? ꯂꯥꯏꯠ ꯑꯅꯤ ꯄꯥꯟꯁꯤꯟꯈ꯭ꯔꯦ, 40 ꯋꯥꯠꯀꯤ ꯑꯆꯧ ꯑꯆꯧꯕ, ꯑꯗꯨꯅꯅꯤ ꯃꯥꯏꯒꯁꯦ ꯂꯪꯉꯝꯅꯤ, ꯍꯥꯟꯅꯒ ꯃꯥꯟꯅꯗ꯭ꯔꯕꯅꯤ꯫ ꯍꯧꯖꯤꯛ ꯀ꯭ꯂꯥꯁ ꯇꯧꯕꯗ ꯅꯈꯣꯏꯅ ꯂꯪꯍꯜꯂꯨ ꯂꯪꯍꯜꯂꯨ ꯍꯥꯏꯅ ꯍꯥꯏꯕꯗꯣ, ꯑꯗꯨ ꯍꯥꯏꯕ ꯃꯊꯧ ꯇꯥꯔꯔꯣꯏꯕ꯫ ꯃꯌꯥꯝ ꯌꯥꯔꯦꯀꯣ? ꯑꯗꯨꯗꯤ ꯉꯁꯤ ꯑꯩꯈꯣꯏ ꯂꯣꯏꯁꯤꯜꯂꯁꯤ꯫ ꯅꯈꯣꯏꯒꯤ ꯏꯝꯄꯣꯔꯇꯦꯟ ꯀꯣꯏꯁꯟ ꯈꯔ ꯑꯩ ꯄꯤꯔꯛꯀꯦ꯫ ꯄꯣꯂꯤꯇꯤ ꯈꯪꯗꯦ, ꯑꯗꯒꯤ ꯐꯤꯌꯔ ꯑꯦꯟ ꯐꯦꯁꯇꯤꯚꯦꯜ, ꯑꯗꯒꯤ ꯅꯦꯁꯅꯦꯜ ꯄꯥꯔꯛ, ꯑꯃ ꯑꯃ ꯃꯌꯥꯝ ꯂꯩꯀꯣ꯫ ꯑꯗꯨꯁꯤꯡꯗꯣ ꯁꯨꯝ ꯅꯈꯣꯏ ꯌꯦꯡꯉꯣ꯫ ꯑꯗꯨ ꯍꯌꯦꯡ ꯑꯦꯛꯖꯥꯝ ꯊꯥꯗꯣꯛꯎꯔꯣ꯫ ꯑꯗꯣ ꯅꯈꯣꯏ ꯉꯁꯥꯏ ꯑꯒꯅꯤꯕꯤꯔꯒꯤ ꯒ꯭ꯔꯨꯞꯇ ꯀꯩꯅꯣ ꯇꯧꯕꯅꯤ꯫ ꯑꯩꯅ ꯑꯦꯌꯔ ꯐꯣꯔꯁ ꯕꯥꯏꯑꯣꯒꯤ ꯔꯤꯖꯜ ꯌꯦꯡꯅꯤꯡꯕ ꯃꯤꯁꯤꯡꯒꯤ ꯂꯤꯡꯛ ꯊꯥꯈꯤꯕꯅꯤ꯫ ꯑꯗꯨꯒ ꯅꯈꯣꯏꯅ ꯐꯣꯝ ꯑꯦꯄ꯭ꯂꯥꯏ ꯇꯧꯕ ꯃꯇꯝꯗ, ꯔꯦꯖꯤꯁꯇ꯭ꯔꯦꯁꯟ ꯇꯧꯕ ꯃꯇꯝꯗ, ꯏꯃꯦꯜ ID ꯍꯥꯞꯄꯅꯤꯀꯣ, ꯑꯗꯒꯤ ꯄꯥꯁꯋꯥꯔꯗ ꯍꯥꯞꯄꯗꯣ ꯑꯅꯤꯗꯣ ꯍꯥꯞꯄꯣ, ꯑꯗꯨꯒ ꯁꯨꯝ ꯌꯦꯡꯕ ꯌꯥꯅꯤ꯫ ꯑꯗꯣ ꯅꯪꯒꯤ ꯃꯥꯔꯛ ꯀꯌꯥ ꯐꯪꯉꯤ, ꯀꯠ ꯑꯣꯐ ꯃꯥꯔꯛꯅ ꯀꯌꯥꯅꯣ, ꯀꯠ ꯑꯣꯐ ꯑꯒꯅꯤꯕꯤꯔ ꯕꯥꯏꯑꯣꯒꯤ 34 ꯄꯣꯏꯟ ꯀꯌꯥꯅꯣ ꯆꯠꯄꯅꯤ꯫ ꯍꯣꯏ, ꯑꯩꯅ ꯃꯦꯠꯁ ꯇꯥꯛꯀꯅꯤ꯫ ꯃꯦꯠꯁ ꯍꯥꯏꯁꯤ ꯃꯦꯠꯁ ꯀꯔꯤꯅꯣ ꯈꯪꯗꯕ ꯃꯤꯗꯣ ꯑꯗꯨꯁꯨ ꯈꯪꯍꯟꯒꯅꯦꯕꯀꯣ, ꯄ꯭ꯂꯁ ꯃꯥꯏꯅꯁꯇꯩ ꯍꯧꯔ ꯇꯥꯛꯀꯅꯤ꯫ ꯍꯌꯦꯡꯗꯤ ꯈꯔ ꯉꯟꯅ ꯍꯧꯒꯦ꯫ ꯍꯌꯦꯡꯗꯒꯤ ꯑꯩ ꯅꯈꯣꯏꯒꯤ ꯐꯥꯎꯟꯗꯦꯁꯟ ꯕꯦꯁꯇꯨ ꯍꯧꯅꯕ ꯍꯣꯠꯅꯒꯦ꯫ ꯑꯗꯒꯤ ꯅꯔꯁꯤꯡ ꯑꯦꯁꯤꯁꯇꯦꯟꯒꯤ ꯀꯩꯅꯣ ꯌꯦꯡꯉꯒꯀꯣ ꯑꯩ ꯀꯣꯏꯁꯟ ꯄꯤꯔꯛꯀꯦ, ꯀꯣꯏꯁꯟ ꯑꯟꯁꯔ ꯄꯤꯔꯛꯀꯦꯕ, ꯏꯝꯄꯣꯔꯇꯦꯟ꯫ ꯑꯗꯣ ꯃꯅꯤꯄꯨꯔꯒꯤ ꯏꯆꯤꯜ ꯏꯅꯥꯎꯁꯤꯡꯒꯤ ꯃꯅꯨꯡꯗꯒꯤ ꯀꯅꯥ ꯀꯅꯥꯒꯤ ꯑꯦꯛꯖꯥꯝ ꯀꯁꯥꯔꯗ ꯇꯥꯕ ꯌꯥꯎꯒꯦ? ꯑꯥꯏꯑꯣꯟ ꯗꯤꯖꯤꯇꯦꯜ ꯖꯣꯟ ꯍꯥꯏꯅ ꯂꯩꯕꯅꯤꯀꯣ, ꯁꯨꯅꯥꯏ, ꯀꯩꯅꯣ ꯍꯥꯏꯕꯅꯤ, ꯑꯧꯂꯤꯌꯥ ꯕꯖꯥꯔ ꯁꯨꯅꯥꯏ ꯔꯣꯗ ꯍꯥꯏꯕꯅꯤ꯫ ꯑꯩꯈꯣꯏꯒꯤ ꯒ꯭ꯔꯨꯞꯇꯒꯤꯁꯨ ꯑꯩꯉꯣꯟꯗ ꯀꯣꯜ ꯇꯧꯔꯛꯏ꯫ ꯒꯨꯋꯥꯍꯥꯇꯤꯗ ꯂꯩꯕ ꯑꯉꯥꯡꯁꯨ ꯌꯥꯎꯔꯤ, ꯃꯅꯤꯄꯨꯔꯗꯒꯤꯁꯨ ꯃꯈꯣꯏ ꯑꯍꯨꯝ ꯃꯔꯤꯒꯤ ꯇꯥꯔꯦꯅ ꯍꯥꯏꯔꯛꯑꯦꯕꯀꯣ, ꯅꯔꯁꯤꯡ ꯑꯦꯁꯤꯁꯇꯦꯟꯒꯤꯁꯦ꯫ ꯀꯁꯥꯔꯗ ꯑꯣꯏꯅ ꯑꯌꯥꯝꯕ ꯇꯥꯔ ꯃꯥꯜꯂꯦ꯫ ꯁꯣꯅꯥꯏ ꯔꯣꯗ, ꯑꯥꯏꯑꯣꯟ ꯗꯤꯖꯤꯇꯦꯜ ꯖꯣꯟ ꯍꯥꯏꯅ ꯑꯃꯈꯛ ꯑꯦꯛꯖꯥꯝ ꯁꯦꯟꯇꯔ ꯑꯃ ꯂꯩꯌꯦꯕꯀꯣ꯫ RPF ꯀꯣꯟꯁꯇꯦꯕꯜꯒꯤ, ꯑꯣꯀꯦ, ꯇꯧꯅꯤ, ꯇꯧꯅꯤ꯫ ꯃꯔꯛ ꯃꯔꯛꯇ RPF ꯀꯣꯟꯁꯇꯦꯕꯜꯒꯤꯁꯦ ꯁꯨꯃꯥꯏꯅ ꯇꯧꯔꯒꯦ꯫ SIꯒ ꯀꯣꯟꯁꯇꯦꯕꯜꯒꯁꯦ ꯚꯤꯗꯤꯑꯣ ꯑꯃꯃꯝ ꯗꯦꯂꯤ ꯑꯩ ꯊꯥꯡꯒꯠꯅꯕ ꯍꯣꯠꯅꯔꯛꯀꯦ꯫ ꯃꯤ ꯌꯥꯝ ꯌꯥꯎꯏ, ꯆꯠꯅꯔꯣꯏ ꯍꯥꯏꯗ ꯃꯣꯏꯕꯨ꯫ ꯀꯔꯤꯒꯤ ꯆꯠꯅꯔꯣꯏꯗꯧꯔꯤꯕ? ꯊꯥꯖꯤꯟꯕ ꯌꯥꯗ꯭ꯔꯣ? ꯅꯔꯁꯤꯡ ꯑꯦꯁꯤꯁꯇꯦꯟꯗꯨ ꯌꯥꯝ ꯂꯨꯗꯕꯅꯤ꯫ ꯑꯦꯛꯖꯥꯝ ꯑꯦꯄ꯭ꯂꯥꯏ ꯇꯧꯔꯦ, ꯂꯥꯏꯔꯤꯛꯁꯨ ꯈꯔ ꯄꯥꯔꯦ, ꯑꯗꯨ ꯂꯥꯛꯑꯒ ꯊꯥꯖꯤꯟꯕ ꯍꯧꯅꯩꯗꯅ꯫ ꯑꯦꯛꯖꯥꯝ ꯊꯥꯕꯁꯦ ꯌꯥꯝ ꯀꯥꯟꯅꯕꯅꯤ, ꯈꯪꯉꯕ? ꯅꯣꯂꯦꯖꯁꯦ ꯍꯦꯟꯒꯠꯄꯅꯦꯕ ꯑꯦꯛꯖꯥꯝ ꯊꯥꯔꯒꯗꯤ꯫ ꯑꯦꯛꯁꯄꯤꯔꯤꯌꯦꯟꯁ ꯑꯣꯏꯕꯅꯦꯕ, ꯑꯦꯛꯁꯄꯤꯔꯤꯌꯦꯟꯁ꯫ ꯑꯗꯨ ꯑꯦꯛꯁꯄꯤꯔꯤꯌꯦꯟꯁꯇꯣ ꯂꯧꯒꯗꯕꯅꯤ꯫ ꯑꯦꯅꯤ ꯑꯦꯛꯖꯥꯝ, ꯑꯆꯧꯕ ꯑꯣꯏꯒꯦꯔꯥ, ꯃꯆꯥ ꯑꯣꯏꯒꯦꯔꯥ, ꯅꯪꯅ ꯄꯥꯝꯕ ꯑꯣꯏꯒꯦꯔꯥ, ꯄꯥꯝꯗꯕ ꯑꯣꯏꯒꯦꯔꯥ, ꯑꯦꯄ꯭ꯂꯥꯏꯕꯨ ꯇꯧꯔꯕ ꯊꯥꯖꯤꯟꯒꯗꯕꯅꯤ꯫ ꯌꯥꯔꯦꯀꯣ, ꯑꯗꯨꯗꯤ ꯃꯌꯥꯝ ꯉꯁꯤ ꯑꯩꯈꯣꯏ ꯀ꯭ꯂꯥꯁ ꯂꯣꯏꯁꯤꯜꯂꯁꯤ꯫ ꯃꯌꯥꯝ ꯒꯨꯗ ꯅꯥꯏꯠ ꯇꯧꯔꯁꯤꯀꯣ꯫ ꯐꯔꯦ, ꯑꯗꯨꯗꯤ ꯃꯌꯥꯝ ꯉꯁꯤ ꯑꯩꯈꯣꯏ ꯀ꯭ꯂꯥꯁ ꯂꯣꯏꯁꯤꯜꯂꯦ꯫